Good morning. North East ꯋꯤꯟꯗꯣꯅ ꯁꯟꯗꯣꯛꯆꯔꯤꯕ news analysis ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯂꯣꯏꯅꯅ ꯉꯁꯤ ꯄꯥꯎꯆꯦꯁꯤꯡꯗ ꯀꯔꯤ ꯀꯔꯝꯕ ꯃꯔꯨꯑꯣꯏꯕ ꯄꯥꯎꯁꯤꯡ ꯐꯣꯡꯅꯔꯤꯕꯒꯦ ꯍꯥꯏꯕꯗꯨ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯗꯨꯅ ꯂꯩꯕꯤꯔꯤꯕꯁꯤ ꯋꯥꯡꯈꯦꯝꯆꯥ ꯁ꯭ꯌꯥꯝꯖꯥꯏ, ꯆꯤꯐ ꯏꯗꯤꯇꯔ, ꯀꯪꯂꯩꯄꯥꯛꯀꯤ ꯃꯩꯔꯥꯅꯤ꯫ ꯑꯣꯖꯥꯕꯨ ꯇꯔꯥꯝꯅ ꯑꯣꯛꯆꯔꯤ, ꯑꯣꯖꯥ꯫ ꯊꯥꯒꯠꯆꯔꯤ, ꯑꯣꯖꯥ꯫ ꯉꯁꯤꯒꯤ ꯄꯥꯎꯆꯦ ꯑꯌꯥꯝꯕꯗ ꯌꯥꯎꯅꯔꯤꯕ ꯄꯥꯎ ꯑꯃꯈꯛꯇꯪ ꯂꯧꯈꯠꯆꯒꯦ, ꯑꯣꯖꯥ꯫ DCꯅ ꯑꯊꯤꯡꯕ ꯄꯤꯔꯕꯁꯨ ꯀꯨꯀꯤꯁꯤꯡꯅ ꯃꯅꯤꯄꯨꯔ ꯔꯤꯚꯔꯗ ꯆꯥꯛꯄꯤꯀꯔꯣꯡꯒ ꯆꯨꯔꯥꯆꯥꯟꯄꯨꯔꯒ ꯐꯥꯎꯅꯕꯗ ꯊꯣꯡ ꯁꯥꯒꯠꯂꯝꯂꯦ ꯍꯥꯏꯕꯅꯦꯕ, ꯑꯣꯖꯥ꯫ ꯑꯩꯈꯣꯏꯒꯤ 37ꯁꯨꯕ ꯑꯁꯥꯝ ꯔꯥꯏꯐꯜꯁ ꯗꯤꯄ꯭ꯂꯣꯏ ꯇꯧꯔꯤꯕ ꯃꯐꯝꯗ ꯃꯇꯧ ꯀꯔꯝꯅ ꯗꯤꯄ꯭ꯌꯨꯇꯤ ꯀꯃꯤꯁꯅꯔꯒꯤ ꯑꯊꯤꯡꯕ ꯅꯝꯊꯣꯛꯇꯨꯅ ꯊꯣꯡ ꯁꯥꯒꯠꯂꯝꯕꯅꯣ ꯍꯥꯏꯅꯁꯨ ꯍꯪꯅꯔꯛꯂꯤ, ꯑꯣꯖꯥ꯫ ꯃꯇꯥꯡꯁꯤꯗ ꯀꯔꯤ ꯋꯥꯐꯝ ꯊꯝꯕꯤꯅꯤꯡꯉꯤ, ꯑꯣꯖꯥ? ꯑꯩ ꯈꯨꯝꯖꯒꯦ꯫ ꯀꯩꯅꯣꯅꯤ, ꯍꯧꯖꯤꯛꯀꯤ ꯑꯩꯈꯣꯏꯒꯤ ꯍꯟꯗꯛꯀꯤ ꯊꯣꯛꯏꯕ ꯂꯥꯜ ꯑꯁꯤꯗ ꯑꯩꯈꯣꯏꯒꯤ ꯌꯥꯝ ꯀꯟꯅ ꯑꯩꯈꯣꯏꯒꯤ ꯂꯥꯜ ꯑꯁꯤꯒꯤ ꯑꯩꯈꯣꯏꯒꯤ ꯆꯩꯊꯦꯡ ꯐꯪꯉꯤꯕ ꯑꯩꯈꯣꯏꯒꯤ ꯔꯦꯗ ꯖꯣꯟ ꯑꯣꯏꯅ ꯂꯩꯔꯤꯁꯤ ꯀꯨꯝꯕꯤ, ꯑꯗꯒꯤ ꯁꯦꯔꯧ ꯀꯣ, ꯍꯥꯏꯔꯤꯕꯁꯤ ꯑꯩꯈꯣꯏ ꯌꯥꯝꯅ ꯑꯆꯧꯕ ꯆꯩꯊꯦꯡ ꯐꯪꯗꯅ ꯍꯧꯖꯤꯛ ꯀꯨꯀꯤꯁꯤꯡꯅ ꯌꯨꯝ ꯀꯩ ꯃꯩ ꯊꯥꯗꯣꯛꯈꯤꯕꯗꯒꯤ ꯂꯣꯏꯅꯃꯛ ꯆꯦꯟꯗꯨꯅ ꯂꯩꯔꯀꯥꯟꯗ, ꯑꯗꯩ ꯑꯇꯩ ꯈꯔ ꯂꯩꯍꯧꯔꯤꯕꯁꯤꯁꯨ ꯌꯥꯝ ꯋꯥꯅ ꯂꯩꯕ ꯃꯐꯝ ꯑꯃꯅꯤ꯫ ꯑꯗꯨꯒ ꯍꯦꯛꯇ ꯀꯨꯀꯤꯁꯤꯡꯅ ꯍꯦꯛꯇ ꯑꯩꯈꯣꯏꯒꯤ ꯂꯥꯟꯗꯥꯅꯤꯡꯕ ꯃꯇꯝꯗ ꯍꯦꯛꯇ ꯂꯥꯟꯗꯥꯔꯛꯇꯅ ꯅꯣꯡꯃꯩ ꯕꯣꯝ ꯇꯣꯞꯁꯦ ꯍꯦꯛꯇ ꯅꯣꯡ ꯆꯨꯔꯒꯤ ꯀꯥꯞꯁꯤꯜꯂꯛꯄ ꯃꯐꯝ ꯑꯃꯅꯦꯕ꯫ ꯑꯗꯨꯒ ꯑꯗꯨꯒꯤ ꯀꯨꯝꯕꯤ ꯑꯩꯈꯣꯏꯒꯤ ꯀꯩꯅꯣ ꯀꯛꯆꯤꯡꯒ ꯑꯩꯈꯣꯏ ꯀꯩꯅꯣ ꯆꯥꯟꯗꯦꯜꯒ ꯀꯨꯝꯕꯤꯒ ꯇꯥꯏꯅꯕ ꯑꯩꯈꯣꯏꯒꯤ ꯄꯔꯦꯡ ꯑꯩꯈꯣꯏꯒꯤ ꯕꯣꯔꯗꯔ ꯃꯌꯥꯝꯁꯤ ꯀꯨꯀꯤ ꯃꯤꯂꯤꯇꯦꯟꯁꯤꯡꯅ ꯀꯣꯏꯁꯤꯜꯂꯀꯥꯟꯗ ꯃꯣꯏꯒꯤ ꯕꯪꯀꯔꯅꯆꯤꯡꯕ ꯁꯥꯗꯅ ꯑꯗꯨꯝ ꯂꯩꯔꯕꯅꯦꯕ꯫ ꯃꯁꯤ ꯈꯪꯉꯕꯅꯤ꯫ ꯑꯗꯨꯅ ꯍꯧꯖꯤꯛ ꯀꯩꯅꯣ ꯍꯥꯏꯕꯁꯤ, ꯍꯧꯖꯤꯛ ꯑꯗꯨꯏꯗ ꯃꯣꯏꯅ ꯁꯥꯔꯛꯏꯕ ꯊꯣꯡꯁꯤ ꯀꯩꯅꯣ ꯍꯥꯏꯕ ꯃꯇꯝꯗ ꯁꯦꯔꯧ ꯃꯅꯤꯡ ꯃꯥꯏꯀꯩꯗꯒꯤ ꯑꯩꯈꯣꯏ ꯀꯤꯂꯣꯃꯤꯇꯔ 16 ꯆꯠꯂꯒ ꯂꯩꯔꯕ ꯑꯩꯈꯣꯏꯒꯤ ꯃꯣꯟꯂꯣꯝꯒ ꯅꯛꯅꯕ ꯑꯩꯈꯣꯏ ꯃꯅꯤꯄꯨꯔ ꯔꯤꯚꯔꯁꯦ, ꯁꯤꯗ RCC bridge ꯑꯃ ꯁꯥꯔꯛꯄꯅꯦꯕ꯫ ꯑꯗꯨꯅ ꯃꯣꯏꯅ ꯑꯩꯈꯣꯏꯒꯤ ꯊꯣꯡꯁꯤ ꯂꯥꯟꯊꯣꯛ ꯂꯥꯟꯁꯤꯟ ꯇꯧꯔꯀꯥꯟꯗ ꯑꯩꯈꯣꯏꯒꯤ ꯑꯦꯇꯦꯛ ꯇꯧꯕ ꯅꯨꯡꯉꯥꯏꯅꯕ ꯑꯁꯤ ꯍꯣꯠꯅꯔꯛꯄꯅꯦꯕ꯫ ꯑꯗꯣ ꯑꯩꯈꯣꯏ ꯌꯥꯝ ꯉꯛꯏꯗꯤ, ꯍꯥꯏꯗꯤ ꯑꯩꯈꯣꯏꯒꯤ ꯑꯣꯏꯔꯤꯕꯁꯤ ꯑꯩꯈꯣꯏ ꯗꯤꯁꯇ꯭ꯔꯤꯛ ꯑꯦꯗꯃꯤꯅꯤꯁꯇ꯭ꯔꯦꯁꯟ, ꯑꯩꯈꯣꯏꯒꯤ ꯆꯥꯟꯗꯦꯜꯒꯤ ꯀꯔꯤꯒꯤ ꯑꯩꯈꯣꯏꯒꯤ ꯂꯩꯔꯤꯕꯅꯦꯕ꯫ ꯑꯗꯣ ꯗꯤꯁꯇ꯭ꯔꯤꯛ ꯑꯦꯗꯃꯤꯅꯤꯁꯇ꯭ꯔꯦꯁꯟ ꯑꯣꯏꯔꯤꯕ DCꯅꯁꯨ ꯈꯪꯉꯦ, ꯃꯥꯅꯁꯨ ꯑꯩꯈꯣꯏꯒꯤ ꯃꯥꯔꯆꯀꯤ ꯇꯥꯡ 21ꯗ ꯑꯩꯈꯣꯏꯒꯤ ꯑꯗꯨ ꯇꯧꯒꯅꯨ ꯈꯣꯠꯀꯅꯨ ꯍꯥꯏꯗꯅ ꯑꯏꯕ ꯆꯦꯔꯣꯜ ꯄꯤꯗꯅ ꯈꯪꯍꯟꯈ꯭ꯔꯦ ꯍꯥꯏꯔꯦ꯫ ꯑꯗꯨ ꯐꯥꯎꯕꯗ ꯍꯧꯖꯤꯛꯇꯤ ꯃꯣꯏꯒꯤ ꯀꯨꯀꯤ ꯃꯤꯂꯤꯇꯦꯟꯁꯤꯡ ꯃꯣꯏ ꯄꯨꯝꯅꯃꯛꯇ RCC ꯕ꯭ꯔꯤꯖꯁꯦ ꯑꯗꯨꯝ ꯁꯥꯕ ꯍꯧꯔꯤꯑꯕ꯫ ꯑꯗꯨꯅꯗꯤ ꯃꯁꯤꯅ ꯇꯥꯛꯏꯕꯗꯤ ꯃꯅꯤꯄꯨꯔ ꯂꯩꯉꯥꯛꯁꯦ ꯌꯥꯝ ꯁꯣꯜꯂꯦ꯫ ꯊꯣꯡ ꯁꯥꯕ ꯈꯣꯠꯄ ꯍꯥꯏꯕꯁꯤ ꯃꯅꯤꯄꯨꯔ ꯂꯩꯉꯥꯛꯀꯤ ꯑꯣꯏꯔꯤꯕ ꯋꯥꯔꯛꯁ ꯗꯤꯄꯥꯔꯠꯃꯦꯟꯒꯤ ꯃꯈꯥꯗ ꯂꯩꯔꯤꯕ ꯔꯣꯗ ꯑꯦꯟ ꯕ꯭ꯔꯤꯖ ꯀꯣ, ꯃꯣꯏꯒꯤ ꯃꯈꯥꯗ ꯁꯥꯒꯗꯕꯅꯤ, ꯃꯣꯏꯒꯤ ꯑꯌꯥꯕ ꯌꯥꯎꯔꯒ ꯁꯤ ꯁꯥꯒꯗꯕꯅꯤ꯫ ꯑꯗꯨꯕꯨ ꯃꯐꯝꯗꯨꯗ ꯑꯩꯈꯣꯏꯒꯤ ꯀꯩꯅꯣꯒꯤ ꯑꯁꯥꯝ ꯔꯥꯏꯐꯜꯁꯨ ꯉꯥꯛ ꯁꯦꯟ ꯂꯩꯔꯤꯀꯣ꯫ ꯄꯦꯔꯥꯃꯤꯂꯤꯇꯔꯤ ꯐꯣꯔꯁ ꯑꯣꯏꯔꯤꯕ ꯑꯁꯥꯝ ꯔꯥꯏꯐꯜꯁꯨ ꯉꯥꯛ ꯁꯦꯟꯅ ꯂꯩꯔꯤꯕ ꯃꯐꯝ ꯑꯗꯨꯗ RCC bridge ꯑꯃ, RCC bridge ꯁꯥꯕ ꯍꯥꯏꯁꯦ ꯑꯔꯥꯏꯕ ꯅꯠꯇꯦꯗꯅ꯫ ꯂꯩꯕꯥꯛ ꯇꯧꯗꯣꯔꯤꯕꯅꯤ, ꯑꯗꯒꯤ ꯂꯦꯕꯔ ꯆꯪꯗꯣꯔꯤꯕꯅꯤ, ꯃꯔꯤ ꯂꯩꯅꯕ ꯌꯣꯠ ꯅꯨꯡ ꯁꯤꯃꯦꯟ ꯂꯣꯏ ꯄꯨꯁꯤꯜꯂꯛꯇꯣꯔꯤꯅꯦꯕ, ꯑꯆꯧꯕ ꯑꯃꯅꯦꯕꯀꯣ꯫ ꯑꯗꯨꯃꯥꯏꯅ ꯁꯥꯕꯁꯤꯗ ꯑꯩꯈꯣꯏꯒꯤ ꯍꯧꯖꯤꯛ ꯐꯥꯎꯗ ꯌꯥꯝ ꯊꯦꯡꯅ ꯑꯩꯈꯣꯏꯒꯤ ꯃꯅꯤꯄꯨꯔ ꯂꯩꯉꯥꯛꯅ ꯈꯪꯉꯀꯥꯟꯗ ꯊꯣꯡ ꯁꯥꯔꯤꯕ ꯀꯥꯡꯕꯨꯁꯨ ꯀꯔꯝꯍꯥꯏꯅ ꯁꯥꯔꯤꯅꯣ ꯇꯛꯊꯣꯛꯇꯕ ꯃꯌꯥꯝꯁꯦ, ꯃꯁꯤ ꯑꯩꯈꯣꯏ ꯂꯩꯉꯥꯛꯁꯦ ꯌꯥꯝ ꯁꯣꯜꯂꯦ, ꯃꯃꯤꯡꯗꯒꯤ ꯑꯣꯏꯕ ꯂꯩꯉꯥꯛꯅꯤ ꯍꯥꯏꯕꯁꯤ ꯑꯩ ꯊꯝꯅꯤꯡꯉꯤ꯫ ꯑꯗꯨꯅ ꯍꯧꯖꯤꯛꯇꯤ ꯐꯖꯅ ꯈꯪꯉꯕꯅꯤꯅ, ꯊꯣꯡꯁꯦ ꯁꯥꯔꯦ ꯍꯥꯏꯕ ꯈꯪꯉꯕꯅꯤꯅ, ꯊꯣꯡ ꯁꯥꯕꯁꯦ ꯑꯩꯈꯣꯏ ꯊꯤꯡꯕ ꯇꯥꯏ꯫ ꯁꯥꯕ ꯇꯥꯔꯒꯁꯨ ꯑꯩꯈꯣꯏꯒꯤ ꯂꯩꯉꯥꯛꯀꯤ ꯑꯌꯥꯕ ꯌꯥꯎꯔꯒ ꯀꯔꯝꯕ ꯃꯐꯝ ꯊꯣꯡ ꯁꯥꯒꯗꯒꯦ, ꯀꯔꯝꯕ ꯃꯐꯝꯗ ꯑꯩꯈꯣꯏ ꯃꯤꯌꯥꯝ ꯆꯠꯊꯣꯛ ꯆꯠꯁꯤꯟ ꯇꯧꯕ ꯅꯨꯡꯉꯥꯏꯔꯒ ꯊꯣꯡ ꯁꯥꯒꯗꯒꯦ ꯍꯥꯏꯕꯗꯨꯗꯤ ꯂꯩꯉꯥꯛꯀꯤ ꯃꯈꯥꯗ ꯇꯧꯒꯗꯕꯅꯦꯕ꯫ ꯂꯩꯉꯥꯛꯀꯤ ꯑꯩꯈꯣꯏꯒꯤ ꯕꯖꯦꯠꯀꯤ ꯃꯈꯥꯗ ꯁꯤ ꯊꯣꯡ ꯁꯥꯒꯅꯤ, ꯁꯤ ꯇꯧꯒꯅꯤ ꯍꯥꯏꯕꯁꯤ ꯂꯦꯞꯄꯀꯥꯟꯗ ꯊꯕꯛꯁꯦ ꯄꯥꯏꯈꯠꯂꯛꯀꯗꯕꯅꯦꯕ꯫ ꯑꯗꯨ ꯅꯠꯇꯅ ꯍꯦꯛꯇ ꯑꯩꯈꯣꯏꯒꯤ ꯅꯝꯐꯨꯗ ꯊꯣꯡ ꯁꯥꯔꯒ ꯃꯣꯏ ꯆꯠꯊꯣꯛ ꯆꯠꯁꯤꯟ ꯅꯨꯡꯉꯥꯏꯅꯕ, ꯃꯣꯏꯅ ꯑꯦꯇꯦꯛ ꯇꯧꯕ ꯅꯨꯡꯉꯥꯏꯅꯕ ꯍꯣꯠꯅꯔꯛꯄ ꯊꯣꯡ ꯁꯥꯕ ꯇꯥꯔꯒꯗꯤ ꯂꯩꯉꯥꯛꯁꯤ ꯎꯁꯤꯠꯇꯕꯅꯤ, ꯂꯩꯉꯥꯛꯁꯤ ꯂꯩꯇꯦ ꯍꯥꯏꯕꯒꯤ ꯇꯥꯛꯄꯒꯤ ꯈꯨꯗꯝꯅꯤ ꯃꯣꯏꯅ ꯎꯠꯄꯅꯦꯕ꯫ ꯑꯗꯣ ꯉꯁꯤꯗꯤ ꯂꯣꯏꯅꯃꯛ ꯄꯥꯎꯆꯦꯁꯤꯡꯗ ꯐꯣꯡꯅꯔꯦ, ꯑꯗꯨꯒ ꯁꯥꯔꯤꯕ ꯊꯣꯡ ꯑꯗꯨꯒꯤ ꯃꯣꯏꯒꯤ ꯄꯤꯛꯆꯔꯅꯆꯤꯡꯕ ꯑꯁꯦꯡꯕ ꯁꯛꯇꯝꯁꯤ ꯎꯠꯇꯨꯅ ꯍꯧꯖꯤꯛ ꯂꯩꯔꯕꯅꯤꯅ, ꯑꯗꯨ ꯂꯩꯉꯥꯛꯅ ꯃꯁꯦ ꯃꯐꯝ ꯃꯇꯝ ꯆꯥꯅ ꯃꯁꯤ ꯂꯥꯛꯁꯤꯜꯂꯀꯥꯟꯗ ꯂꯩꯉꯥꯛ ꯂꯩꯔꯤ, ꯁꯥꯁꯟ ꯂꯩꯔꯤ ꯍꯥꯏꯕ ꯃꯁꯤ ꯈꯪꯍꯟꯕ ꯇꯥꯏ꯫ ꯑꯗꯨ ꯅꯠꯇ꯭ꯔꯒꯗꯤ ꯁꯨꯃꯥꯏꯅ ꯁꯨꯝ ꯇꯥꯔꯒꯗꯤ, ꯃꯤꯌꯥꯝ ꯇꯥꯔꯒꯗꯤ ꯃꯤꯌꯥꯝꯅ ꯀꯔꯤ ꯈꯟꯈꯤꯅꯤ? ꯀꯔꯤꯅꯣꯅꯦ ꯂꯩꯉꯥꯛꯁꯤꯕꯨ? ꯀꯨꯀꯤꯖꯣ ꯃꯤꯂꯤꯇꯦꯟ ꯑꯩꯈꯣꯏ ꯇꯦꯔꯣꯔꯤꯁ ꯃꯌꯥꯝꯅ ꯊꯣꯡ ꯁꯥꯖꯤꯜꯂꯛꯑꯦꯌꯦ꯫ ꯂꯩꯉꯥꯛ ꯂꯩ ꯂꯩꯅ ꯁꯤꯗ ꯃꯣꯏꯅ ꯀꯩꯝꯇ ꯇꯧꯕ ꯉꯝꯗ꯭ꯔꯦꯌꯦ꯫ ꯑꯗꯨꯗꯤ ꯍꯥꯏꯗꯤ ꯂꯩꯉꯥꯛꯁꯦ ꯊꯥꯖꯗꯕꯒꯤ ꯆꯥꯡꯁꯦ ꯅꯣꯡ ꯅꯣꯡꯃꯒꯤ ꯍꯦꯜꯂꯛꯑꯅꯦꯕ꯫ ꯑꯗꯨꯅ ꯁꯤ ꯂꯩꯉꯥꯛꯁꯦ ꯂꯩ ꯍꯥꯏꯕ ꯇꯥꯔꯒꯗꯤ ꯂꯩ ꯍꯥꯏꯕꯒꯤ ꯊꯕꯛꯇꯣ ꯐꯖꯅ ꯇꯧ꯫ ꯑꯥꯏꯟꯅ ꯌꯥꯗꯕ ꯊꯕꯛ ꯇꯧꯔꯛꯄ ꯃꯌꯥꯝꯗ ꯑꯥꯏꯟꯒꯤ ꯃꯇꯨꯡ ꯏꯟꯅ ꯊꯕꯛ ꯂꯧꯈꯠꯂꯨ꯫ ꯑꯗꯨ ꯑꯣꯏꯔꯒꯗꯤ ꯂꯩꯉꯥꯛꯁꯤ ꯃꯤꯌꯥꯝꯅ ꯊꯥꯒꯠꯀꯅꯦꯕ ꯍꯥꯏꯅ ꯑꯩ ꯃꯁꯤ ꯊꯝꯖꯒꯦ꯫ ꯑꯗꯨꯒ ꯃꯊꯪꯗ ꯂꯥꯛꯆꯅꯤꯡꯕꯅ ꯑꯩꯈꯣꯏꯒꯤ ꯆꯤꯡꯃꯤ ꯇꯝꯃꯤꯒꯤ ꯂꯨꯞ ꯃꯥꯄꯟ ꯄꯨꯟꯁꯤꯜꯂꯒ ꯃꯤꯐꯝ ꯄꯥꯡꯊꯣꯛꯈꯤꯕ ꯑꯃꯗ ꯑꯩꯈꯣꯏꯒꯤ ꯏꯟꯗꯤꯖꯤꯅꯁ ꯄꯤꯄꯜꯁ ꯐꯣꯔꯝ ꯃꯅꯤꯄꯨꯔꯒꯤ ꯄ꯭ꯔꯁꯤꯗꯦꯟ ꯑꯣꯏꯕꯤꯔꯤꯕ ꯑꯩꯈꯣꯏꯒꯤ ꯑꯁꯥꯡ ꯀꯁꯥꯔꯅ ꯐꯣꯡꯗꯣꯛꯈꯤꯕꯗ ꯑꯩꯈꯣꯏꯒꯤ ꯃꯤꯅꯤꯁꯇꯔ ꯂꯦꯠꯄꯥꯎ ꯍꯥꯎꯀꯤꯞ ꯂꯧꯊꯣꯛꯂꯒ ꯃꯍꯨꯠ ꯑꯃ ꯍꯥꯞꯄꯤꯌꯨ ꯍꯥꯏꯅ ꯑꯩꯈꯣꯏꯒꯤ ꯍꯥꯏꯔꯤꯕꯀꯣ꯫ ꯑꯩꯈꯣꯏꯒꯤ ꯃꯍꯥꯛꯅ ꯑꯩꯈꯣꯏꯒꯤ ꯃꯤꯅꯤꯁꯇꯔ ꯂꯦꯠꯄꯥꯎ ꯍꯥꯎꯀꯤꯞ ꯂꯩꯇꯕꯗꯒꯤ ꯑꯩꯈꯣꯏꯒꯤ ꯃꯍꯥꯛꯅ ꯄꯥꯏꯔꯤꯕ ꯂꯣꯏꯁꯪꯁꯤꯡꯁꯦ ꯑꯩꯈꯣꯏꯒꯤ ꯃꯊꯧ ꯇꯧꯗꯕ ꯄꯨꯝꯁꯤ ꯁꯤꯕꯒꯤ ꯃꯑꯣꯡ ꯑꯃ ꯎꯕꯒꯤ ꯐꯤꯕꯝꯗꯒꯤꯅꯦꯕ ꯑꯣꯖꯥ ꯃꯍꯥꯛꯅ ꯐꯣꯡꯗꯣꯛꯈꯤꯕꯁꯦ꯫ ꯑꯗꯣ ꯑꯣꯖꯥ, ꯃꯇꯥꯡꯁꯤꯗ ꯀꯔꯤ ꯋꯥꯐꯝ ꯊꯝꯕꯤꯅꯤ? ꯃꯁꯤꯗꯤ ꯏꯕꯦꯝꯃ ꯌꯥꯝ ꯆꯨꯝꯕ ꯊꯕꯛꯅꯤꯅꯦ꯫ ꯍꯧꯖꯤꯛ ꯃꯃꯥꯡ ꯆꯍꯤꯒꯤ ꯃꯦ, ꯃꯃꯥꯡ ꯆꯍꯤ 2023ꯒꯤ ꯃꯦ 3ꯗꯒꯤ ꯃꯅꯤꯄꯨꯔꯗ ꯆꯨꯔꯆꯥꯟꯄꯨꯔꯗ ꯑꯩꯈꯣꯏ ꯏꯄꯤꯁꯦꯟꯇꯔ ꯑꯣꯏꯔꯒ ꯍꯧꯔꯛꯈꯤꯕ ꯀꯥꯡꯂꯨꯞ ꯑꯅꯤꯒꯤ ꯂꯥꯜ ꯑꯁꯦ ꯍꯧꯖꯤꯛ ꯉꯁꯤ ꯆꯍꯤ ꯑꯃ ꯍꯦꯜꯂꯛꯑꯕꯅꯤ꯫ ꯆꯍꯤ ꯑꯃ ꯍꯦꯜꯂꯕ ꯃꯇꯝ ꯑꯁꯤꯗ ꯉꯁꯤ ꯐꯥꯎꯗ ꯃꯅꯤꯄꯨꯔ ꯂꯩꯉꯥꯛ ꯑꯃꯁꯨꯡ ꯚꯥꯔꯠ ꯂꯩꯉꯥꯛꯅ ꯂꯥꯜ ꯑꯁꯤ ꯂꯣꯏꯁꯤꯟꯕ ꯉꯝꯅꯕ ꯍꯣꯠꯅꯗ꯭ꯔꯤꯕꯅꯤ꯫ ꯑꯁꯤ ꯀꯔꯤꯝꯇ ꯍꯣꯠꯅꯗꯅ ꯍꯧꯖꯤꯛ ꯐꯥꯎꯕ ꯆꯍꯤ ꯑꯃ ꯍꯦꯜꯂ ꯆꯠꯂꯛꯏꯅꯤ꯫ ꯃꯁꯤꯒꯤ ꯃꯔꯛꯁꯤꯗ ꯀꯩꯗꯧꯒꯦ ꯍꯥꯏꯕ, ꯁꯔꯀꯥꯔꯗꯤ ꯂꯩꯔꯤ, ꯃꯅꯤꯄꯨꯔ ꯁꯔꯀꯥꯔꯁꯤ ꯂꯩꯔꯤꯕ, ꯀꯥꯎꯟꯁꯤꯜ ꯑꯣꯐ ꯃꯤꯅꯤꯁꯇꯔ ꯂꯩꯔꯤ꯫ ꯀꯥꯎꯟꯁꯤꯜ ꯑꯣꯐ ꯃꯤꯅꯤꯁꯇꯔꯁꯤꯗ ꯑꯩꯈꯣꯏꯒꯤ ꯍꯧꯖꯤꯛꯀꯤ ꯂꯦꯠꯄꯥꯎ ꯍꯥꯏꯔꯤꯕꯁꯦ, ꯃꯥꯁꯨ ꯃꯤꯅꯤꯁꯇꯔ, ꯀꯩꯅꯣꯒꯤ ꯑꯩꯈꯣꯏ ꯀꯦꯕꯤꯅꯦꯠ ꯃꯤꯅꯤꯁꯇꯔ ꯑꯣꯏꯅ ꯌꯥꯎꯔꯤꯕꯅꯦꯕ꯫ ꯃꯥꯅ ꯄꯥꯏꯔꯤꯕ ꯐꯝ Tribal Affairs and Hills ꯄꯥꯏꯔꯤꯀꯣ꯫ ꯃꯥꯅ ꯄꯥꯏꯔꯤ ꯐꯩ, ꯑꯗꯣ ꯉꯁꯤ ꯐꯥꯎꯗ ꯆꯍꯤ ꯑꯃ ꯍꯦꯜꯂ ꯐꯥꯎꯁꯦ ꯉꯁꯤꯒꯤ ꯃꯥꯅ ꯄꯥꯏꯔꯤꯕ ꯗꯤꯄꯥꯔꯠꯃꯦꯟ ꯄꯣꯔꯠꯐꯣꯂꯤꯑꯣꯁꯦ ꯃꯊꯧ ꯇꯧꯗꯗꯅ ꯂꯩꯔꯦꯕ꯫ ꯑꯗꯨꯅꯗꯤ ꯃꯊꯧ ꯇꯧꯗꯨꯅ ꯂꯩꯕꯁꯤ ꯗꯤꯄꯥꯔꯠꯃꯦꯟꯁꯦ ꯂꯩꯕꯒꯤ ꯀꯩꯝ ꯀꯥꯟꯅꯕ ꯐꯪꯗ꯭ꯔꯦꯕ꯫ ꯑꯗꯨꯅ ꯃꯥꯁꯦ ꯑꯩꯈꯣꯏꯒꯤ ꯂꯧꯊꯣꯛꯑꯒ ꯑꯇꯣꯞꯄ ꯑꯃꯁꯨ ꯑꯗꯨꯝ ꯍꯥꯞꯄ ꯌꯥꯔꯕꯅꯦꯕ꯫ ꯑꯗꯨꯒ ꯃꯤꯅꯤꯁꯇꯔ, ꯀꯦꯕꯤꯅꯦꯠ ꯃꯤꯅꯤꯁꯇꯔ ꯑꯃ ꯁꯤꯟꯗꯣꯛꯄ ꯁꯤꯟ ꯇꯧꯕ ꯍꯥꯏꯕꯁꯦ ꯀꯩꯅꯣꯒꯤ ꯆꯤꯐ ꯃꯤꯅꯤꯁꯇꯔꯒꯤ ꯃꯥꯒꯤ ꯀꯩꯅꯣꯗ ꯍꯛꯇ ꯃꯥꯒꯤ ꯃꯈꯥꯗ ꯂꯣꯏꯅ ꯄꯣꯠꯇꯣ ꯂꯩꯕꯅꯦꯕ꯫ ꯑꯗꯣ ꯉꯁꯤ ꯐꯥꯎꯗ ꯆꯤꯐ ꯃꯤꯅꯤꯁꯇꯔꯅ ꯂꯦꯠꯄꯥꯎ ꯑꯃꯁꯨꯡ ꯑꯩꯈꯣꯏꯒꯤ ꯃꯅꯤꯄꯨꯔ ꯊꯨꯒꯥꯏꯅꯕ ꯍꯣꯠꯅꯔꯤꯕ ꯏꯕꯦꯝꯃ ꯅꯦꯝꯆꯥ ꯄꯤꯖꯟ ꯑꯅꯤꯃꯛꯁꯦ ꯀꯣꯟꯁꯤꯜꯂꯒ ꯂꯩꯌꯦꯕ꯫ ꯃꯅꯤꯄꯨꯔ ꯂꯩꯔꯤꯕ ꯑꯦꯁꯦꯝꯕ꯭ꯂꯤ ꯁꯦꯁꯟ ꯍꯥꯏꯅ ꯐꯝꯈ꯭ꯔꯦ, ꯑꯗꯨꯁꯨ ꯃꯣꯏ ꯃꯥ ꯌꯥꯎꯕ ꯅꯠꯇꯦ꯫ ꯑꯗꯨꯒ ꯃꯅꯤꯄꯨꯔ ꯊꯨꯒꯥꯏꯅꯕ, ꯃꯅꯤꯄꯨꯔ ꯁꯦꯄꯔꯦꯠ ꯑꯦꯗꯃꯤꯅꯤꯁꯇ꯭ꯔꯦꯁꯟ ꯇꯥꯟꯅꯕ, ꯀꯨꯀꯤ ꯍꯣꯝꯂꯦꯟ ꯇꯥꯟꯅꯕ ꯍꯥꯏꯕꯗ ꯃꯕꯥꯅꯤꯁꯦ ꯂꯤꯗ ꯇꯧꯔꯒ ꯀꯦꯕꯤꯅꯦꯠ ꯑꯅꯤ ꯀꯣꯏꯆꯦꯟ ꯆꯦꯟꯗꯅ ꯍꯣꯠꯅꯔꯤꯕ꯫ ꯃꯁꯦꯟ ꯈꯪꯅ ꯈꯪꯅ ꯑꯣꯅꯔꯦꯕꯜ ꯑꯩꯈꯣꯏ ꯆꯤꯐ ꯃꯤꯅꯤꯁꯇꯔꯅ ꯉꯁꯤꯐꯥꯎꯗ ꯃꯥꯁꯦ ꯂꯧꯊꯣꯛꯇꯗꯅ ꯂꯩ꯫ ꯑꯗꯨꯅꯗꯤ ꯃꯣꯏꯅ ꯄꯥꯏꯔꯤꯕ ꯑꯩꯈꯣꯏ ꯗꯤꯄꯥꯔꯠꯃꯦꯟꯁꯤꯡꯁꯦ ꯗꯤꯐꯪ ꯑꯣꯏꯗꯨꯅ ꯂꯩꯕ ꯍꯥꯏꯕꯁꯤꯗꯤ ꯆꯨꯝꯃꯕꯅꯦꯕ꯫ ꯑꯗꯨꯅꯗꯤ ꯍꯧꯖꯤꯛ ꯁꯤꯗ ꯂꯥꯛꯏꯕ ꯋꯥꯁꯤ ꯌꯥꯝꯅ ꯌꯥꯝꯅ ꯐꯖꯕ ꯋꯥꯅꯤ꯫ ꯃꯅꯤꯄꯨꯔꯒꯤ ꯇꯣꯉꯥꯟ ꯇꯣꯉꯥꯟꯕ ꯂꯨꯞ ꯃꯥꯄꯜ ꯍꯥꯏꯁꯦ ꯑꯩꯈꯣꯏꯒꯤ ꯏꯟꯗꯤꯖꯤꯅꯁ ꯄꯤꯄꯜ ꯐꯣꯔꯝ ꯃꯅꯤꯄꯨꯔ, ꯑꯗꯩ ꯃꯅꯤꯄꯨꯔ ꯅꯥꯒꯥ ꯌꯨꯠ ꯑꯣꯔꯒꯅꯥꯏꯖꯦꯁꯟ, ꯑꯗꯩ ꯏꯃꯥꯒꯤ ꯃꯩꯔꯥ, ꯌꯨꯅꯥꯏꯇꯦꯗ ꯃꯩꯇꯩ ꯄꯥꯉꯜ ꯀꯃꯤꯇꯤ ꯃꯅꯤꯄꯨꯔ, ꯌꯨꯠ ꯑꯣꯐ ꯃꯅꯤꯄꯨꯔ, ꯑꯗꯩ ꯇ꯭ꯔꯥꯏꯕꯦꯜ ꯃꯥꯔꯀꯦꯠ ꯃꯦꯅꯦꯖꯃꯦꯟꯠ ꯀꯃꯤꯇꯤ ꯑꯃꯁꯨꯡ ꯁꯤ ꯍꯦꯜꯞꯂꯥꯏꯟ ꯇꯤꯝ ꯁꯤꯅꯦꯕꯁꯦ꯫ ꯁꯤ ꯁꯨꯃꯥꯏꯅ ꯂꯨꯞ ꯃꯥꯄꯜꯁꯤꯅ ꯃꯥꯅ ꯁꯤꯗ ꯍꯧꯔꯛꯇꯅ ꯌꯥꯝꯅ ꯑꯆꯨꯝꯕ ꯈꯣꯡꯊꯥꯡ ꯆꯪꯁꯤꯜꯂꯀꯥꯟꯗ ꯃꯥꯕꯨ ꯁꯤꯟꯗꯣꯛꯄꯤꯌꯨ, ꯑꯗꯨꯒ ꯗꯤꯄꯥꯔꯠꯃꯦꯟꯇ ꯄꯨꯕ ꯉꯝꯗꯧꯕ ꯑꯩꯈꯣꯏꯒꯤ ꯑꯃ ꯍꯥꯞꯄꯤꯌꯨ, ꯍꯥꯞꯄꯤꯔꯒ ꯐꯪꯁꯟ ꯑꯦꯟ ꯐꯪꯁꯅꯔꯤ ꯐꯖꯅ ꯇꯧꯍꯟꯕꯤꯌꯨ, ꯀꯥꯟꯅꯕ ꯐꯪꯍꯟꯕꯤꯌꯨ ꯍꯥꯏꯕꯁꯦ, ꯃꯁꯤ ꯑꯁꯥꯔ ꯀꯁꯥꯔꯒ ꯂꯨꯆꯤꯡꯅ ꯇꯧꯔꯛꯏꯁꯦ ꯑꯁꯤ ꯑꯐꯕ ꯈꯣꯡꯖꯪꯅꯦꯕ꯫ ꯃꯁꯤ ꯁꯨꯃꯥꯏꯅ ꯃꯤꯌꯥꯝꯒꯤ ꯗꯤꯃꯥꯟ ꯏꯍꯧ ꯁꯤ ꯂꯥꯛꯇ꯭ꯔꯤꯉꯩꯒꯤ ꯃꯃꯥꯡꯗꯒꯤ ꯃꯅꯤꯄꯨꯔ ꯒꯣꯔꯃꯦꯟꯅ, ꯃꯅꯤꯄꯨꯔ ꯆꯤꯐ ꯃꯤꯅꯤꯁꯇꯔꯅ ꯈꯪꯅ ꯃꯁꯤ ꯑꯩꯈꯣꯏꯒꯤ ꯁꯤꯟꯗꯣꯛꯐꯝ ꯊꯣꯛꯄꯅꯦꯕ꯫ ꯌꯥꯝ ꯁꯣꯟꯕ ꯆꯤꯐ ꯃꯤꯅꯤꯁꯇꯔ ꯑꯣꯏꯔꯤꯁꯤ ꯀꯔꯤꯒꯤꯅꯣ ꯍꯥꯏꯕ ꯑꯃ ꯂꯥꯛꯑꯦꯕ꯫ ꯃꯥꯒꯤ ꯀꯥꯎꯟꯁꯤꯜ ꯑꯣꯐ ꯀꯦꯕꯤꯅꯦꯠ ꯃꯤꯅꯤꯁꯇꯔꯗ ꯂꯩꯔꯤꯕꯗꯨꯕꯨ ꯆꯍꯤ ꯑꯃ ꯍꯦꯟꯅ ꯃꯥꯒꯤ ꯐꯪꯁꯟ ꯇꯧꯗ꯭ꯔꯕ, ꯍꯦꯛ ꯍꯥꯏꯔꯨꯔꯒꯅ ꯏ ꯐꯥꯏꯟꯗ ꯆꯦ ꯆꯠꯅꯔꯤ ꯍꯥꯏꯒꯨꯝꯕ, ꯏ ꯐꯥꯏꯟꯗ ꯐꯥꯏꯟ ꯁꯨꯔꯦ ꯍꯥꯏꯒꯨꯝꯕ꯫ ꯑꯗ ꯃꯥꯅ ꯐꯥꯏꯟ ꯁꯨꯕꯗꯨꯒꯤ ꯀꯥꯟꯅꯕꯗꯨꯗꯤ ꯑꯩꯈꯣꯏꯒꯤ ꯗꯤꯄꯥꯔꯠꯃꯦꯟꯗꯨꯒꯤ ꯑꯩꯈꯣꯏ ꯀꯝ ꯐꯪꯗꯦꯕ꯫ ꯑꯗꯨꯅ ꯃꯤꯒꯤ ꯁꯤꯗ ꯃꯤꯒꯤ ꯇ꯭ꯔꯥꯏꯕꯦꯜ, ꯀꯩꯅꯣ, ꯑꯦꯐꯤꯌꯥꯔꯁ ꯑꯦꯟ ꯍꯤꯜꯁꯀꯤ ꯑꯣꯏꯔꯤꯕ ꯁꯤ ꯌꯦꯡꯉꯨ, ꯇ꯭ꯔꯥꯏꯕꯦꯜ ꯃꯤ ꯇꯣꯉꯥꯟ ꯐꯨꯔꯨꯞ ꯃꯌꯥꯝ ꯂꯩꯔꯤ꯫ ꯑꯗ ꯃꯣꯏꯗ ꯆꯍꯤ ꯑꯣꯏꯅ ꯄꯤꯒꯗꯕ ꯆꯥꯎꯈꯠ ꯊꯧꯔꯥꯡꯒꯤ ꯈꯣꯡꯊꯥꯡ ꯃꯌꯥꯝ ꯂꯩꯔꯤꯀꯣ, ꯄꯥꯏꯈꯠꯀꯗꯕ ꯂꯩꯔꯤꯕ꯫ ꯑꯗꯨꯕꯨ ꯗꯤꯜ ꯇꯧꯒꯗꯕ ꯀꯩꯅꯣꯗꯨꯅ ꯑꯩꯈꯣꯏꯒꯤ ꯃꯤꯅꯤꯁꯇꯔꯗꯨꯅ ꯃꯅꯤꯄꯨꯔ ꯊꯨꯒꯥꯏꯅꯕ ꯂꯩꯈ꯭ꯔꯦ꯫ ꯑꯗꯣ ꯃꯅꯤꯄꯨꯔ ꯊꯨꯒꯥꯏꯔꯤꯅꯦꯅ ꯈꯪꯉꯕ ꯑꯗꯨꯐꯥꯎꯗꯣ ꯃꯅꯤꯄꯨꯔꯒꯤ ꯆꯤꯐ ꯃꯤꯅꯤꯁꯇꯔ ꯀꯟꯈꯠꯇꯅ ꯊꯝꯃꯦ꯫ ꯑꯗꯨꯅꯗꯤ ꯁꯤ ꯂꯨꯞ ꯃꯥꯄꯟꯁꯦ ꯁꯦꯝꯕ, ꯂꯨꯞ ꯃꯥꯄꯟꯁꯤꯅ ꯍꯧꯔꯛꯏꯕ ꯏꯍꯧ ꯍꯥꯏꯁꯦ ꯌꯥꯝ ꯗꯦꯃꯣꯀ꯭ꯔꯦꯇꯤꯛ ꯑꯣꯏꯕ ꯏꯍꯧꯅꯦꯕ꯫ ꯃꯁꯦ ꯃꯅꯤꯄꯨꯔ ꯂꯩꯉꯥꯛꯅ ꯇꯥꯕꯤꯒꯗꯕꯅꯤ, ꯃꯔꯨꯑꯣꯏꯅ ꯆꯤꯐ ꯃꯤꯅꯤꯁꯇꯔꯅ ꯇꯥꯕꯤꯒꯗꯕꯅꯤ꯫ ꯑꯗꯨꯒ ꯃꯊꯧ ꯇꯧꯗ꯭ꯔꯕ ꯄꯣꯠꯇꯨꯗꯤ, ꯃꯊꯧ ꯇꯧꯗ꯭ꯔꯕ ꯃꯤꯅꯤꯁꯇꯔꯗꯨꯗꯤ ꯁꯤꯟꯗꯣꯛꯑꯒ ꯃꯊꯧ ꯇꯧꯕ ꯑꯃ ꯑꯩꯈꯣꯏꯒꯤ MLA ꯃꯌꯥꯝ ꯃꯔꯛꯇꯒꯤꯅꯦ ꯍꯥꯞꯄꯒꯅꯦ ꯁꯤ ꯄꯥꯏꯍꯟꯒꯗꯕꯅꯦꯕ꯫ ꯃꯁꯤ ꯌꯥꯝ ꯆꯨꯝꯕꯅꯤ꯫ ꯑꯗꯨ ꯃꯁꯤ ꯑꯩꯗꯤ ꯇꯔꯥꯏ ꯇꯔꯥꯏ ꯂꯧꯗꯦ꯫ ꯂꯨꯞ ꯃꯥꯄꯟꯅ ꯇꯧꯔꯛꯏꯁꯦ ꯌꯥꯝ ꯆꯨꯝꯃꯦꯕ꯫ ꯑꯗꯨꯒ ꯊꯦꯡ ꯏꯕꯦꯝꯃ ꯅꯦꯝꯆꯥ ꯀ꯭ꯌꯨꯖꯦꯟ ꯃꯁꯥꯃꯛꯅꯁꯨꯅꯦ, ꯑꯩꯈꯣꯏꯗꯤ ꯀꯩꯅꯣꯒꯤ ꯀꯨꯀꯤ ꯍꯣꯝꯂꯦꯟ ꯇꯥꯟꯕꯗ, ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯂꯩꯄꯥꯎ ꯍꯣꯏꯒ ꯑꯩꯈꯣꯏꯗꯤ ꯁꯤꯗ ꯂꯩꯖꯔꯦ, ꯑꯗꯨꯅ ꯑꯩꯈꯣꯏꯒꯤ ꯃꯟꯇ꯭ꯔꯤ ꯑꯣꯏꯖꯔꯔꯣꯏꯅ ꯍꯥꯏꯕꯗꯣ ꯑꯗꯨꯅ ꯐꯩꯌꯦꯕ꯫ ꯃꯁꯥꯅ ꯁꯣꯝꯗ ꯑꯣꯏꯅ ꯑꯩꯈꯣꯏ ꯆꯪꯁꯤꯟꯖꯔꯒꯦ, ꯑꯗ ꯑꯩꯅ ꯄꯥꯏꯔꯤꯕ ꯑꯩꯈꯣꯏꯒꯤ ꯄꯣꯔꯠꯐꯣꯂꯤꯑꯣꯁꯤꯗꯤ ꯑꯩ ꯇꯣꯛꯆꯔꯒꯦ, ꯃꯟꯇ꯭ꯔꯤ ꯑꯣꯏꯖꯔꯣꯏꯅ ꯍꯥꯏꯅ ꯐꯩꯌꯦꯕ꯫ ꯑꯗ ꯐꯝꯁꯨ ꯄꯥꯏꯁꯤꯟꯕ, ꯀꯣꯟꯁꯨ ꯀꯣꯟꯁꯤꯟꯕ, ꯊꯕꯛꯁꯨ ꯇꯧꯗꯕ, ꯁꯤ ꯑꯣꯏꯔꯒꯗꯤ ꯌꯥꯝ ꯀꯥꯏꯔꯦ ꯍꯥꯏꯕꯁꯦ꯫ ꯑꯗꯨꯅ ꯃꯁꯤꯅꯤ, ꯀꯦꯕꯤꯅꯦꯠ ꯃꯤꯅꯤꯁꯇꯔ ꯑꯃ ꯂꯧꯊꯣꯛꯄ, ꯍꯥꯞꯆꯤꯟꯕ ꯍꯥꯏꯕꯁꯦ ꯆꯤꯐ ꯃꯤꯅꯤꯁꯇꯔꯒꯤ ꯃꯥ ꯄ꯭ꯔꯤꯔꯣꯒꯦꯇꯤꯞꯇ ꯂꯩ ꯍꯥꯏꯕꯁꯦ ꯑꯗꯨꯝ ꯌꯥꯎꯔꯤꯕꯅꯦꯕ꯫ ꯑꯗꯣ ꯆꯤꯐ ꯃꯤꯅꯤꯁꯇꯔꯅ ꯆꯍꯤ ꯑꯃ ꯀꯣꯜꯂꯒ ꯊꯝꯃꯤꯁꯦ ꯀꯔꯤꯅꯣ? ꯑꯗꯣ ꯆꯤꯐ ꯃꯤꯅꯤꯁꯇꯔꯅ ꯃꯣꯏꯒꯤ ꯐꯝꯗꯣ ꯄꯥꯏꯁꯤꯜꯂꯒ ꯊꯕꯛ ꯁꯨꯔꯤꯕ꯭ꯔꯕ? ꯊꯕꯛ ꯁꯨꯕꯗꯨꯒꯤ ꯀꯥꯟꯅꯕꯗꯨꯗꯤ ꯐꯪꯉꯤꯕ꯭ꯔꯕ? ꯑꯗꯨꯅ ꯃꯁꯤ ꯃꯄꯤ ꯃꯏꯄꯥ ꯑꯣꯏꯕ ꯆꯤꯐ ꯃꯤꯅꯤꯁꯇꯔꯒꯤ ꯑꯆꯧꯕ ꯃꯔꯥꯜ ꯑꯃꯅꯤ, ꯑꯩ ꯍꯥꯏꯅꯤꯡꯉꯤ꯫ ꯑꯗꯨꯅ ꯃꯁꯥꯅ ꯈꯪꯅ ꯊꯕꯛ ꯇꯧꯔꯀꯥꯟꯗ ꯊꯕꯛ ꯇꯧꯗ꯭ꯔꯕ ꯀꯦꯕꯤꯅꯦꯠ ꯃꯤꯅꯤꯁꯇꯔ ꯑꯅꯤꯁꯤꯗꯤ ꯂꯧꯊꯣꯛꯑꯒ ꯇꯧꯒꯗꯕ ꯑꯅꯤ ꯍꯥꯞꯆꯤꯜꯂꯒ ꯇꯧꯍꯟꯕ ꯐꯩꯌꯦꯕ꯫ ꯁꯤ ꯑꯩ ꯊꯝꯖꯒꯦ꯫ ꯑꯣꯖꯥ, ꯑꯗꯨꯒ ꯃꯊꯪꯗ ꯂꯥꯛꯆꯅꯤꯡꯕ ꯑꯃꯅ ꯑꯩꯈꯣꯏꯒꯤ ꯄꯥꯎꯆꯦꯁꯤꯡꯗ ꯐꯣꯡꯅꯕ ꯄꯥꯎ ꯑꯃꯈꯛꯇꯪꯗ ꯑꯩꯈꯣꯏꯒꯤ ꯃꯐꯤ ꯊꯣꯛꯄ ꯃꯈꯩ ꯃꯅꯦꯝꯕꯣꯛ ꯐꯨꯈꯤꯕ ꯃꯃꯧ ꯑꯅꯤ ꯊꯧꯗꯣꯛꯇꯨꯒꯤ ꯚꯤꯗꯤꯑꯣ ꯅꯝꯈꯤꯕ ꯃꯆꯥꯅꯨꯄꯥ ꯄꯨꯂꯤꯁꯅ ꯐꯥꯒꯠꯈ꯭ꯔꯦ ꯍꯥꯏꯕꯅꯦ ꯑꯣꯖꯥ꯫ ꯌꯥꯝꯅ ꯅꯨꯡꯉꯥꯏꯇꯕ ꯊꯧꯗꯣꯛꯅꯦ, ꯍꯥꯏꯕꯗꯤ ꯑꯩꯈꯣꯏꯒꯤ ꯃꯃꯧ ꯑꯅꯤꯈꯛꯅ ꯃꯅꯦꯝꯁꯦ ꯑꯩꯈꯣꯏꯒꯤ ꯐꯤ ꯐꯥꯎꯕ ꯆꯤꯡꯊꯣꯛꯂꯒ ꯐꯨꯕꯤꯕ ꯌꯥꯝ ꯇꯝꯊꯤꯕ ꯃꯑꯣꯡꯅꯦ꯫ ꯑꯗꯨꯒ ꯃꯆꯥꯅꯨꯄꯥ, ꯍꯥꯏꯗꯤ ꯊꯧꯗꯣꯛꯇꯨꯗ ꯎꯕ ꯃꯆꯥꯅꯨꯄꯥ ꯑꯃꯈꯛꯅ ꯚꯤꯗꯤꯑꯣꯁꯦ ꯅꯝꯃꯒ ꯑꯩꯈꯣꯏꯒꯤ ꯚꯥꯏꯔꯦꯜ ꯑꯣꯏꯔꯛꯄꯗꯒꯤ ꯐꯥꯒꯠꯂꯒ ꯑꯩꯈꯣꯏꯒꯤ ꯄꯨꯂꯤꯁꯅ ꯈꯣꯡꯊꯥꯡꯁꯦ ꯁꯨꯃꯥꯏꯅ ꯇꯧꯈꯤꯕꯅꯤ꯫ ꯑꯗꯨꯒ ꯁꯣꯁꯦꯜ ꯋꯦꯜꯐꯤꯌꯔ ꯗꯤꯄꯥꯔꯠꯃꯦꯟꯅ ꯍꯧꯖꯤꯛꯀꯤ ꯍꯥꯏꯔꯤꯕ ꯚꯤꯗꯤꯑꯣ ꯑꯁꯤ ꯐꯪꯕꯗꯒꯤ ꯁꯨꯃꯥꯏꯅ ꯃꯊꯪ ꯃꯊꯪ ꯊꯕꯛꯁꯦ ꯂꯧꯈꯠꯂꯛꯄꯅꯤ ꯑꯣꯖꯥ꯫ ꯊꯧꯗꯣꯛꯁꯤꯒꯤ ꯃꯇꯥꯡꯗ ꯀꯔꯤ ꯋꯥꯐꯝ ꯊꯝꯕꯤꯅꯤꯡꯉꯤ? ꯀꯩꯅꯣꯅꯤ ꯆꯕꯦꯝ, ꯑꯩꯈꯣꯏꯒꯤ ꯗꯣꯃꯦꯁꯇꯤꯛ ꯚꯥꯏꯑꯣꯂꯦꯟꯁ, ꯏꯃꯨꯡ ꯃꯅꯨꯡꯗ ꯊꯣꯛꯄ ꯀꯣ ꯚꯥꯏꯑꯣꯂꯦꯟꯁ, ꯑꯩꯈꯣꯏꯒꯤ ꯅꯨꯄꯤꯒꯤ ꯊꯥꯛꯄꯨ ꯑꯩꯈꯣꯏꯒꯤ ꯋꯥꯡꯈꯠꯅꯕ ꯍꯣꯠꯅꯩ, ꯅꯨꯄꯤꯗ ꯄꯤꯕ ꯁꯛꯇꯤ, ꯅꯨꯄꯤ ꯊꯧ ꯍꯣꯠꯅꯩ꯫ ꯑꯩꯈꯣꯏ ꯄꯨꯝꯅꯃꯛ ꯉꯁꯤ ꯑꯩꯈꯣꯏꯅ ꯃꯥꯂꯦꯝꯗ ꯑꯩꯈꯣꯏꯅ ꯊꯣꯛꯂꯛꯇ ꯃꯤ ꯑꯣꯏꯅ ꯊꯣꯛꯂꯛꯏꯁꯦ ꯏꯃꯥ ꯑꯣꯏꯕꯤ ꯅꯨꯄꯤꯅꯀꯣ, ꯃꯥꯒꯤ ꯁꯤꯌꯣꯝ-ꯅꯨꯡꯗꯒꯤ ꯑꯩꯈꯣꯏꯒꯤ ꯃꯣꯏꯅ ꯑꯩꯈꯣꯏꯒꯤ ꯄꯣꯛꯂꯒ ꯑꯩꯈꯣꯏ ꯇꯥꯏꯕꯪ ꯃꯤꯀꯞ ꯊꯣꯛꯂꯛꯇ ꯇꯥꯏꯕꯪꯄꯥꯟꯒꯤ ꯑꯈꯥꯏ ꯑꯍꯥꯎ ꯈꯪꯕꯅꯦꯕꯀꯣ꯫ ꯑꯗꯨꯅ ꯅꯨꯄꯤ ꯑꯣꯏꯕꯤ ꯈꯨꯗꯤꯡꯃꯛꯁꯦ ꯑꯩꯈꯣꯏꯅ ꯏꯃꯥꯅꯤ, ꯌꯥꯝ ꯅꯨꯡꯁꯤꯅ ꯑꯩꯈꯣꯏꯅ ꯈꯪꯒꯗꯕꯅꯤ꯫ ꯑꯗꯨꯒ ꯏꯃꯨꯡ ꯃꯅꯨꯡ ꯑꯁꯤꯗ ꯑꯩꯈꯣꯏꯒꯤ ꯌꯥꯝꯅ ꯆꯦꯛꯈꯣꯟ ꯅꯥꯁꯣꯟꯅ ꯑꯩꯈꯣꯏꯅ ꯊꯛꯁꯤ ꯈꯥꯁꯤ ꯅꯥꯏꯅ ꯑꯃ ꯏꯃꯥ ꯏꯄꯥ, ꯑꯗꯒꯤ ꯃꯁꯤꯗꯒꯤ ꯏꯆꯦ ꯏꯅꯦꯝ, ꯑꯗꯩ ꯏꯃꯨꯡꯗ ꯂꯩꯃꯤꯟꯅ ꯏꯆꯤꯟ ꯏꯅꯥꯎ ꯅꯨꯡꯁꯤꯅ ꯆꯠꯀꯗꯕꯅꯤ꯫ ꯑꯗ ꯑꯍꯜ ꯍꯥꯏꯕꯁꯤꯗꯤ ꯑꯍꯜ ꯑꯣꯏꯔꯕ ꯃꯤꯒꯤꯁꯤ ꯁꯦꯅꯤꯌꯔ ꯑꯩꯈꯣꯏ ꯁꯤꯇꯤꯖꯦꯟ ꯑꯣꯏꯔꯕ ꯆꯍꯤ 60 ꯍꯦꯜꯂꯕ, ꯃꯅꯦꯝꯄꯣꯛꯇꯨ ꯆꯍꯤ ꯑꯩꯅ ꯇꯥꯖꯕꯗ 74 ꯑꯗꯨꯒꯨꯝꯕ ꯑꯣꯏꯔꯦꯅ ꯈꯜꯂꯅꯤꯀꯣ꯫ ꯑꯗꯨ ꯑꯍꯜ ꯑꯣꯏꯔꯕꯅꯤ, ꯑꯩꯈꯣꯏꯒꯤ ꯃꯥꯏ ꯃꯕꯨꯡ ꯃꯈꯨꯠ ꯂꯥꯡ ꯐꯪꯉꯕꯅꯤ꯫ ꯑꯗꯨꯒꯨꯝꯕ ꯑꯍꯜ ꯑꯣꯏꯔꯕ ꯃꯅꯦꯝ ꯃꯀꯨ ꯃꯃꯥ ꯁꯛꯂꯕ ꯑꯗꯨꯗꯤ ꯅꯨꯡꯁꯤꯅ ꯃꯕꯨꯡ ꯅꯨꯄꯤ ꯑꯣꯏꯔꯤꯕꯁꯤꯡꯗ ꯍꯥꯏꯕ ꯏꯇꯩꯃ, ꯏꯇꯩꯃꯒꯤ ꯃꯃꯥ, ꯁꯥꯒꯩꯗꯒꯤ ꯂꯥꯛꯑꯒ ꯁꯥꯒꯩ ꯑꯃꯗ ꯑꯣꯡꯉꯛꯏꯕꯅꯤ꯫ ꯑꯗꯨꯅꯗꯤ ꯃꯥꯒꯤ ꯂꯩꯔꯤꯕ ꯃꯅꯦꯝꯄꯣꯛꯇꯣ ꯃꯃꯥ ꯁꯛꯑꯀꯥꯟꯗ ꯏꯊꯤ ꯅꯥꯀꯣꯟꯗꯅ ꯑꯍꯜ ꯑꯣꯏꯕꯒꯤ ꯃꯤꯠꯌꯦꯡ ꯌꯦꯡꯕꯤꯗ꯭ꯔꯦꯕ꯫ ꯑꯗꯨꯕꯨ ꯑꯗꯨꯒꯨꯝꯕ ꯀꯔꯤꯁꯨ ꯅꯠꯇꯕ ꯏꯃꯨꯡ ꯃꯅꯨꯡꯒꯤ ꯏꯍꯧ ꯑꯃꯠꯇ ꯇꯧꯕꯗ ꯑꯍꯜ ꯑꯣꯏꯔꯕ ꯑꯃꯒꯤ ꯃꯅꯦꯝ ꯃꯃꯥ ꯁꯛꯂꯕꯗꯨꯕꯨ ꯍꯦꯛꯇ ꯃꯃꯧ ꯅꯨꯄꯤ ꯑꯃꯒꯤ ꯆꯍꯤ 47, 43, 45 ꯁꯨꯕ ꯃꯣꯏꯅ ꯆꯪꯁꯤꯜꯂꯒ ꯌꯥꯝ ꯁꯥꯊꯤꯅ ꯇꯝꯊꯤꯅ ꯐꯨꯕꯤꯕ ꯍꯥꯏꯕꯁꯦ ꯌꯥꯝ ꯂꯥꯜꯂꯦ꯫ ꯅꯨꯄꯤꯅ ꯅꯨꯄꯤꯕꯨ ꯑꯣꯠꯄ ꯍꯥꯏꯕꯁꯦ ꯃꯁꯤꯁꯨ ꯑꯩꯈꯣꯏꯁꯨ ꯁꯤ ꯗꯣꯃꯦꯁꯇꯤꯛ ꯚꯥꯏꯑꯣꯂꯦꯟꯁꯀꯤ ꯃꯅꯨꯡꯗ ꯁꯤꯁꯨ ꯑꯩꯈꯣꯏ ꯎꯗꯕ ꯌꯥꯗꯦꯕ꯫ ꯌꯥꯝ ꯁꯥꯊꯤꯅ ꯅꯨꯄꯤꯅ ꯅꯨꯄꯤꯕꯨ ꯑꯣꯠꯄ, ꯅꯨꯄꯥꯅ ꯅꯨꯄꯤ ꯑꯣꯠꯄ, ꯌꯨ ꯉꯥꯎꯔꯒ ꯐꯨꯕ, ꯑꯗꯨ ꯅꯠꯇꯅ ꯅꯨꯄꯤꯅ ꯅꯨꯄꯤꯕꯨ ꯑꯣꯠꯄꯒꯤꯁꯦ ꯑꯩꯈꯣꯏ ꯍꯧꯖꯤꯛ ꯐꯣꯡꯉꯛꯑꯦꯕ꯫ ꯑꯗꯨꯕꯨ ꯑꯩꯅ ꯌꯥꯝ ꯉꯛꯏꯕꯗꯤ ꯃꯥꯒꯤ ꯃꯅꯦꯝꯄꯣꯛ ꯑꯗꯨꯗ ꯃꯥꯒꯤ ꯃꯃꯧ ꯅꯨꯄꯤ ꯑꯅꯤ ꯆꯪꯗꯅ ꯃꯥꯅ ꯐꯨꯗꯅ ꯈꯣꯠꯇꯅ ꯇꯧꯕ ꯃꯇꯝꯗꯨꯗ ꯑꯩꯈꯣꯏꯒꯤ ꯃꯆꯥꯅꯨꯄꯥꯅꯤ ꯍꯥꯏꯕꯗꯨꯅ ꯑꯩꯈꯣꯏ ꯚꯤꯗꯤꯑꯣ ꯅꯝꯃꯤꯁꯦ꯫ ꯑꯗꯨ ꯃꯆꯥꯅꯨꯄꯥꯗꯨꯅ, "ꯀꯔꯤꯒꯤꯅꯣ ꯅꯪꯁꯦ ꯑꯩꯗꯤ ꯄꯂꯦꯝ ꯏꯃꯥꯅꯤ, ꯃꯥꯅ ꯑꯩꯕꯨ ꯄꯣꯛꯄꯤꯔꯛꯄꯅꯤ, ꯑꯩꯕꯨ ꯍꯨꯝꯅ ꯇꯧꯗꯅ ꯄꯣꯕꯤꯗꯅ ꯏꯃꯥꯒꯤ ꯈꯣꯝꯂꯥꯡꯅ ꯍꯩꯅꯥꯅ ꯇꯝꯕꯤꯗꯅ ꯑꯩ ꯇꯥꯏꯕꯪ ꯃꯤꯀꯞ ꯊꯣꯛꯂꯛꯄꯅꯤ꯫ ꯑꯗꯨ ꯅꯪꯅ ꯀꯔꯤꯒꯤꯅꯣ ꯏꯃꯥꯕꯨ, ꯅꯪꯅ ꯏꯃꯥꯕꯨ ꯐꯨꯔꯤꯕ ꯀꯔꯤꯒꯤꯅꯣ?" ꯍꯥꯏꯔꯒ ꯃꯥꯅ ꯃꯥꯒꯤ ꯃꯇꯩꯃ ꯑꯗꯒꯤ ꯃꯥꯒꯤ ꯂꯣꯏꯅꯕꯤꯗꯨ ꯃꯥꯕꯨ ꯀꯧꯊꯣꯛꯇꯨ ꯈꯣꯠꯇꯣꯛꯇꯅ ꯃꯥ ꯐꯖꯅ ꯃꯣꯏꯅ ꯈꯥꯝꯗꯣꯛ ꯈꯣꯠꯇꯣꯛꯇꯅ ꯑꯗꯨ ꯇꯧꯕ ꯌꯥꯏꯑꯕ꯫ ꯑꯗꯨ ꯅꯠꯇꯅ ꯀꯩꯅꯣ, ꯃꯃꯥꯕꯨ ꯃꯥꯒꯤ ꯃꯃꯥꯃꯛꯇꯅ ꯐꯨꯍꯟꯕ, ꯑꯗꯨꯒ ꯃꯥꯅ ꯀꯨꯝꯍꯩꯗꯧꯅ ꯚꯤꯗꯤꯑꯣ ꯅꯝꯕ ꯍꯥꯏꯕꯁꯤ ꯀꯔꯤꯅꯣ? ꯁꯤ ꯃꯃꯥ ꯅꯨꯡꯁꯤꯕ ꯈꯪꯗꯕꯅꯤ꯫ ꯃꯃꯥ ꯃꯄꯥꯅ ꯊꯥꯕꯣꯝ 10 ꯅꯥꯄꯨꯗꯅ ꯄꯣꯛꯂꯤꯕ ꯃꯃꯥꯗꯨꯕꯨ ꯅꯨꯡꯁꯤꯕ ꯈꯪꯗꯕꯅꯦꯕ꯫ ꯁꯨꯝꯕꯒꯤ ꯊꯧꯗꯣꯛꯁꯦ ꯌꯥꯝ ꯇꯥꯕꯗ ꯑꯩꯈꯣꯏꯒꯤ ꯅꯨꯡꯉꯥꯏꯇꯦ꯫ ꯑꯗꯨꯒ ꯑꯇꯩ ꯑꯇꯩꯒꯤ ꯃꯌꯥꯝꯅ ꯍꯧꯖꯤꯛꯇꯤ ꯏꯕꯦꯝꯃ ꯐꯠꯇꯕꯁꯤ ꯌꯥꯝꯅ ꯂꯝꯗꯝꯅꯩꯌꯦ, ꯑꯐꯕꯗꯤ ꯇꯝꯗꯦꯕ꯫ ꯑꯐꯕ ꯃꯇꯧ ꯇꯝꯅꯕ ꯍꯣꯠꯅ, ꯐꯠꯇꯕ ꯇꯝꯅꯕ ꯍꯣꯠꯅꯩꯌꯦꯕ꯫ ꯑꯗꯣ ꯅꯨꯄꯤꯒꯤ ꯃꯔꯛꯇꯁꯨ ꯅꯨꯄꯤ ꯌꯨ ꯊꯛꯄ ꯂꯩꯔꯦꯗꯣ, ꯑꯩꯈꯣꯏ ꯅꯤꯁꯥ ꯆꯥꯕ ꯂꯩꯔꯦꯗꯣ, ꯑꯗꯨ ꯂꯩꯔꯦꯕ꯫ ꯁꯤꯗ ꯂꯩꯔꯕꯅꯤꯅ ꯍꯧꯖꯤꯛ ꯑꯩꯈꯣꯏ ꯅꯨꯄꯤꯅ, "ꯑꯩ ꯅꯨꯄꯤꯅꯤ, ꯑꯩ ꯑꯥꯏꯗꯦꯜ ꯃꯥꯗꯔ, ꯑꯗꯨꯒꯨꯝꯕ ꯐꯦꯗꯤꯅꯤꯡꯉꯥꯏ ꯑꯣꯏꯕ ꯑꯩ ꯌꯨꯝꯒꯤ ꯅꯨꯄꯤ ꯑꯃ ꯑꯣꯏꯒꯦ" ꯍꯥꯏꯔꯒ ꯑꯩꯈꯣꯏ ꯍꯤꯟꯗꯨꯗ ꯍꯥꯏꯔꯒ "ꯑꯩ ꯂꯛꯁꯃꯤ ꯑꯃ ꯑꯣꯏꯔꯒꯦ", ꯑꯗꯒꯤ ꯑꯩꯈꯣꯏ ꯃꯩꯇꯩꯗ ꯍꯥꯏꯔꯒ "ꯑꯩꯁꯦ ꯏꯃꯥ ꯏꯃꯣꯏꯅꯨꯒꯤ ꯁꯂꯣꯜ ꯂꯧꯔꯒꯦ", ꯑꯗꯩ ꯑꯩꯁꯦ ꯈꯣꯡꯅ ꯈꯣꯟꯗꯅ ꯃꯃꯥ ꯑꯣꯏꯕꯒꯤ ꯑꯆꯨꯝꯕ ꯂꯝꯕꯤ ꯆꯠꯂꯒ ꯏꯆꯥ ꯏꯁꯤꯡꯁꯤ ꯁꯨꯝ ꯏꯃꯨꯡ ꯀꯣꯟꯒꯦ ꯍꯥꯏꯕꯁꯤ ꯂꯩꯇꯦꯕ꯫ ꯑꯗꯨꯃꯥꯏꯅ ꯇꯧꯔꯒ ꯃꯅꯦꯝ ꯃꯀꯨ ꯐꯨꯔꯛꯄ ꯍꯥꯏꯕꯁꯦ ꯌꯥꯝ ꯐꯠꯇꯦ꯫ ꯑꯗꯨꯕꯨ ꯃꯇꯝ ꯆꯥꯅ ꯑꯩꯈꯣꯏꯒꯤ ꯁꯣꯁꯤꯌꯦꯜ ꯋꯦꯜꯐꯤꯌꯥꯔ ꯗꯤꯄꯥꯔꯠꯃꯦꯟ, ꯃꯅꯤꯄꯨꯔꯒꯤꯀꯣ, ꯃꯇꯝ ꯆꯥꯅ ꯁꯣꯁꯤꯌꯦꯜ ꯋꯦꯜꯐꯤꯌꯥꯔ ꯗꯤꯄꯥꯔꯠꯃꯦꯟꯅ ꯃꯗꯨꯒꯤ ꯑꯦꯛꯁꯟ ꯇꯦꯀꯟ, ꯃꯣꯏꯅ ꯂꯧꯈꯠꯄ ꯌꯥꯕ ꯊꯕꯛ ꯂꯧꯈꯠꯀꯅꯤ ꯀꯥꯏꯅ ꯇꯧꯔꯤꯁꯦ, ꯁꯤꯁꯨ ꯁꯣꯁꯤꯌꯦꯜ ꯋꯦꯜꯐꯤꯌꯥꯔ ꯗꯤꯄꯥꯔꯠꯃꯦꯟꯒꯤ ꯗꯤꯔꯦꯛꯇꯔ ꯑꯣꯏꯅ ꯄꯨꯔꯤꯕ ꯎꯇꯝ, ꯏꯅꯥꯎ ꯎꯇꯝ, ꯑꯩ ꯌꯥꯝꯅ ꯆꯨꯈꯣꯟ ꯅꯥꯈꯣꯟꯕ, ꯄꯕ꯭ꯂꯤꯛ ꯔꯤꯂꯦꯁꯟ ꯌꯥꯝꯅ ꯍꯩꯕ, ꯗꯤꯜ ꯇꯧꯕ ꯃꯤꯅꯤ꯫ ꯑꯗꯨꯅ ꯑꯗꯨꯃꯥꯏꯅ ꯆꯞ ꯆꯥꯅ ꯂꯧꯈꯠꯂꯀꯥꯟꯗ ꯉꯁꯥꯏꯒꯤ ꯃꯃꯧ ꯑꯅꯤꯗꯣ ꯃꯃꯥ ꯁꯛꯅꯕ ꯃꯃꯧꯕꯨ ꯈꯨꯠ ꯊꯥꯗꯅ, ꯈꯣꯡꯅ ꯈꯨꯠꯅ ꯁꯣꯛꯇꯅ ꯐꯨꯕ ꯍꯥꯏꯕꯁꯦ ꯌꯥꯝ ꯇꯧꯍꯩꯗꯕꯅꯤ꯫ ꯑꯗꯨꯅ ꯃꯁꯦ ꯇꯤꯟꯖꯦꯟꯒꯗꯧꯔꯕꯅꯤ, ꯂꯩꯁꯦꯟꯒꯗꯧꯔꯕꯅꯤ꯫ ꯃꯣꯏꯒꯤ ꯑꯗꯨꯝꯕ ꯐꯠꯇꯕ ꯃꯇꯧꯗꯣ ꯏꯟꯈꯠꯂꯛꯏꯕ ꯑꯉꯥꯡꯁꯤꯡ ꯃꯌꯥꯝꯗ ꯇꯝꯅꯕꯒꯤ ꯃꯆꯥꯛ ꯑꯃ ꯑꯣꯏꯌꯦꯕ꯫ ꯑꯗꯨꯅꯗꯤ ꯃꯁꯦ ꯐꯖꯅ ꯑꯥꯏꯟꯒꯤ ꯃꯇꯨꯡ ꯏꯟꯅ ꯋꯥꯔꯛꯀꯗꯕꯅꯤ꯫ ꯃꯣꯏꯗ ꯐꯖꯅ ꯀꯥꯎꯟꯁꯤꯂꯤꯡ ꯄꯤꯔꯒꯅꯦ, "ꯅꯪ ꯅꯨꯄꯤꯅꯤ, ꯅꯨꯄꯤ ꯍꯥꯏꯕꯁꯦ ꯅꯪꯁꯨ ꯑꯍꯟ ꯑꯣꯏꯔꯛꯀꯗꯧꯔꯤꯕꯅꯤ, ꯅꯪꯁꯨꯅꯦ ꯍꯌꯦꯡ ꯃꯅꯦꯝꯄꯣꯛ ꯍꯥꯏꯕꯗꯨ ꯑꯣꯏꯔꯛꯇꯣꯔꯤꯅꯤ, ꯅꯪ ꯅꯆꯥꯅꯅꯦ ꯃꯌꯨꯝ ꯄꯥꯜꯂꯒ ꯅꯃꯧ ꯄꯨꯁꯤꯜꯂꯛꯇꯣꯏꯅꯤ, ꯅꯃꯧꯗꯨꯅ ꯅꯃꯧ ꯃꯥꯕꯨ ꯐꯨꯔꯗꯤ, ꯐꯠꯇꯕꯗꯤ ꯁꯨꯃꯥꯏꯅ ꯃꯇꯧ ꯇꯝꯕ ꯍꯧꯅꯗꯦꯕ꯫ ꯑꯗ ꯃꯁꯤ ꯌꯥꯝ ꯐꯠꯇꯕꯅꯤ꯫ ꯑꯗ ꯗꯣꯃꯦꯁꯇꯤꯛ ꯚꯥꯏꯑꯣꯂꯦꯟꯁꯇ ꯅꯨꯄꯤꯅ ꯅꯨꯄꯤꯕꯨ ꯑꯣꯠꯄ ꯍꯥꯏꯕ ꯌꯥꯝ ꯇꯧꯔꯤꯕꯅꯤ ꯍꯧꯖꯤꯛ꯫ ꯌꯥꯝ ꯇꯧꯔꯤꯅꯦ ꯍꯧꯖꯤꯛ ꯅꯨꯄꯤ ꯑꯩꯈꯣꯏ ꯇꯧꯔꯤꯕꯅꯦꯕ꯫ ꯃꯁꯤꯗꯤꯅꯦ ꯇꯧꯒꯨꯝꯁꯤ꯫ ꯑꯗꯨꯒ ꯅꯨꯄꯥ ꯑꯣꯏꯔꯕ, ꯌꯨꯝ ꯄꯥꯜꯂꯕ ꯅꯨꯄꯥ ꯑꯣꯏꯔꯤꯕꯁꯤꯡꯁꯤꯅꯁꯨꯅꯦ, ꯃꯥꯒꯤ ꯂꯣꯏꯅꯕꯤꯗꯅ ꯏꯃꯥꯅꯤ, ꯅꯪ ꯏꯃꯥꯗ ꯀꯔꯤ ꯆꯠꯀꯗꯒꯦ, ꯀꯔꯤ ꯊꯧꯒꯜ ꯇꯧꯒꯗꯒꯦ ꯍꯥꯏꯕꯗꯣ ꯅꯨꯄꯥꯗꯨꯅ ꯃꯥꯒꯤ ꯂꯣꯏꯅꯕꯤꯗꯨꯗ ꯐꯖꯅ ꯇꯥꯛꯄꯤꯕ ꯇꯥꯏ꯫ ꯑꯗꯨꯒ ꯃꯥꯒꯤ ꯂꯣꯏꯅꯕꯤꯗꯨꯅꯅꯦ ꯀꯥ ꯍꯦꯟꯕ ꯊꯕꯛ ꯇꯧꯔꯒꯁꯨꯅꯦ, ꯃꯥꯅꯅꯦ ꯃꯥꯒꯤ ꯂꯣꯏꯅꯕꯤꯗꯨꯕꯨꯅꯦ ꯅꯤꯡꯊꯤꯅ ꯋꯥꯔꯛ ꯋꯥꯇꯦꯝꯃꯒꯅꯦ ꯈꯣꯡꯒꯨꯟ ꯇꯥꯍꯟꯕ ꯇꯥꯏ꯫ ꯑꯗꯨ ꯅꯠꯇ꯭ꯔꯒꯗꯤ ꯌꯨꯝꯕꯥꯟꯕꯒꯤ ꯅꯨꯡꯉꯥꯏꯕ ꯄꯨꯟꯁꯤ ꯂꯩꯔꯣꯏ, ꯃꯆꯥ ꯄꯣꯛꯄꯒꯤ ꯅꯨꯡꯉꯥꯏꯕ ꯂꯩꯔꯣꯏ, ꯃꯃꯧ ꯂꯩꯕꯒꯤ ꯅꯨꯡꯉꯥꯏꯕ ꯂꯩꯔꯣꯏ꯫ ꯑꯗꯨꯅꯗꯤ ꯀꯥꯡꯈꯣꯡ ꯆꯥꯏꯔꯕ ꯑꯩꯈꯣꯏ ꯏꯃꯨꯡ ꯍꯥꯏꯕ ꯑꯗꯨ ꯑꯣꯏꯔꯛꯀꯅꯤ꯫ ꯀꯥꯡꯈꯣꯡ ꯆꯥꯏꯔꯕ ꯏꯃꯨꯡ ꯑꯃ ꯑꯣꯏꯔꯒꯗꯤ ꯁꯥꯟꯇꯤ ꯂꯩꯔꯛꯑꯣꯏ, ꯍꯤꯔꯝ ꯈꯨꯗꯤꯡꯃꯛ ꯁꯣꯛꯊꯔꯛꯀꯅꯤ ꯍꯥꯏꯕꯁꯦ ꯃꯁꯤ ꯑꯩ ꯊꯝꯖꯒꯦ, ꯏꯕꯦꯝꯃ꯫ ꯇꯥꯔꯛꯄ ꯑꯣꯏꯅ ꯍꯧꯖꯤꯛꯀꯤ ꯍꯥꯏꯔꯤꯕ ꯊꯧꯗꯣꯛ ꯑꯁꯤꯒꯤ ꯃꯇꯥꯡꯗ ꯑꯩꯈꯣꯏꯒꯤ ꯁꯣꯁꯦꯜ ꯋꯦꯜꯐꯤꯌꯔꯒꯤ ꯗꯤꯔꯦꯛꯇꯔ ꯑꯣꯏꯕꯤꯔꯤꯕ ꯉꯥꯉꯣꯝ ꯎꯇꯝꯅ ꯑꯩꯈꯣꯏꯒꯤ Manipur Maintenance Welfare of Parents and Senior Citizen Act pass ꯇꯧꯗꯨꯅ ꯑꯩꯈꯣꯏꯒꯤ ꯃꯃꯥꯡꯗ ꯆꯠꯅꯍꯟꯈꯤꯕꯒꯤ ꯋꯥꯐꯝ ꯑꯃꯁꯨ ꯃꯍꯥꯛꯅ ꯄꯜꯂꯤ꯫ ꯑꯗꯨꯒ ꯀꯔꯤꯒꯨꯝꯕ ꯊꯧꯗꯣꯛ ꯑꯁꯤꯒꯨꯝꯕ ꯊꯣꯛꯄ ꯇꯥꯔꯒꯗꯤ ꯑꯩꯈꯣꯏ ꯗꯤꯁꯇ꯭ꯔꯤꯛ ꯗꯤꯁꯇ꯭ꯔꯤꯛ ꯑꯗꯨꯒꯤ SDOꯗ ꯆꯠꯇꯨꯅ ꯀꯝꯄ꯭ꯂꯦꯟ ꯇꯧꯕꯤꯌꯨ ꯍꯥꯏꯕꯅꯆꯤꯡꯕ, ꯑꯗꯨꯒ ꯑꯦꯛ ꯑꯁꯤꯒꯤ ꯃꯇꯨꯡ ꯏꯟꯅ SDOꯁꯤꯡꯅ ꯂꯧꯈꯠꯄ ꯌꯥꯕ ꯑꯦꯛꯁꯟꯁꯤꯡ ꯁꯣꯏꯗꯅ ꯂꯧꯈꯠꯀꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤꯕ꯫ ꯑꯣꯖꯥ, ꯃꯇꯥꯡ ꯑꯁꯤꯗ ꯌꯥꯝ ꯐꯕ ꯈꯣꯡꯊꯥꯡꯅꯤ ꯍꯥꯏꯅ ꯌꯥꯝ ꯐꯕ ꯂꯧꯖꯩ꯫ ꯈꯣꯡꯊꯥꯡꯅꯤ꯫ ꯃꯥꯅ ꯑꯩꯈꯣꯏꯒꯤ ꯀꯅꯥꯗ ꯀꯝꯄ꯭ꯂꯦꯟ ꯇꯧꯔꯒ ꯑꯩꯈꯣꯏ ꯀꯩꯗꯧꯗꯒꯦ ꯍꯥꯏꯗꯣ, ꯑꯗꯣ ꯗꯤꯁꯇ꯭ꯔꯤꯛ ꯗꯤꯁꯇ꯭ꯔꯤꯛꯀꯤ ꯃꯥ ꯇꯥꯛꯏꯁꯦ, ꯁꯤ ꯇꯥꯛꯀꯗꯕꯅꯤ꯫ ꯗꯤꯄꯥꯔꯠꯃꯦꯟꯒꯤ ꯗꯤꯔꯦꯛꯇꯔ ꯑꯣꯏꯔꯤꯕ ꯃꯌꯥꯝ ꯄꯨꯝꯅꯃꯛ ꯃꯌꯥꯝꯗꯨꯅ ꯀꯔꯤꯒꯨꯝꯕ ꯊꯣꯛꯂꯛꯄ ꯃꯇꯝꯗ ꯀꯅꯥꯅ ꯋꯥꯀꯠꯀꯅꯤ, ꯀꯅꯥꯅ ꯇꯧꯒꯅꯤ, ꯃꯔꯝ ꯆꯥꯕꯗ ꯀꯥꯏ ꯆꯪꯒꯗꯒꯦ ꯍꯥꯏꯕꯁꯦ ꯐꯖꯅ ꯑꯩꯈꯣꯏ ꯃꯇꯝ ꯃꯇꯝꯒꯤ ꯑꯣꯏꯅ ꯂꯥꯎꯊꯣꯛ ꯇꯥꯛꯄꯤꯒꯗꯕꯅꯦꯕ꯫ ꯑꯗꯨꯅ ꯑꯐꯕ ꯗꯤꯔꯦꯛꯇꯔ ꯑꯣꯏꯕꯤꯌꯨ꯫ ꯗꯤꯔꯦꯛꯇꯔ ꯍꯥꯏꯕꯁꯦ ꯃꯤꯌꯥꯝꯕꯨ ꯑꯩꯈꯣꯏ ꯂꯝꯖꯤꯡꯗꯅ ꯂꯝꯇꯥꯛꯇꯅ ꯇꯧꯒꯗꯕꯅꯤ꯫ ꯑꯗꯨꯅ ꯁꯨꯃꯥꯏꯅ ꯁꯨꯝꯕꯒꯤ ꯗꯣꯃꯦꯁꯇꯤꯛ ꯚꯥꯏꯑꯣꯂꯦꯟꯁ ꯊꯣꯛꯄ ꯍꯥꯏꯕꯁꯦ ꯌꯥꯗꯦ꯫ ꯂꯩꯕꯥꯛꯁꯦ ꯑꯥꯏꯟ ꯆꯠꯄ ꯂꯩꯕꯥꯛ ꯑꯃꯅꯤ꯫ ꯍꯥꯏꯗꯤ ꯅꯍꯥ ꯑꯣꯏꯔꯤꯕꯁꯤꯡꯅ ꯑꯍꯜ ꯑꯣꯏꯔꯤꯕꯁꯤꯡ ꯅꯨꯡꯁꯤꯒꯗꯕꯅꯤ꯫ ꯑꯗ ꯑꯍꯜ ꯑꯣꯏꯕꯁꯤꯡꯅꯁꯨ ꯃꯥꯒꯤ ꯄꯥꯎꯇꯥꯛ ꯄꯥꯎꯔꯧ ꯑꯈꯪꯕ ꯑꯍꯩꯕ ꯃꯌꯥꯝ ꯄꯨꯝꯅꯃꯛꯇꯣ ꯇꯨꯡꯒꯤ ꯐ꯭ꯌꯨꯆꯔ ꯖꯦꯅꯦꯔꯦꯁꯟ ꯑꯣꯏꯒꯗꯧꯔꯕ ꯃꯆꯥ ꯃꯁꯨ ꯃꯁꯤꯡꯗ ꯇꯥꯛꯄꯤꯒꯗꯕꯅꯤ꯫ ꯑꯗꯨꯅ ꯑꯍꯜ ꯑꯃꯁꯨꯡ ꯅꯍꯥ ꯑꯅꯤꯃꯛꯀꯤ ꯑꯣꯏꯕꯒꯤ ꯅꯨꯡꯁꯤꯕ ꯃꯔꯤ, ꯑꯃꯅ ꯑꯍꯟꯅꯤ, ꯑꯃꯅ ꯅꯍꯥꯅꯤ ꯍꯥꯏꯕꯁꯦ ꯈꯪꯅ ꯆꯠꯂꯒꯗꯤ ꯑꯐꯕ ꯈꯨꯟꯅꯥꯏ ꯑꯃ ꯑꯣꯏꯒꯅꯤ ꯍꯥꯏꯕꯁꯦ ꯑꯩ ꯊꯝꯖꯒꯦ꯫ ꯃꯊꯪꯗ ꯂꯥꯛꯆꯅꯤꯡꯕꯅ ꯑꯩꯈꯣꯏꯒꯤ ꯃꯣꯔꯦꯗ ꯂꯩꯕ ꯏꯁꯇꯔꯟ ꯁꯥꯏꯟꯁ ꯁ꯭ꯀꯨꯜꯒꯤ ꯖꯤꯡꯒ ꯐꯛꯈ꯭ꯔꯦ, ꯄꯣꯠꯂꯝ ꯀꯌꯥ ꯍꯨꯔꯥꯟꯈ꯭ꯔꯦ ꯍꯥꯏꯕꯅꯤ ꯑꯣꯖꯥ꯫ ꯑꯩꯈꯣꯏꯒꯤ BSFꯀꯤ ꯀꯦꯝꯞ ꯁ꯭ꯀꯨꯜ ꯑꯗꯨꯗ ꯂꯩꯔꯤꯉꯩ ꯃꯇꯝꯗꯗꯤ ꯄꯣꯠꯂꯝꯁꯤꯡ ꯍꯨꯔꯥꯟꯕ ꯉꯝꯈꯤꯗꯕꯅꯤ꯫ ꯑꯗꯨꯝ ꯑꯣꯏꯅꯃꯛ BSF ꯆꯠꯈꯤꯕꯗꯒꯤ ꯖꯤꯡꯒ ꯐꯥꯎꯕ ꯐꯛꯄ ꯍꯧꯈ꯭ꯔꯦ ꯍꯥꯏꯕꯅꯦ ꯑꯣꯖꯥ꯫ ꯑꯩꯈꯣꯏꯒꯤ ꯃꯐꯝ ꯑꯗꯨꯗ ꯑꯩꯈꯣꯏꯒꯤ BSFꯁꯨ ꯂꯩꯔꯝꯕꯀꯣ, ꯑꯗꯨ ꯂꯩꯔꯤꯉꯩ ꯃꯇꯝꯗꯗꯤ ꯑꯁꯤꯒꯨꯝꯕ ꯊꯧꯗꯣꯛꯁꯤ ꯊꯣꯛꯈꯤꯗꯦ꯫ ꯍꯥꯏꯔꯤꯕ ꯁ꯭ꯀꯨꯜꯁꯤꯡ ꯑꯁꯦ ꯑꯩꯈꯣꯏꯒꯤ ꯃꯍꯩꯔꯣꯏꯁꯤꯡꯒꯤ ꯃꯍꯩ ꯂꯣꯏꯁꯪ ꯑꯃꯁꯨ ꯑꯣꯏꯔꯤꯕꯅꯤ꯫ ꯍꯥꯏꯔꯤꯕꯁꯤꯡꯁꯤꯗ ꯑꯩꯈꯣꯏꯒꯤ ꯄꯣꯠꯂꯝꯁꯤꯡ, ꯖꯤꯡꯒꯅꯆꯤꯡꯕ ꯀꯌꯥ ꯍꯨꯔꯥꯟꯈ꯭ꯔꯦ ꯍꯥꯏꯕꯅꯤ꯫ ꯍꯥꯏꯔꯤꯕ ꯋꯥꯐꯝ ꯑꯁꯤ ꯃꯩꯇꯩ ꯀꯥꯎꯟꯁꯤꯜ ꯃꯣꯔꯦꯒꯤ ꯄ꯭ꯔꯁꯤꯗꯦꯟ M ꯊꯣꯏꯕ ꯃꯩꯇꯩꯅ ꯐꯣꯡꯗꯣꯔꯛꯂꯤ꯫ ꯑꯣꯖꯥ, ꯋꯥꯐꯝ ꯑꯁꯤꯒꯤ ꯃꯇꯥꯡꯗ ꯀꯔꯤ ꯌꯦꯡꯕꯤꯌꯨ, ꯑꯩꯈꯣꯏꯒꯤ ꯀꯥꯡꯂꯨꯞ ꯑꯅꯤꯒꯤ ꯏꯔꯥꯡ ꯊꯣꯛꯑꯦ ꯍꯥꯏ꯫ ꯀꯥꯡꯂꯨꯞ ꯑꯅꯤꯒꯤ ꯏꯔꯥꯡ ꯊꯣꯛꯄꯁꯤꯗ ꯑꯩꯈꯣꯏꯗ ꯇꯥꯏꯅꯐꯝ ꯂꯩꯇꯕ ꯃꯤꯒꯤ ꯌꯨꯝ ꯂꯩꯔꯤꯕ ꯀꯣ, ꯑꯇꯩ ꯂꯩꯔꯤꯕ ꯃꯌꯥꯝꯁꯦ ꯃꯩ ꯊꯥꯗꯣꯛꯇꯅ ꯄꯨꯔꯥ ꯇꯦꯔꯣꯔꯥꯏꯁ ꯇꯧꯗꯅ ꯇꯥꯟꯊꯣꯔꯛꯑꯦ꯫ ꯆꯨꯔꯆꯥꯟꯄꯨꯔꯗꯗꯤ ꯃꯤꯒꯤ ꯌꯨꯝ ꯁꯥꯔꯝꯕ, ꯌꯨꯝ ꯂꯩꯔꯝꯕ ꯕꯤꯜꯗꯤꯡ ꯃꯌꯥꯝꯗꯨ ꯊꯨꯒꯥꯏꯔꯀꯥꯟꯗ ꯕꯨꯜꯗꯣꯖꯔ ꯇꯧꯔꯀꯥꯟꯗ ꯌꯨꯝ ꯁꯥꯔꯝꯃꯤ ꯍꯥꯏꯕ ꯈꯪꯗ꯭ꯔꯦ꯫ ꯇꯛꯈꯥꯏꯔꯤꯕ ꯃꯌꯥꯝ ꯄꯨꯝꯅꯃꯛꯁꯨ ꯆꯨꯔꯆꯥꯟꯄꯨꯔ SPꯒꯤ ꯃꯃꯥꯡꯗ, ꯆꯨꯔꯆꯥꯟꯄꯨꯔ DCꯒꯤ ꯃꯃꯥꯡꯗ ꯇꯛꯈꯥꯏꯈꯤꯕ ꯉꯥꯛꯇꯅꯤ꯫ ꯑꯗꯨ ꯀꯔꯤꯒꯨꯝꯕꯗ ꯗꯤꯁꯇ꯭ꯔꯤꯛ ꯑꯦꯗꯃꯤꯅꯤꯁꯇ꯭ꯔꯦꯁꯟꯅ ꯑꯗꯒꯤ SP ꯂꯧꯈꯠꯄ ꯌꯥꯕ ꯂꯧꯈꯠꯇꯗꯅ ꯑꯥꯏꯟ ꯂꯩꯇꯕ ꯂꯩꯕꯥꯛ ꯑꯃ ꯆꯨꯔꯆꯥꯟꯄꯨꯔꯗ ꯑꯣꯏꯔꯦ꯫ ꯃꯊꯪꯗ ꯃꯤꯒꯤ ꯃꯅꯤꯄꯨꯔꯒꯤ ꯕꯣꯔꯗꯔ ꯇꯥꯎꯟ ꯑꯣꯏꯔꯤꯕ ꯌꯥꯝ ꯃꯔꯨ ꯑꯣꯏꯕ ꯕꯣꯔꯗꯔ ꯇꯥꯎꯟ ꯍꯥꯏꯁꯤ ꯃꯣꯔꯦꯅꯤ꯫ ꯃꯣꯔꯦꯁꯦ ꯑꯩꯈꯣꯏꯒꯤ ꯌꯥꯝꯅ ꯏꯀꯣꯅꯣꯃꯤꯛꯀꯤ ꯑꯣꯏꯕ ꯍꯕ ꯑꯃ ꯂꯩꯔꯤꯕꯅꯤ꯫ ꯃꯁꯤꯗ, ꯃꯁꯤ ꯄꯥꯏꯁꯤꯟꯅꯕ ꯍꯣꯠꯅꯕꯗ, ꯇꯥꯟꯊꯣꯛꯅꯕ ꯍꯣꯠꯅꯕꯗ ꯏꯍꯥꯟ ꯍꯥꯟꯕꯗ ꯅꯥꯒꯥꯁꯤꯡ ꯑꯃꯨꯛ ꯀꯩꯅꯣꯅ ꯀꯨꯀꯤꯁꯤꯡꯅ ꯇꯥꯟꯊꯣꯛꯈ꯭ꯔꯦ꯫ ꯑꯩꯈꯣꯏꯒꯤ 92 ꯑꯗꯨꯋꯥꯏ ꯁꯕꯖꯦꯛ ꯇꯨ ꯀꯔꯦꯛꯁꯟ ꯀꯣ, ꯑꯗꯨꯗ ꯑꯃꯨꯛ ꯇꯥꯟꯊꯣꯛꯈ꯭ꯔꯦ ꯑꯃꯨꯛ꯫ ꯑꯗꯨ ꯃꯇꯨꯡꯗꯒꯤ ꯑꯃꯨꯛ ꯍꯧꯖꯤꯛ ꯑꯗꯨꯗ ꯃꯤꯒꯤ ꯃꯤꯅꯤ ꯏꯟꯗꯤꯌꯥꯅꯦꯅ ꯃꯩꯇꯩ ꯄꯥꯉꯟ, ꯑꯗꯒꯤ ꯇꯥꯃꯤꯜ ꯀꯩꯒꯤ ꯌꯥꯝ ꯂꯣꯏ ꯂꯩꯔꯤꯕꯀꯣ꯫ ꯑꯗꯨꯅ ꯃꯣꯔꯦꯁꯦ ꯃꯤꯅꯤ ꯏꯟꯗꯤꯌꯥꯅꯦ ꯍꯥꯏꯅꯤ꯫ ꯑꯗꯩ ꯃꯣꯏꯅ ꯑꯣꯄꯔꯦꯠ ꯇꯧꯅꯕ, ꯃꯣꯏꯅ ꯅꯨꯡꯉꯥꯏꯅꯕꯅ ꯍꯟꯗꯛꯁꯦ ꯑꯃꯨꯛ ꯃꯩꯇꯩꯒꯤ ꯃꯌꯥꯝꯁꯤꯡ ꯌꯨꯝꯁꯤ ꯃꯩ ꯊꯥꯗꯅ ꯃꯣꯏꯅ ꯇꯥꯟꯊꯣꯔꯛꯑꯦ꯫ ꯇꯥꯟꯊꯣꯔꯛꯑꯦ꯫ ꯑꯗꯨꯕꯨ ꯇꯥꯟꯊꯣꯔꯛꯄꯗꯒꯤ ꯍꯧꯖꯤꯛꯇꯤ ꯃꯌꯥꯝ ꯔꯤꯂꯤꯐ ꯀꯦꯝꯞꯇ ꯆꯪꯗꯅ ꯑꯋꯥ ꯄꯨꯟꯁꯤꯗ ꯂꯩꯔꯤ꯫ ꯁꯤꯒꯤ ꯃꯅꯨꯡꯁꯤꯗ ꯌꯨꯝ ꯀꯩꯗꯒꯤ ꯀꯨꯀꯤ ꯃꯤꯂꯤꯇꯦꯟ ꯃꯌꯥꯝꯗꯨꯅ ꯐꯛꯇꯅ ꯈꯣꯠꯇꯅ ꯍꯨꯕꯗ ꯂꯥꯏꯔꯅ ꯃꯤꯒꯤ ꯁꯣꯛꯍꯩꯗꯕ꯫ ꯏꯗꯨꯀꯦꯁꯟ ꯍꯥꯏꯕꯁꯤꯗꯤ ꯁꯣꯛꯍꯩꯗꯕꯅꯤ ꯃꯌꯥꯝꯒꯤꯅꯦꯕ꯫ ꯁ꯭ꯀꯨꯜ ꯍꯥꯏꯕꯁꯤꯗꯤ ꯂꯥꯏꯁꯪ ꯃꯤꯅꯤ ꯃꯍꯩ ꯇꯝꯕꯤꯕꯅꯤ꯫ ꯑꯗꯨꯒ ꯏꯁꯇꯔꯟ ꯁꯥꯏꯠ ꯁ꯭ꯀꯨꯜ ꯍꯧꯖꯤꯛ ꯐꯥꯎꯕꯗ ꯃꯣꯏꯒꯤ ꯖꯤꯡꯒ ꯐꯛꯀꯥꯏꯗꯅꯀꯣ, ꯂꯣꯏ ꯍꯨꯕꯁꯤ ꯂꯣꯏꯔꯛꯑꯦꯕ ꯁꯦ꯫ ꯀꯩꯁꯤ ꯀꯅꯥꯒꯤ ꯃꯃꯥꯡꯗꯅꯣ? ꯃꯅꯤꯄꯨꯔ ꯂꯩꯉꯥꯛꯀꯤ ꯃꯃꯥꯡꯗꯅꯦꯕ꯫ ꯑꯗꯨ ꯃꯣꯔꯦꯗ ꯂꯩꯔꯤꯕꯁꯦ ꯆꯞ ꯆꯥꯅ ꯁꯦꯀ꯭ꯌꯨꯔꯤꯇꯤ ꯊꯥꯖꯤꯜꯂꯤ, ꯉꯥꯛꯏ ꯁꯦꯜꯂꯤꯅ ꯃꯅꯤꯄꯨꯔꯒꯤ ꯆꯤꯐ ꯃꯤꯅꯤꯁꯇꯔ ꯑꯇꯩ ꯃꯌꯥꯝꯅ ꯍꯥꯏꯔꯤꯕ꯫ ꯑꯗꯨꯗꯤ ꯁꯤ ꯀꯃꯥꯏꯅ ꯉꯥꯛꯏꯕꯅꯣꯕ? ꯃꯣꯔꯦꯗ ꯁꯤ SDPO ꯑꯅꯟ ꯁꯤꯈꯤꯕꯗꯒꯤ, ꯑꯅꯟ ꯁꯤꯈꯤꯕꯗꯣ ꯍꯥꯠꯄ ꯃꯤꯗꯣ ꯍꯦꯛ ꯐꯪꯗ꯭ꯔꯤꯐꯥꯎ ꯇꯧꯒꯅꯤ, ꯐꯥꯒꯅꯤ꯫ ꯑꯗꯨꯒ ꯃꯣꯔꯦꯗ ꯆꯞ ꯆꯥꯅ ꯁꯦꯀ꯭ꯌꯨꯔꯤꯇꯤ ꯄ꯭ꯔꯣꯚꯥꯏꯗ ꯇꯧꯔꯒ ꯉꯥꯛ ꯁꯦꯟꯒꯅꯤ, ꯃꯌꯥꯝꯒꯤ ꯂꯟ ꯊꯨꯝ ꯑꯝꯇ ꯃꯥꯡꯍꯟꯕ ꯉꯝꯃꯣꯏ, ꯃꯥꯡꯍꯜꯂꯣꯏ ꯍꯥꯏꯅ ꯆꯤꯐ ꯃꯤꯅꯤꯁꯇꯔꯅ ꯂꯧꯊꯣꯛꯈ꯭ꯔꯕꯅꯦꯕ꯫ ꯑꯗꯣ ꯆꯞ ꯆꯥꯅ ꯁꯦꯀ꯭ꯌꯨꯔꯤꯇꯤꯁꯤ ꯄ꯭ꯔꯣꯚꯥꯏꯗ ꯇꯧꯕꯤꯔꯤꯕ꯭ꯔꯕ? ꯑꯗ ARꯅ ꯉꯥꯛꯇꯅ BSF ꯉꯥꯛ ꯂꯩꯕꯗꯨ BSFꯇꯨ ꯏꯂꯦꯛꯁꯟ ꯃꯌꯥꯒꯤꯅꯦꯅ ꯂꯧꯊꯣꯛꯈ꯭ꯔꯦ꯫ ꯑꯗꯨ ꯃꯣꯏ ꯂꯧꯊꯣꯛꯈꯤꯕ ꯇꯥꯔꯒꯗꯤ ꯃꯍꯨꯠ ꯁꯤꯟꯕꯤꯕ ꯁ꯭ꯇꯦꯠ ꯐꯣꯔꯁꯇ, ꯑꯇꯣꯞꯄ ꯐꯣꯔꯁꯇ ꯊꯝꯕꯤꯌꯨ ꯍꯥꯏꯅ ꯊꯝꯕꯤꯗ꯭ꯔꯦ꯫ ꯑꯗꯨꯅ ꯃꯤꯒꯤ ꯃꯍꯩ ꯇꯝꯃꯤꯕ ꯁ꯭ꯀꯨꯜ ꯐꯥꯎꯕꯒꯤ ꯐꯛꯂꯥꯡ ꯐꯛꯀꯥꯏꯔꯦ, ꯑꯗꯒꯤ ꯀꯨꯞꯄꯤꯕꯁꯤꯡ ꯑꯗꯨ ꯐꯛꯑꯒ ꯂꯧꯔꯦ꯫ ꯀꯅꯥꯒꯤ ꯃꯃꯥꯡꯗ? ꯃꯅꯤꯄꯨꯔ ꯂꯩꯉꯥꯛꯀꯤ ꯃꯃꯥꯡꯗ꯫ ꯃꯅꯤꯄꯨꯔ ꯂꯩꯉꯥꯛ ꯄꯥꯏꯔꯤꯕꯁꯤꯡꯒꯤ, MLA ꯃꯤꯅꯤꯁꯇꯔꯁꯤꯡꯒꯤ ꯃꯌꯨꯝ ꯃꯀꯩꯗ ꯀꯨꯀꯤ ꯃꯤꯂꯤꯇꯦꯟꯠꯅꯁꯨ ꯐꯛꯇꯦ, ꯂꯦꯟꯅ ꯇꯥꯔꯒꯁꯨ ꯍꯨꯠꯇꯦ, ꯃꯩꯁꯨ ꯆꯥꯛꯇꯦ, ꯃꯣꯏ ꯅꯨꯄꯤ ꯑꯉꯥꯡꯁꯨ ꯁꯤꯗꯦ, ꯃꯣꯏꯁꯨ ꯋꯥꯗꯦ꯫ ꯑꯗꯨꯒ ꯑꯊꯥꯞ ꯑꯊꯥꯞꯄꯗ ꯂꯩꯔꯤꯕ ꯁ꯭ꯀꯨꯜ ꯐꯥꯎꯕ ꯐꯛꯀꯥꯏꯔꯒ ꯂꯧꯈꯠ ꯇꯥꯔꯒꯗꯤ ꯀꯃꯥꯏꯅ ꯇꯧꯅ ꯉꯥꯛ ꯁꯦꯜꯂꯤꯅꯣꯕ? ꯑꯗꯨꯅ ꯁꯤ ꯃꯣꯔꯦ ꯃꯩꯇꯩ ꯀꯥꯎꯟꯁꯤꯜꯒꯤ ꯊꯣꯏꯕ ꯑꯩꯈꯣꯏꯒꯤ ꯃꯔꯨꯞꯅꯤꯀꯣ, ꯂꯨꯇꯦꯅꯦꯜꯗ ꯃꯇꯝ ꯆꯨꯞꯅ ꯃꯁꯤ MCMꯅ ꯐꯖꯅ ꯉꯥꯛꯇꯅ, ꯀꯝꯃꯨꯅꯤꯇꯤ ꯃꯌꯥꯝꯁꯤ, ꯅꯥꯒꯥ, ꯀꯨꯀꯤ, ꯄꯥꯡꯒꯜ ꯅꯨꯡꯒꯤ, ꯑꯗꯒꯤ ꯇꯥꯃꯤꯜ, ꯑꯗꯒꯤ ꯂꯣꯏ ꯃꯌꯥꯝꯁꯤ ꯀꯣꯟꯁꯤꯟꯗꯅ ꯂꯩꯔꯛꯏꯅꯦꯕ ꯁꯤ ꯃꯌꯥꯝꯁꯦ꯫ ꯑꯗꯨ ꯍꯧꯖꯤꯛꯇꯤ ꯁꯤ ꯏꯂꯦꯛꯁꯟꯒꯤꯅꯤ ꯍꯥꯏꯗꯅ BSF ꯂꯧꯊꯣꯛꯈ꯭ꯔꯦ꯫ ꯑꯗꯨ ꯂꯧꯊꯣꯛꯈꯤꯕ ꯃꯇꯝꯗꯒꯤ ꯁ꯭ꯇꯦꯠ ꯁꯦꯀ꯭ꯌꯨꯔꯤꯇꯤ ꯐꯣꯔꯁꯁꯨ ꯃꯇꯤꯛ ꯆꯥꯅ ꯁꯣꯝ ꯊꯝꯕ ꯉꯝꯗ꯭ꯔꯦ꯫ ꯑꯥꯗ ꯑꯩꯈꯣꯏꯒꯤ ꯀꯃꯥꯟꯗꯣꯒꯤ, ꯁ꯭ꯄꯦꯁꯦꯜ ꯀꯃꯥꯟꯗꯣꯒꯤ SP ꯑꯩꯈꯣꯏꯒꯤ ꯀꯤꯁꯟꯇꯣꯝꯕꯤ, ꯏꯅꯥꯎ ꯀꯤꯁꯟꯇꯣꯝꯕꯤ, ꯌꯥꯝꯅ ꯂꯤꯡꯖꯦꯜ ꯐꯕ, ꯑꯗꯒꯤ ꯌꯥꯝꯅ ꯀꯥꯡꯂꯨꯞ ꯃꯁꯦꯟ ꯑꯃꯠꯇ ꯄꯨꯟꯁꯤꯟꯅ ꯂꯩꯕ, ꯃꯥꯒꯤ ꯃꯈꯥꯗ ꯉꯥꯛ ꯁꯦꯟꯅ ꯊꯕꯛ ꯇꯧꯔꯤ꯫ ꯑꯗꯨꯕꯨ ꯃꯅꯤꯄꯨꯔ ꯁꯦꯀ꯭ꯌꯨꯔꯤꯇꯤ ꯐꯣꯔꯁꯁꯤꯁꯨ ꯌꯥꯝ ꯇꯣꯡꯅ ꯂꯩꯔꯦ, ꯑꯩꯈꯣꯏ ꯌꯥꯝ ꯆꯠꯄ ꯈꯣꯠꯄ ꯉꯝꯃꯛꯇ꯭ꯔꯦꯕ꯫ ꯑꯗꯨꯅꯗꯤ ꯃꯅꯤꯄꯨꯔ ꯂꯩꯉꯥꯛꯅ, ꯏꯟꯗꯤꯌꯥ ꯂꯩꯉꯥꯛꯅ ꯌꯦꯡꯉꯤꯕ ꯃꯤꯠꯌꯦꯡꯁꯤ ꯀꯔꯤꯅꯣ? ꯃꯣꯔꯦ ꯍꯥꯏꯕꯁꯤ ꯌꯥꯝ ꯁꯦꯟꯁꯤꯇꯤꯞ ꯑꯣꯏꯕ ꯑꯦꯔꯤꯌꯥꯅꯤ, ꯕꯣꯔꯗꯔꯒꯤ ꯀꯩꯅꯣꯅꯤ, ꯖꯒꯥꯅꯤ꯫ ꯃꯣꯔꯦꯁꯤꯗ ꯅꯣꯡꯃꯩ ꯄꯨꯁꯤꯜꯂꯛꯏ, ꯗ꯭ꯔꯒ ꯄꯨꯁꯤꯜꯂꯛꯏ, ꯑꯗꯒꯤ ꯏꯂꯤꯒꯦꯜ ꯏꯃꯤꯒ꯭ꯔꯦꯟ ꯃꯌꯥꯝ ꯑꯃ ꯆꯪꯁꯤꯜꯂꯛꯏ꯫ ꯑꯗꯒꯤ ꯂꯣꯏ ꯈꯪꯉꯤꯅꯦꯕ꯫ ꯈꯪ ꯇꯥꯔꯒꯗꯤ ꯑꯈꯪꯕ ꯅꯤꯡꯈꯥꯏꯒꯜꯂꯦ ꯄꯜ ꯍꯥꯏꯕꯗꯨꯗꯤ ꯎꯆꯨꯛ ꯌꯩꯗꯅ ꯇꯧꯗꯅ ꯄꯟ ꯊꯤꯡꯕ ꯇꯥꯏꯌꯦꯕ꯫ ꯑꯗꯣ ꯑꯁ꯭ꯋꯥꯏꯗ ꯏꯝꯐꯥꯜ ꯃꯅꯨꯡꯗ ꯕꯥꯄꯨꯔꯥꯗ ꯅꯨꯡꯉꯥꯏꯔꯒ ꯕꯥꯄꯨꯔꯥꯗ ꯕꯥꯕꯨ ꯁꯥ ꯂꯩꯕꯅꯤꯅ ꯌꯥꯔꯣꯏꯕ꯫ ꯕꯥꯄꯨꯔꯥꯒꯤ ꯃꯟꯇ꯭ꯔꯤ ꯉꯥꯛꯇ ꯉꯥꯏꯈ꯭ꯔꯦꯕ꯫ ꯃꯅꯤꯄꯨꯔ ꯃꯌꯥꯝꯒꯤ ꯃꯟꯇ꯭ꯔꯤ ꯑꯝꯇ ꯑꯣꯏꯗ꯭ꯔꯦꯕ꯫ ꯑꯗ ꯃꯣꯔꯦꯗ ꯑꯗꯨ ꯐꯛꯏꯁꯤ ꯃꯣꯏ ꯃꯃꯥꯡꯗ ꯐꯛꯏꯁꯤꯅꯤ꯫ ꯃꯣꯏ ꯃꯃꯥꯡꯗ ꯊꯣꯡ ꯁꯥꯒꯠꯂꯛꯏꯕ ꯁꯨꯒꯨꯅꯨꯗ, ꯑꯥꯗ RCC ꯁꯥꯒꯠꯂꯛꯏꯕ ꯀꯨꯀꯤ ꯃꯤꯂꯤꯇꯦꯟꯁꯤꯡ ꯃꯌꯥꯝꯅ ꯃꯣꯏ ꯃꯃꯥꯡꯗꯅꯤ ꯃꯣꯔꯦꯒꯤ ꯃꯤꯒꯤ ꯁ꯭ꯀꯨꯜꯒꯤ ꯐꯛꯇꯅ ꯀꯅꯥꯒꯤ ꯃꯣꯔꯦ ꯂꯣꯏ ꯇꯧꯔꯛꯏꯕ꯫ ꯑꯗꯨꯅꯗꯤ ꯃꯁꯦ ꯃꯅꯤꯄꯨꯔ ꯉꯥꯛ ꯉꯝꯗ꯭ꯔꯤ ꯀꯔꯤ, ꯃꯅꯤꯄꯨꯔ ꯉꯥꯛ ꯉꯝꯗ꯭ꯔꯒ ꯀꯔꯤꯗꯃꯛꯇ ꯂꯩꯉꯥꯛ ꯂꯩꯔꯤꯅꯣꯕ? ꯃꯅꯤꯄꯨꯔ ꯉꯥꯛꯅꯕꯒꯤꯗꯃꯛꯇ ꯃꯤꯒꯤ ꯁꯦꯀ꯭ꯌꯨꯔꯤꯇꯤ ꯐꯣꯔꯁ, ꯁꯣꯔꯤ, ꯁ꯭ꯇꯦꯠ ꯁꯦꯀ꯭ꯌꯨꯔꯤꯇꯤ ꯐꯣꯔꯁ ꯂꯩꯔꯤꯕꯅꯤ, 40,000ꯃꯨꯛ꯫ ꯑꯥꯗꯩ ꯊꯥꯖꯤꯜꯂꯛꯄ ꯁꯦꯟꯇ꯭ꯔꯦꯜ ꯐꯣꯔꯁꯇ ꯃꯤ 60,000ꯅꯤ, ꯂꯨꯄꯥ ꯂꯥꯈ 1ꯃꯨꯛꯅꯤ꯫ ꯏꯟꯗꯤꯌꯥ ꯒꯣꯔꯃꯦꯟ ꯍꯥꯏꯕꯁꯦ ꯃꯌꯥꯝ ꯍꯥꯏꯅꯔꯤꯗꯨꯅꯤ, ꯗꯤꯐꯦꯟꯁꯇ ꯄ꯭ꯔꯤꯊꯤꯕꯤꯒꯤ ꯂꯩꯕꯥꯛ ꯃꯌꯥꯝꯁꯦ ꯁꯤꯒꯤ ꯃꯅꯨꯡꯗ ꯃꯔꯤꯁꯨꯕ ꯄꯣꯖꯤꯁꯟ ꯂꯩꯌꯦꯕ꯫ ꯏꯟꯗꯤꯌꯥ ꯒꯣꯔꯃꯦꯟꯅ ꯍꯧꯖꯤꯛ ꯂꯩꯔꯤꯕ ꯀꯨꯀꯤ ꯇꯦꯔꯣꯔꯤꯁꯅꯤ ꯍꯥꯏꯔꯤꯕ ꯃꯌꯥꯝ ꯄꯨꯝꯅꯃꯛꯇ ꯇꯛꯊꯣꯛꯀꯦꯅ ꯍꯥꯏꯔꯒꯗꯤ ꯍꯦꯂꯤꯀꯣꯞꯇꯔ ꯒꯟꯁꯤꯞ ꯑꯃꯇꯪꯅ ꯄꯨꯡ ꯑꯃꯇꯪ ꯅꯠꯇꯦꯅꯦ, ꯃꯤꯅꯤꯠ 15 ꯄꯥꯏꯔꯒ ꯇꯛꯊꯣꯛꯄ ꯌꯥꯏꯑꯕ꯫ ꯁꯤ ꯃꯣꯏꯅ ꯖꯣꯛ ꯖꯣꯛꯇꯅ ꯊꯝꯕꯒ ꯆꯞ ꯃꯥꯟꯅꯔꯦꯕ꯫ ꯑꯗꯨꯒ ꯃꯣꯏ, ꯑꯗꯨ ꯄꯦꯔꯤꯐꯦꯔꯤꯗ ꯂꯩꯔꯤꯕ ꯄ꯭ꯔꯖꯥ ꯃꯌꯥꯝ ꯋꯥꯔꯦ, ꯆꯠꯊꯣꯛ ꯆꯠꯁꯤꯟ ꯉꯝꯗꯅ ꯅꯨꯡꯉꯥꯏꯇꯅ ꯋꯥꯅ ꯂꯦꯜꯂꯦ꯫ ꯑꯗꯨꯒ ꯃꯣꯏꯅ ꯁꯣꯝꯗ ꯕꯥꯄꯨꯔꯥꯗ ꯅꯨꯡꯉꯥꯏꯅ, ꯅꯨꯡꯉꯥꯏꯅ ꯕꯥꯄꯨꯔꯥ ꯅꯨꯡꯉꯥꯏꯅ ꯂꯩꯔꯦ꯫ ꯃꯣꯏ ꯂꯥꯛꯀꯅꯤ ꯍꯥꯏꯔꯒꯗꯤ ꯔꯦꯐꯤ ꯈꯣꯡꯗꯅ ꯁꯧꯒ꯭ꯔꯤ ꯌꯨꯡꯗꯧꯅ ꯃꯤꯁꯦꯒꯨꯗꯤ ꯌꯨꯡ ꯂꯩꯔꯦ꯫ ꯑꯗꯩ ꯃꯣꯏ ꯆꯠꯀꯅꯤ ꯍꯥꯏꯔꯗꯤ ꯑꯁ ꯁꯥꯇꯤꯟꯒ ꯇꯨꯞꯇꯅ ꯃꯅꯤꯡ ꯃꯃꯥꯡꯗ ꯉꯥꯛꯇꯅ ꯁꯤ ꯇꯧꯗꯅ ꯁꯤ ꯇꯧꯗꯅ ꯃꯥꯅ ꯆꯥꯎꯔꯦ, ꯆꯥꯍꯧꯔꯣ, ꯅꯨꯡꯉꯥꯏꯍꯧꯔꯣ꯫ ꯃꯤꯌꯥꯝꯅ ꯋꯥꯔꯤꯉꯩ ꯃꯇꯝꯗ ꯅꯣꯏ ꯅꯨꯡꯉꯥꯏꯍꯧꯔꯣ, ꯆꯥꯍꯧꯔꯣꯕ꯫ ꯄꯦꯔꯤꯐꯦꯔꯤꯗ ꯂꯩꯕ ꯃꯌꯥꯝꯗꯤ ꯆꯠꯄ ꯉꯝꯗꯅ, ꯃꯌꯨꯝꯗ ꯍꯟꯖꯤꯟꯕ ꯉꯝꯗꯅ, ꯔꯤꯂꯤꯐ ꯀꯦꯝꯞꯇ ꯀꯞꯇꯅ ꯈꯣꯠꯇꯅ ꯃꯤ 40,000 ꯍꯦꯟꯅ ꯂꯩꯔꯤꯑꯕ꯫ ꯅꯣꯏ ꯅꯨꯡꯉꯥꯏꯍꯧꯔꯣ ꯅꯣꯏ ꯃꯌꯥꯝ꯫ ꯅꯣꯏ ꯆꯠꯇꯅ ꯃꯟꯇ꯭ꯔꯤ ꯃꯟꯗꯣꯜ, MLA ꯅꯣꯏ ꯅꯨꯡꯉꯥꯏꯍꯧꯔꯣ, ꯉꯥꯡꯅꯤꯡꯕ ꯉꯥꯡꯍꯧꯔꯣ꯫ ꯑꯗꯨꯒ ꯅꯣꯏ ꯃꯁꯦꯜ ꯑꯃꯠꯇ ꯑꯣꯏꯅ ꯄꯨꯟꯁꯤꯜꯂꯀꯥꯟꯗ ꯃꯣꯏꯅ ꯀꯟꯒꯗꯕꯅꯤ꯫ ꯑꯩꯈꯣꯏꯁꯦ ꯃꯤꯌꯥꯝꯒꯤ ꯃꯤꯠ ꯑꯣꯏꯅ ꯊꯥꯒꯠꯂꯛꯄꯅꯤ꯫ ꯑꯩꯈꯣꯏ ꯂꯣ ꯃꯦꯀꯔꯅꯤ ꯍꯥꯏꯁꯦ ꯅꯣꯏ ꯃꯁꯦꯟꯐꯥꯎꯕ ꯄꯨꯟꯕ ꯉꯝꯕ꯭ꯔꯕ? ꯏꯕꯦꯝꯃ, ꯑꯩꯈꯣꯏꯒꯤ ꯅꯦꯝꯆꯥ ꯀꯨꯏꯖꯦꯟꯒ ꯏꯕꯨꯡꯉꯣ ꯂꯦꯞꯄꯥꯎ ꯍꯥꯎꯀꯤꯞꯀꯅ ꯃꯅꯤꯄꯨꯔ ꯊꯨꯒꯥꯏꯅꯕ ꯁꯦꯄꯔꯦꯠ ꯑꯦꯗꯃꯤꯅꯤꯁꯇ꯭ꯔꯦꯁꯟ ꯀꯨꯀꯤ ꯍꯣꯠꯅ ꯇꯥꯟꯕ ꯃꯇꯝꯗ ꯅꯣꯏ ꯀꯩꯗꯧ ꯉꯝꯒꯦ? ꯅꯣꯏ MLA ꯃꯌꯥꯝ ꯀꯩꯗꯧ ꯉꯝꯒꯦꯕ? ꯑꯗꯨꯅꯅꯤ ꯃꯣꯔꯦꯗ ꯍꯧꯖꯤꯛ ꯇꯧꯔꯤꯕ ꯃꯤꯒꯤ ꯁ꯭ꯀꯨꯜ ꯐꯥꯎ ꯖꯤꯡꯒ ꯐꯒꯠꯂꯦ ꯍꯥꯏꯔꯦ꯫ ꯅꯣꯏ ꯖꯤꯡꯒ ꯐꯛꯇ꯭ꯔꯤ ꯑꯗꯨꯅꯤꯅꯦ꯫ ꯅꯣꯏ ꯐꯛꯑꯔꯣꯏ, ꯅꯣꯏꯗꯤ ꯁꯥꯔꯩ ꯁꯥꯔꯃꯤꯅ꯫ ꯅꯣꯏꯒꯤꯗꯤ ꯁꯥꯔꯩ ꯁꯥꯔꯦ, ꯅꯣꯏ ꯉꯥꯛꯑꯝꯃꯦ ꯐꯛꯑꯔꯣꯏꯕ꯫ ꯑꯗꯨꯅ ꯃꯁꯦ ꯌꯥꯝ ꯅꯨꯡꯉꯥꯏꯇꯦ꯫ ꯈꯔ ꯍꯦꯟꯅ ꯁꯦꯟꯁꯤꯇꯤꯚ ꯑꯣꯏꯕ, ꯈꯔ ꯁꯣꯠꯊꯔꯕ ꯃꯐꯝꯁꯤꯗ ꯃꯤꯠꯌꯦꯡ ꯌꯦꯡꯕꯤꯒꯗꯕꯅꯤ꯫ ꯃꯣꯔꯦ ꯍꯥꯏꯕꯁꯦ ꯕꯣꯔꯗꯔꯅꯤ꯫ ꯀ꯭ꯋꯥꯊꯥꯗꯒ ꯇꯧꯔꯤꯗꯣ, ꯀ꯭ꯋꯥꯊꯥꯗꯒ ꯑꯩꯈꯣꯏ ꯁꯦꯀ꯭ꯌꯨꯔꯤꯇꯤ ꯐꯣꯔꯁ ꯂꯧꯊꯣꯛꯄꯤꯒꯅꯣꯅ ꯄꯤꯛꯈ꯭ꯔꯕ ꯃꯤꯒꯤ ꯃꯤ 400ꯃꯨꯛꯇꯪ ꯂꯩꯖꯕ ꯑꯗꯨꯗ ꯃꯌꯥꯝꯗꯨꯅ ꯂꯧꯊꯣꯛꯄꯤꯒꯅꯣ ꯇꯧꯔꯤꯕ ꯃꯌꯥꯝ ꯑꯃ ꯂꯩꯔꯤꯕ꯫ ꯑꯩꯈꯣꯏꯁꯦ ꯂꯧꯊꯣꯛ ꯇꯥꯔꯗꯤ ꯃꯣꯔꯦꯗꯒꯤꯁꯨ, ꯃꯣꯔꯦꯗ ꯍꯟꯖꯤꯜꯍꯟꯕꯤꯔꯣ, ꯃꯣꯔꯦꯒꯤ ꯄ꯭ꯔꯖꯥ ꯃꯌꯥꯝꯗ ꯍꯟꯖꯤꯜꯍꯟꯕꯤꯔꯣ, ꯉꯝꯃꯒꯗꯤ ꯈꯨꯟꯗꯥꯍꯟꯕꯤꯔꯣꯕ꯫ ꯕꯣꯔꯗꯔ ꯇ꯭ꯔꯦꯠꯇꯣ ꯍꯧꯔꯣ꯫ ꯕꯣꯔꯗꯔ ꯇ꯭ꯔꯦꯠꯇꯒꯤ ꯃꯤ ꯌꯥꯝ ꯁꯦꯟꯗꯣꯡ, ꯁꯦꯟ ꯇꯥꯟꯖꯗꯅ ꯂꯂꯣꯟ ꯇꯧꯗꯅ ꯍꯤꯡꯉꯤꯕꯅꯦꯕ꯫ ꯍꯧꯖꯤꯛꯇꯤ ꯄꯨꯡꯂꯦꯞ ꯂꯦꯞꯄꯦꯅ꯫ ꯀꯅꯥꯒꯤ ꯃꯇꯝꯗꯅꯣ? ꯂꯩꯉꯥꯛꯁꯤꯒꯤ ꯃꯇꯝꯗꯅꯦ꯫ ꯂꯩꯉꯥꯛꯁꯤꯅ, ꯃꯅꯤꯄꯨꯔ ꯂꯩꯉꯥꯛꯁꯤꯅ ꯃꯤꯌꯥꯝꯅ ꯄꯤꯔꯤꯕ ꯈꯨꯗꯣꯜꯁꯤ ꯀꯔꯤꯅꯣ? ꯃꯤꯁꯤ ꯃꯤꯅꯥ, ꯃꯤꯍꯥꯠ ꯃꯤꯄꯨꯟ, ꯑꯗꯒꯤ ꯑꯩꯈꯣꯏ ꯂꯂꯣꯟ ꯏꯇꯤꯛ ꯇꯧꯕ ꯉꯝꯗꯕ, ꯉꯥꯔꯤ ꯄꯥꯛ ꯐꯥꯎꯗ ꯆꯠꯊꯣꯛ ꯆꯠꯁꯤꯟ ꯇꯧꯕ ꯉꯝꯗꯕ, ꯁꯤꯒꯤ ꯄꯤꯔꯤꯕ ꯑꯩꯈꯣꯏꯒꯤ ꯁꯤ ꯈꯨꯗꯣꯜꯁꯤꯕꯨ, ꯈꯨꯗꯣꯜꯁꯤ ꯂꯧꯕ ꯉꯝꯗ꯭ꯔꯦꯃꯤ꯫ ꯑꯐꯕ ꯈꯨꯗꯣꯜꯗꯨ ꯄꯤꯕꯤꯌꯣꯕ꯫ ꯁꯤꯅꯤ ꯍꯥꯏꯖꯔꯤꯁꯦ꯫ ꯑꯗꯨꯅ ꯃꯣꯔꯦꯗ ꯃꯤꯠꯌꯦꯡ ꯆꯪꯕꯤꯌꯨ꯫ ꯃꯤꯒꯤ ꯃꯍꯩꯔꯣꯏꯁꯤꯡꯅ ꯇꯝꯃꯤꯕ ꯁ꯭ꯀꯨꯜ ꯁꯪ ꯐꯥꯎꯕ ꯀꯥꯈꯠꯂꯀꯥꯟꯗ ꯖꯤꯡꯒ ꯐꯒꯠꯂꯕ꯫ ꯐꯛꯏꯕ ꯀꯥꯡꯕꯨꯗꯨ ꯌꯦꯡꯉꯨꯗꯅ, ꯑꯗꯨ ꯀꯔꯤ ꯋꯥꯈꯜꯅ ꯌꯦꯡꯉꯣꯕ? ꯑꯗꯨꯒꯤ ꯃꯤꯔꯣꯟ ꯃꯤꯗꯨꯕꯨ ꯀꯝꯃꯨꯅꯤꯇꯤ ꯀꯔꯤ ꯑꯣꯏꯔꯝꯒꯗꯒꯦꯕ? ꯁꯤ ꯎꯏ ꯀꯔꯤꯅꯣꯕ? ꯁꯤꯒ ꯑꯩꯈꯣꯏ ꯀꯌꯥꯝ ꯀꯨꯏꯅ ꯂꯩꯃꯤꯟꯅꯒꯗꯒꯦꯕ? ꯑꯗꯨꯅ ꯃꯁꯤꯒꯤ ꯂꯨꯆꯤꯡꯕꯁꯤꯡꯁꯨ ꯒ꯭ꯌꯥꯟ ꯇꯥꯕꯤꯌꯨ, ꯋꯥꯈꯜ ꯇꯥꯕꯤꯌꯨ ꯍꯥꯏꯕꯁꯤ ꯑꯩ ꯊꯝꯖꯒꯦ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯂꯥꯟꯖꯦꯟꯅꯈ꯭ꯔꯕꯁꯤꯡꯒꯤ ꯂꯟ ꯊꯨꯝ ꯃꯅꯤꯄꯨꯔ ꯂꯩꯉꯥꯛꯅ ꯉꯥꯛ ꯁꯦꯟꯕꯤꯗ꯭ꯔꯦ ꯍꯥꯏꯅ ꯊꯥꯔꯛꯈꯤꯕ ꯀꯟꯇꯦꯝ ꯄꯤꯇꯤꯁꯟ ꯑꯃꯈꯛ ꯑꯩꯈꯣꯏ ꯁꯨꯄ꯭ꯔꯤꯝ ꯀꯣꯔꯠꯅ ꯂꯧꯈꯤꯗ꯭ꯔꯦ ꯍꯥꯏꯕꯅꯤ ꯑꯣꯖꯥ꯫ ꯑꯁꯤꯒꯤ ꯋꯥꯐꯝ ꯑꯁꯤꯒ ꯃꯔꯤ ꯂꯩꯅꯅ ꯑꯩꯈꯣꯏꯒꯤ ꯀꯣꯔꯠꯅ ꯐꯣꯡꯗꯣꯔꯛꯄꯗ, ꯑꯩꯈꯣꯏꯒꯤ ꯂꯟ ꯊꯨꯝ ꯅꯠꯇ꯭ꯔꯒ ꯌꯨꯝ ꯀꯩꯁꯤꯡ ꯂꯧꯁꯤꯟꯗꯨꯅ ꯂꯩꯔꯦ ꯍꯥꯏꯔꯤꯕꯁꯤꯡ ꯀꯟꯇꯦꯝ ꯄꯤꯇꯤꯁꯟ ꯑꯗꯨꯒꯤ ꯄꯥꯔꯇꯤ ꯑꯃ ꯑꯣꯏꯍꯟꯗꯕꯅ ꯄꯤꯇꯤꯁꯟ ꯑꯗꯨ ꯗꯤꯁꯃꯤꯁ ꯇꯧꯕꯅꯤ꯫ ꯉꯁꯥꯏꯒꯤ ꯀꯣꯔꯠꯅ ꯂꯧꯈꯤꯗꯕꯁꯦ ꯑꯗꯨꯒꯤ ꯃꯔꯝꯅ ꯗꯤꯁꯃꯤꯁ ꯇꯧꯕꯅꯤ ꯍꯥꯏꯕꯅꯤ꯫ ꯑꯗꯨꯒ ꯑꯃꯔꯣꯝꯗꯅ ꯑꯩꯈꯣꯏꯒꯤ ꯋꯥꯀꯠꯂꯛꯂꯤꯕꯁꯤꯡꯒꯤ ꯃꯥꯏꯀꯩꯗꯒꯤ ꯄꯜꯂꯛꯈꯤꯕ ꯋꯥꯐꯝꯁꯤꯡꯗꯤ ꯀꯨꯀꯤ ꯖꯣ ꯀꯝꯃ꯭ꯌꯨꯅꯤꯇꯤꯒꯤ ꯃꯤꯑꯣꯏꯁꯤꯡꯅ ꯂꯩꯔꯝꯕ ꯃꯐꯝꯁꯤꯡ ꯑꯃꯗꯤ ꯂꯟ ꯊꯨꯝꯁꯤꯡ ꯃꯩꯇꯩ ꯈꯨꯠꯂꯥꯏ ꯄꯥꯏꯕ ꯒ꯭ꯔꯨꯞꯁꯤꯡ, ꯍꯥꯏꯕꯗꯤ ꯑꯔꯥꯝꯕꯥꯏ ꯇꯦꯡꯒꯣꯜ ꯑꯃꯁꯨꯡ ꯄꯥꯝꯕꯩꯅ ꯂꯨꯆꯤꯡꯕ UNLFꯅ ꯈꯣꯞꯆꯤꯟꯗꯨꯅ ꯂꯩꯔꯦ ꯍꯥꯏꯕꯅꯤ ꯑꯣꯖꯥ꯫ ꯋꯥꯐꯝ ꯑꯁꯤꯒꯤ ꯃꯇꯥꯡꯗꯅ ꯀꯔꯤ ꯋꯥꯐꯝ? ꯀꯩꯅꯣꯅꯤ, ꯑꯩꯈꯣꯏꯒꯤ ꯋꯥꯡꯉꯕ ꯀꯣꯔꯠ, ꯑꯩꯈꯣꯏꯅ ꯀꯣꯔꯠꯀꯤ ꯚꯔꯗꯤꯛꯇ ꯀꯩꯗ ꯑꯩꯈꯣꯏꯅ ꯍꯥꯏꯖꯕ ꯀꯩ ꯉꯝꯗꯦ ꯀꯣꯔꯠꯀꯤꯗꯀꯣ꯫ ꯑꯗꯣ ꯑꯩꯅ ꯍꯥꯏꯖꯗꯧꯗꯤ, ꯏꯆꯥ ꯏꯕꯦꯝꯃ, ꯀꯥꯡꯂꯨꯞꯀꯤ ꯏꯔꯥꯡꯁꯤ ꯊꯣꯛꯑꯦ, ꯌꯨꯝ ꯃꯩ ꯊꯥ ꯇꯥꯟ ꯇꯥꯟꯊꯣꯛꯑꯦ ꯈꯣꯠꯂꯦ, ꯂꯣꯏꯅꯃꯛ ꯂꯩꯔꯦ꯫ ꯑꯗꯨꯕꯨ ꯍꯧꯖꯤꯛ ꯃꯅꯤꯄꯨꯔꯗ ꯑꯩꯈꯣꯏꯒꯤ ꯀꯥꯡꯄꯣꯛꯄꯤꯗ, ꯑꯗꯒꯤ ꯆꯨꯔꯆꯥꯟꯄꯨꯔꯗ, ꯃꯣꯔꯦꯗ, ꯑꯗꯒꯤ ꯏꯝꯐꯥꯜ ꯃꯅꯨꯡ ꯑꯇꯩ ꯃꯅꯨꯡꯗ ꯂꯩꯔꯤ ꯍꯥꯏ꯫ ꯑꯗꯨꯒ ꯍꯧꯖꯤꯛ ꯑꯩꯈꯣꯏ ꯆꯨꯔꯆꯥꯟꯄꯨꯔꯗꯤ ꯑꯩꯈꯣꯏꯒꯤ ꯃꯩꯇꯩꯒꯤ ꯌꯨꯝ ꯃꯌꯥꯝ ꯂꯣꯏ ꯇꯨꯝꯈ꯭ꯔꯦꯅꯦ, ꯑꯃꯠꯇ ꯂꯩꯇ꯭ꯔꯦꯕ꯫ ꯃꯣꯏ ꯀꯨꯀꯤ ꯅꯨꯡꯒꯤ ꯑꯃꯠꯇ ꯂꯩꯇ꯭ꯔꯦ꯫ ꯕꯨꯜꯗꯣꯖꯔ ꯇꯧꯔꯒ ꯇꯛꯈꯥꯏꯈ꯭ꯔꯦ꯫ ꯑꯗꯨꯁꯨ ꯑꯩ ꯉꯁꯥꯏ ꯄꯟꯖꯈꯤꯕꯗꯣ, SPꯒꯤ ꯃꯃꯥꯡꯗ, DCꯒꯤ ꯃꯃꯥꯡꯗ, ꯄꯦꯔꯥꯃꯤꯂꯤꯇꯔꯤ ꯐꯣꯔꯁ ꯀꯔꯝ ꯍꯥꯏ ꯉꯝꯗ꯭ꯔꯦꯕ꯫ ꯍꯧꯖꯤꯛꯇꯤ ꯂꯣꯏꯅ ꯂꯣꯏꯈ꯭ꯔꯦꯕ꯫ ꯁꯤꯗ ꯀꯩ ꯇꯧꯅꯔꯒ ꯂꯩꯒꯦꯕ? ꯁꯤꯗ ꯃꯅꯤꯄꯨꯔ ꯂꯩꯉꯥꯛꯀ ꯂꯩꯒꯦꯕ? ꯑꯗꯒꯤ ꯏꯝꯐꯥꯜꯗ ꯂꯩꯔꯤꯕꯁꯤꯗꯤ ꯃꯣꯏꯒꯤ ꯕꯦꯡ ꯕꯥꯡ ꯃꯌꯥꯝꯁꯤꯕꯨ ꯀꯅꯥ ꯀꯅꯥ ꯊꯨꯒꯥꯏꯔꯤꯒꯦꯅꯦ? ꯍꯥ? ꯍꯥꯎꯁꯤꯡ ꯀꯣꯂꯣ ꯀꯩꯅꯣꯗ, ꯂꯝꯐꯦꯜꯗ ꯂꯩꯔꯤꯕ ꯑꯩꯈꯣꯏꯒꯤ, ꯀꯩꯅꯣꯒꯤ, ꯁꯤ ꯏꯝꯐꯥꯜꯗ ꯂꯩꯔꯤꯕ ꯃꯌꯥꯝꯁꯦ ꯂꯣꯏꯅ ꯉꯥꯛ ꯁꯦꯟꯗꯅ ꯃꯣꯏꯒꯤ ꯂꯣꯏ ꯂꯩꯔꯤꯑꯕ꯫ ꯀꯔꯤꯝ ꯂꯩꯇꯦ, ꯀꯔꯤꯝꯇ ꯁꯣꯛꯇꯦꯕ ꯑꯩꯈꯣꯏꯗꯤ꯫ ꯃꯅꯤꯄꯨꯔ ꯂꯩꯉꯥꯛꯅ ꯉꯥꯛꯄꯤꯔꯤꯑꯕ꯫ ꯑꯗꯨꯕꯨ ꯀꯨꯀꯤꯅ ꯆꯠꯈ꯭ꯔꯕ ꯌꯨꯝꯁꯤꯡꯗꯨꯗ ꯑꯩꯈꯣꯏꯒꯤ ꯔꯤꯂꯤꯐ ꯀꯦꯝꯞꯇ ꯆꯟꯗꯕ ꯃꯤ ꯈꯔ ꯆꯪ ꯈꯣꯠꯇꯅ ꯂꯩꯕꯗꯨ ꯃꯇꯝ ꯈꯔꯒꯤꯅꯦꯕ꯫ ꯂꯩꯔꯤꯕ ꯃꯤꯗꯨꯅ ꯑꯗꯨ ꯂꯣꯏ ꯂꯧꯒꯦ ꯍꯥꯏꯕ ꯅꯠꯇꯦꯕ꯫ ꯁꯤ ꯌꯦꯡꯉꯨ, ꯑꯩꯈꯣꯏꯒꯤ ꯑꯣꯏꯔꯤꯕ ꯃꯩꯇꯩꯒꯤ ꯑꯣꯏꯔꯤꯕ ꯃꯩꯇꯩ ꯄꯥꯉꯜ ꯁꯤꯗ ꯑꯩꯈꯣꯏ ꯃꯌꯥꯝꯁꯤꯗ ꯂꯩꯔꯤꯕ ꯃꯌꯥꯝꯁꯤꯗ ꯌꯦꯡꯉꯤꯕ ꯃꯤꯠꯌꯦꯡꯁꯤ ꯀꯌꯥꯝ ꯅꯨꯡꯁꯤꯅ ꯌꯦꯡꯈ꯭ꯔꯖꯥꯠꯅꯦꯕ꯫ ꯃꯣꯏꯅ ꯃꯁꯤ ꯑꯇꯤꯡꯊꯦꯝ ꯀꯣꯜ ꯍꯥꯏꯅ ꯄꯥꯏꯇꯦ ꯕꯦꯡ ꯀꯧꯁꯤꯜꯂꯦ꯫ ꯄꯥꯏꯇꯦ ꯕꯦꯡꯗ ꯂꯩꯔꯤꯕ ꯌꯨꯝ ꯃꯌꯥꯝꯗꯨ ꯂꯣꯏꯅꯃꯛ ꯂꯩꯔꯤ꯫ ꯃꯦꯖꯣ ꯈꯨꯟꯗ ꯂꯩꯔꯤ, ꯑꯗꯒꯤ ꯌꯦꯡꯉꯨ ꯅꯦꯁꯅꯦꯜ ꯒꯦꯝꯁꯇ ꯂꯩꯔꯤ, ꯁ꯭ꯋꯥꯏꯗ ꯂꯩꯔꯤ ꯃꯌꯥꯝꯁꯤ ꯑꯃꯠꯇ ꯁꯣꯛꯇꯦꯕ, ꯉꯥꯛꯏꯕ꯫ ꯁꯤ ꯂꯣꯏꯅ ꯉꯥꯛꯏ꯫ ꯁꯦꯇꯦꯂꯥꯏꯠꯇ ꯌꯦꯡꯕꯤꯔꯣ꯫ ꯃꯣꯏꯅ ꯌꯥꯝ ꯇꯧꯗ꯭ꯔꯒꯕ ꯁꯦꯇꯦꯂꯥꯏꯠ ꯃꯦꯄꯤꯡꯗ ꯌꯦꯡꯉꯣꯕ꯫ ꯃꯣꯏꯒꯤꯗꯤ ꯀꯨꯀꯤꯒꯤ ꯂꯟ ꯊꯨꯝ ꯃꯌꯥꯝꯁꯨ ꯁꯣꯛꯇꯦꯕ꯫ ꯑꯗꯨꯕꯨ ꯁꯣꯛꯄ ꯍꯥꯏꯕ ꯌꯥꯗꯦ꯫ ꯃꯣꯏꯅ ꯏꯝꯐꯥꯜ ꯃꯅꯨꯡꯗ ꯃꯟꯇ꯭ꯔꯤ ꯄꯨꯈ꯭ꯔꯤꯗ ꯂꯩꯔꯝꯕ ꯈꯣꯠꯂꯝꯕ ꯃꯌꯥꯝꯒꯤ ꯑꯍꯥꯡꯕꯗꯨꯗ ꯑꯩꯈꯣꯏꯒꯤ ꯔꯤꯂꯤꯐ ꯀꯦꯝꯗꯒꯤ ꯂꯩꯕ ꯆꯟꯗꯕ ꯈꯔ ꯀꯣ, ꯑꯗꯨ ꯈꯔ ꯈꯛ ꯂꯩꯕꯅꯦꯕ꯫ ꯑꯗꯨꯅ ꯍꯌꯦꯡ ꯃꯌꯨꯝ ꯍꯟꯖꯤꯜꯂꯒ ꯃꯣꯏꯅ ꯑꯗꯨꯝ ꯂꯩꯍꯧꯗꯧꯕꯅꯦꯕ꯫ ꯑꯗꯨꯅ ꯃꯣꯏꯅ ꯋꯥꯊꯣꯛꯁꯦ ꯍꯦꯛꯇ ꯆꯥꯎꯊꯣꯛꯅꯕ ꯍꯣꯠꯅꯕ, ꯑꯥꯔ ꯀꯣꯔꯠ ꯑꯃꯨꯛ ꯆꯠꯄ ꯑꯣꯏꯌꯦꯕ꯫ ꯑꯗꯨꯅ ꯀꯣꯔꯠꯅꯅꯤ, ꯑꯗꯨꯅ ꯁꯨꯄ꯭ꯔꯤꯝ ꯀꯣꯔꯠꯅ ꯇꯥꯔꯛꯏꯕ ꯑꯗꯣ꯫ ꯑꯗꯨꯅ ꯃꯣꯏꯁꯦ ꯌꯥꯝꯅ ꯄꯨꯛꯆꯦꯜ ꯄꯤꯛꯄꯅꯤ꯫ ꯑꯗꯨꯅ ꯍꯧꯖꯤꯛ ꯏꯝꯐꯥꯜ ꯃꯅꯨꯡꯗ ꯂꯩꯔꯤꯕ ꯃꯌꯥꯝ ꯄꯨꯝꯅꯃꯛꯇꯤ ꯁꯦꯀ꯭ꯌꯨꯔꯤꯇꯤ ꯉꯥꯛꯇꯅ ꯀꯨꯀꯤꯒꯤ ꯌꯨꯝ ꯃꯌꯥꯝ ꯄꯨꯝꯅꯃꯛꯁꯦ ꯐꯖꯅ ꯆꯦꯛꯁꯤꯟꯅ ꯂꯩꯔꯤ꯫ ꯑꯀꯥꯏ ꯑꯇꯣꯏ ꯊꯣꯛꯍꯟꯗꯦ, ꯃꯩ ꯊꯥꯗꯦ꯫ ꯑꯗꯨꯒ ꯑꯩꯈꯣꯏꯒꯤ ꯀꯥꯡꯄꯣꯛꯄꯤꯗ, ꯑꯗꯒꯤ ꯃꯣꯔꯦꯗ, ꯆꯨꯔꯆꯥꯟꯄꯨꯔꯗ ꯂꯩꯕ ꯑꯩꯈꯣꯏ ꯃꯩꯇꯩꯒꯤ ꯌꯨꯝ ꯃꯌꯥꯝ ꯄꯨꯝꯅꯃꯛꯇꯤ ꯂꯣꯏ ꯃꯩ ꯊꯥꯈ꯭ꯔꯕꯅꯤ꯫ ꯂꯣꯏꯅ ꯃꯩ ꯊꯥꯈ꯭ꯔꯕꯅꯦꯕ꯫ ꯑꯗꯨꯅꯤꯁꯦ, ꯑꯗꯨꯅꯤ꯫ ꯑꯗꯨꯅ ꯉꯥꯛꯄ ꯁꯦꯝꯕꯁꯦ ꯃꯅꯤꯄꯨꯔꯒꯤ ꯂꯩꯉꯥꯛꯅ ꯑꯩꯈꯣꯏ ꯌꯥꯝ ꯀꯜꯂꯝꯃꯤꯁꯤ ꯏꯝꯐꯥꯜ ꯃꯅꯨꯡ ꯑꯀꯣꯏꯕ ꯈꯔ ꯑꯗꯨ ꯑꯁ꯭ꯋꯥꯏꯗ ꯂꯣ ꯑꯣꯔꯗꯔ ꯉꯥꯛꯄ ꯑꯣꯏꯔꯝꯃꯦ꯫ ꯆꯤꯡꯒꯤ ꯂꯝꯗꯝ ꯍꯦꯛ ꯌꯧꯈꯤꯕꯗꯤ ꯂꯣ ꯑꯣꯔꯗꯔ ꯉꯥꯛꯄ ꯉꯝꯗ꯭ꯔꯦ ꯍꯥꯏꯕꯁꯦ ꯑꯗꯨꯝ ꯇꯥꯛꯑꯕꯅꯦꯕ꯫ ꯑꯗ ꯆꯤꯡꯗꯗꯤ ꯈꯨꯠꯂꯥꯏ ꯄꯥꯏꯕ ꯃꯌꯥꯝꯁꯤꯅ ꯂꯥꯏ ꯁꯥꯗꯅ ꯂꯩꯔꯤꯁꯦ, ꯅꯦꯁꯅꯦꯜ ꯍꯥꯏꯋꯦ ꯑꯔꯤꯐꯥꯎ ꯉꯥꯛ ꯉꯝꯗꯅ ꯂꯨꯠ ꯇꯧꯗꯅ ꯅꯣꯡꯃꯩ ꯆꯤꯡꯗꯨꯅ ꯒꯥꯔꯤ ꯀꯥꯞꯈꯥꯏꯔꯤꯕ ꯃꯌꯥꯝ ꯄꯨꯝꯅꯃꯛ ꯇꯧꯔꯤꯕ ꯁꯤꯅꯤ ꯇꯧꯔꯛꯏꯁꯦ꯫ ꯑꯗꯨꯅ ꯑꯩ ꯑꯩꯈꯣꯏꯒꯤ ꯚꯥꯔꯠꯀꯤ ꯋꯥꯡꯈ꯭ꯔꯕ ꯑꯩꯈꯣꯏꯒꯤ ꯁꯨꯄ꯭ꯔꯤꯝ ꯀꯣꯔꯠꯇ ꯇꯥꯔꯛꯏꯕ ꯔꯥꯏꯗꯨꯗꯤ ꯑꯩ ꯀꯩꯁꯨ ꯆꯨꯝꯃꯤꯀꯣ꯫ ꯑꯗꯨ ꯑꯣꯏꯔꯤꯕꯗꯤ ꯃꯣꯏꯅ ꯀꯨꯀꯤꯁꯤꯡꯁꯤꯅ ꯂꯥꯟꯅ, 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 ꯂꯥꯟꯅ ꯁꯟꯗꯣꯛꯑꯦꯕꯀꯣ꯫ ꯁꯟꯗꯣꯛꯏ꯫ ꯑꯗꯨꯅ ꯏꯝꯐꯥꯜ ꯃꯅꯨꯡꯗ ꯂꯩꯔꯤꯕ, ꯑꯇꯩꯗ ꯂꯩꯔꯤꯕ ꯃꯥꯒꯤ ꯀꯨꯀꯤꯒꯤ ꯌꯨꯝ ꯑꯃꯗ ꯃꯥꯡ ꯇꯥꯗꯦ꯫ ꯑꯗꯨꯝ ꯂꯩꯔꯤ꯫ ꯁꯥꯎꯕꯗꯒꯤ ꯃꯩꯈꯤꯡ ꯊꯥꯔꯝꯕ ꯑꯣꯏꯔꯒꯁꯨ ꯀꯟꯕꯅ ꯍꯥꯜꯂꯦꯕ꯫ ꯀꯩꯝꯇ ꯗꯦꯃꯦꯖ ꯇꯧꯗꯦꯕ꯫ ꯑꯗ ꯐꯖꯅ ꯂꯩꯔꯤ, ꯉꯥꯛꯁꯦ ꯂꯩꯔꯤꯕ꯫ ꯑꯗꯣ ꯆꯨꯔꯆꯥꯟꯄꯨꯔ ꯑꯗꯒꯤ ꯀꯩꯅꯣ, ꯑꯩꯈꯣꯏꯒꯤ ꯀꯩꯅꯣꯗ ꯀꯥꯡꯄꯣꯛꯄꯤ, ꯃꯣꯔꯦꯗ ꯂꯩꯕꯗꯤ ꯎꯠ ꯂꯣꯏ ꯑꯣꯟꯈ꯭ꯔꯦ, ꯐꯛ ꯂꯣꯏ ꯑꯣꯟꯈ꯭ꯔꯦ꯫ ꯑꯗ ꯑꯁꯤꯒꯤ ꯈꯦꯠꯅꯕꯁꯤ ꯌꯦꯡꯕꯤꯌꯨ꯫ ꯀꯨꯀꯤ ꯏꯆꯤꯟ ꯏꯅꯥꯎꯁꯤꯡ, ꯃꯨꯛꯅ ꯒꯨꯝꯁꯤ, ꯅꯨꯡꯁꯤꯅꯁꯤ꯫ ꯑꯗꯨꯒ ꯑꯩꯈꯣꯏꯅ ꯈꯜꯂꯤꯕ ꯋꯥꯈꯜ, ꯃꯩꯇꯩ ꯀꯝꯃꯨꯅꯤꯇꯤ, ꯍꯧꯖꯤꯛ ꯃꯩꯇꯩ ꯄꯥꯉꯜ ꯑꯩꯈꯣꯏ ꯃꯌꯥꯝ ꯈꯜꯂꯤ ꯋꯥꯈꯜꯁꯦ ꯅꯣꯏ ꯍꯧꯖꯤꯛ ꯌꯦꯡꯕꯤꯌꯨꯕ꯫ ꯅꯣꯏꯒꯤ ꯏꯝꯐꯥꯜ ꯃꯅꯨꯡ ꯀꯩꯒꯤ ꯑꯀꯣꯏꯕ ꯂꯩꯕ ꯄ꯭ꯔꯣꯄꯔꯇꯤ ꯃꯥꯡꯗꯦꯕ꯫ ꯅꯣꯏ ꯑꯍꯥꯡꯕ ꯌꯨꯝ ꯂꯩꯕꯗꯨꯅ ꯉꯥꯏꯍꯥꯛꯇ ꯂꯧꯒꯦ ꯍꯥꯏꯕ ꯅꯠꯇꯦ, ꯉꯥꯏꯍꯥꯛꯀꯤ ꯃꯤ ꯂꯩꯇꯕ ꯆꯟꯅꯗꯕꯒꯤ ꯆꯪꯉꯒ ꯉꯥꯏꯍꯥꯛ ꯊꯥꯕꯅꯤ ꯂꯩꯕꯅꯦꯕ꯫ ꯑꯗꯨ ꯅꯣꯏ ꯑꯗꯨ ꯂꯣꯏ ꯈꯪꯉꯦ, ꯑꯗꯨ ꯂꯩꯉꯥꯛꯀ ꯌꯥꯅꯔꯒ ꯑꯗꯨ ꯂꯩꯈꯤꯕ ꯉꯥꯛꯇꯅꯦꯕ꯫ ꯑꯗꯨ ꯅꯣꯏꯅ ꯄ꯭ꯔꯣꯄꯔꯇꯤ ꯁꯒꯨꯟ ꯇꯧꯔ ꯂꯨꯠ ꯇꯧꯔꯦ, ꯑꯗꯨꯗꯤ ꯅꯣꯏꯅ ꯃꯩ ꯊꯥ ꯃꯥꯡꯍꯟꯈ꯭ꯔꯕꯅꯦ ꯃꯤ꯫ ꯆꯨꯔꯆꯥꯟꯄꯨꯔꯗ ꯃꯤꯒꯤ ꯐꯣꯔ ꯁ꯭ꯇꯣꯔꯤ ꯁꯥꯔꯤ ꯕꯤꯜꯗꯤꯡ ꯂꯣꯏꯅ ꯕꯨꯜꯗꯣꯖꯔ ꯇꯛꯈꯥꯏ꯫ ꯇꯛꯈꯥꯏꯕꯗ ꯆꯤꯐ ꯃꯤꯅꯤꯁꯇꯔ ꯈꯪꯅ ꯎꯏ ꯃꯥ꯫ ꯆꯤꯐ ꯃꯤꯅꯤꯁꯇꯔ ꯑꯗꯨꯝ ꯀꯟ ꯉꯝꯗꯦꯕ꯫ ꯃꯃꯥꯡꯗ ꯃꯩ ꯆꯥꯛꯄꯗ ꯃꯃꯥꯡꯗ ꯌꯨꯝ ꯊꯨꯒꯥꯏꯕ ꯑꯝꯇ ꯀꯟꯕ ꯉꯝꯗꯕ ꯂꯩꯉꯥꯛꯁꯤꯕꯨ ꯀꯔꯤ ꯂꯩꯉꯥꯛꯅꯣꯕ? ꯃꯃꯥꯡꯗ ꯃꯩ ꯆꯥꯛꯑꯕ, ꯃꯃꯥꯡꯗ ꯌꯨꯝ ꯃꯩ ꯊꯨꯒꯥꯏꯔꯕ ꯃꯌꯥꯝ ꯎꯅ ꯎꯅ ꯎꯔꯐꯥꯎꯗ ꯀꯟꯕ ꯉꯝꯗꯕꯁꯤꯕꯨ ꯀꯔꯤꯅꯣꯕ ꯁꯤ? ꯁꯤ ꯂꯩꯉꯥꯛꯁꯤ ꯀꯔꯤꯅꯣꯕ ꯁꯦ? ꯂꯩꯉꯥꯛꯁꯦ ꯁꯣꯝꯂꯣꯝꯗꯒꯤꯅꯦ, ꯃꯃꯤꯡꯗꯒꯤ ꯑꯣꯏꯅ ꯆꯧꯀꯤꯗꯪ ꯁꯨꯝ ꯈꯜꯂꯤꯕꯗꯒꯤꯅꯦꯕ ꯑꯩꯈꯣꯏ ꯌꯦꯛꯅꯕꯅ ꯍꯦꯟꯖꯜꯂꯛꯏ ꯃꯌꯥꯝꯁꯤꯡꯁꯦ꯫ ꯑꯗꯨꯅꯤ ꯍꯥꯏꯁꯦ꯫ ꯑꯗꯨꯗꯒꯤꯅꯤ ꯆꯍꯤ 1 ꯍꯦꯜꯂꯛꯏꯁꯦ꯫ ꯑꯁꯤ ꯑꯗꯨꯗꯒꯤꯅꯤ ꯚꯥꯔꯠꯀꯤ ꯄ꯭ꯔꯥꯏꯝ ꯃꯤꯅꯤꯁꯇꯔ ꯉꯁꯤꯐꯥꯎ ꯋꯥꯍꯩ ꯑꯝꯇ ꯍꯥꯏꯕꯤꯗꯗꯅ ꯇꯧ ꯂꯩꯔꯦ ꯐꯥꯎꯁꯨ ꯃꯣꯏꯅ ꯑꯗꯨꯝ ꯅꯨꯡꯉꯥꯏꯔꯦ, ꯗꯕꯜ ꯏꯟꯖꯤꯟꯅꯤ, BJPꯒꯤ ꯗꯕꯜ ꯏꯟꯖꯤꯟ, ꯏꯟꯖꯤꯟ ꯑꯃꯅ ꯏꯟꯖꯤꯟ ꯑꯃ ꯆꯤꯡꯅꯤ ꯍꯥꯏꯌꯦ꯫ ꯁꯥꯏꯀꯜ ꯏꯟꯖꯤꯟ ꯌꯥꯗ꯭ꯔꯦ, ꯗꯕꯜ ꯏꯟꯖꯤꯟꯁꯨ ꯆꯤꯡꯕꯤꯗ꯭ꯔꯦ ꯍꯧꯖꯤꯛ꯫ ꯌꯥꯗ꯭ꯔꯦꯕ, ꯃꯣꯕꯤꯂꯦꯟ ꯈꯣꯏꯗꯅ ꯂꯩꯔꯦꯕ, ꯏꯟꯖꯤꯟ ꯑꯃꯗꯤ ꯀꯥꯏꯔꯦꯕ, ꯀ꯭ꯔꯥꯡ ꯀꯥꯏ ꯂꯩꯔꯦꯕ, ꯑꯗꯨ ꯁꯣꯝ ꯅꯥꯀꯟꯗ ꯆꯤꯡꯕꯤꯗ꯭ꯔꯦꯕ꯫ ꯑꯗꯨꯒꯨꯝꯕꯁꯨ ꯑꯗꯨꯅꯦꯕ, BJP ꯂꯩꯔꯤꯗ ꯅꯨꯡꯉꯥꯏꯍꯧꯔꯣ, ꯅꯔꯦꯟꯗ꯭ꯔ ꯃꯣꯗꯤ ꯂꯩꯔꯤꯗ ꯅꯨꯡꯉꯥꯏꯍꯧꯔꯣꯅ ꯂꯥꯎꯈꯤꯕ ꯃꯌꯥꯝꯗꯣ, ꯁꯤ ꯆꯍꯤ ꯐꯥꯕꯅ ꯁꯤ ꯅꯨꯡꯉꯥꯏꯔꯤꯔꯕ? ꯑꯗꯨꯅ ꯀꯨꯀꯤꯁꯤꯡꯅꯁꯨ ꯌꯥꯝ ꯂꯥꯟꯅ ꯑꯩꯈꯣꯏꯒꯤ ꯑꯋꯥꯡꯕ ꯀꯣꯔꯠ ꯐꯥꯎ ꯌꯧꯅ ꯂꯥꯟꯅ ꯋꯥꯀꯠꯄꯁꯨ ꯆꯨꯝꯃꯣꯏ꯫ ꯑꯗꯨꯅ ꯑꯩ ꯍꯥꯏꯖꯔꯤꯁꯤꯅꯤ, ꯏꯝꯐꯥꯜ ꯃꯅꯨꯡ ꯑꯃꯁꯨꯡ ꯑꯀꯣꯏꯕ ꯃꯐꯝ ꯑꯇꯩꯗ ꯂꯩꯔꯤꯕ ꯃꯌꯥꯝ ꯄꯨꯝꯅꯃꯛꯀꯤ ꯀꯨꯀꯤꯁꯤꯡꯒꯤ ꯌꯨꯝ ꯀꯩ ꯃꯌꯥꯝꯗꯤ ꯑꯇꯩ ꯄꯦꯔꯤꯐꯦꯔꯤꯗ ꯂꯩꯕ ꯈꯔ ꯆꯥꯛ ꯊꯣꯛꯈꯤꯕꯗ ꯑꯃꯅꯤꯀꯣ꯫ ꯑꯗꯣ ꯑꯌꯥꯝꯕꯗꯤ ꯃꯣꯏꯗꯤ 100ꯗ 99.9ꯗꯤ ꯃꯥꯡꯗꯦ, ꯄꯣꯏꯟ ꯑꯃꯅꯤ ꯃꯥꯡꯈꯤꯕꯗꯨꯗꯤ ꯃꯥꯡꯉꯤꯀꯣ꯫ ꯑꯇꯩꯗꯤ ꯑꯔꯩ ꯄꯦꯔꯤꯐꯦꯔꯤꯗ ꯂꯩꯈꯤꯕꯗꯤ ꯈꯔ ꯇꯧꯏꯀꯣ꯫ ꯑꯗꯨꯅ ꯑꯗꯨ ꯃꯥꯡꯗꯦꯕ꯫ ꯁꯤꯗꯤ ꯈꯪꯕꯤꯌꯨ ꯍꯥꯏꯕꯁꯤꯃ ꯑꯩ ꯊꯝꯖꯒꯦ꯫ ꯂꯥꯟꯅ ꯄ꯭ꯔꯆꯥꯔ ꯇꯧꯕꯤꯒꯅꯨ꯫ ꯊꯥꯒꯠꯆꯔꯤ ꯑꯣꯖꯥ꯫ ꯃꯊꯪꯗ ꯂꯥꯛꯆꯅꯤꯡꯕꯅ ꯑꯩꯈꯣꯏꯒꯤ ꯆꯍꯤ 61 ꯁꯨꯔꯕ ꯅꯨꯄꯥ ꯑꯃꯈꯛ ꯑꯩꯈꯣꯏꯒꯤ ꯔꯦꯄꯤꯁꯅꯤ ꯍꯥꯏꯅ ꯑꯩꯈꯣꯏꯒꯤ ꯔꯤꯚꯣꯂꯨꯁꯅꯔꯤ ꯄꯤꯄꯜꯁ ꯐ꯭ꯔꯟꯠ ꯍꯥꯏꯔꯤꯕ ꯂꯨꯞ ꯑꯁꯤꯅ ꯑꯩꯈꯣꯏꯒꯤ ꯃꯈꯣꯡꯗ ꯅꯣꯡꯃꯩꯅ ꯀꯥꯞꯇꯨꯅ ꯋꯥꯔꯛꯈ꯭ꯔꯦ꯫ ꯑꯗꯨꯒ ꯑꯩꯈꯣꯏꯒꯤ ꯚꯤꯛꯇꯤꯝ ꯑꯣꯏꯔꯤꯕ ꯃꯤꯁꯛ ꯑꯗꯨꯗ ꯑꯩꯈꯣꯏꯒꯤ ꯂꯨꯄꯥ ꯂꯥꯈ 5 ꯀꯝꯄꯦꯟꯁꯦꯁꯟ ꯄꯤꯕ, ꯑꯗꯨꯒ ꯃꯌꯨꯝꯗ ꯆꯍꯤ 5 ꯂꯩꯕ ꯌꯥꯗꯕ ꯍꯥꯏꯅ ꯋꯥꯐꯝ ꯌꯥꯊꯪ ꯄꯤꯈ꯭ꯔꯦ ꯑꯣꯖꯥ꯫ ꯊꯣꯛꯍꯟꯅꯤꯡꯗꯕ ꯊꯧꯗꯣꯛ ꯍꯥꯏꯕ ꯇꯥꯔꯦ, ꯆꯍꯤꯁꯨ ꯐꯅꯌꯥꯝ ꯌꯥꯝꯃꯦ꯫ ꯑꯣꯖꯥ, ꯊꯧꯗꯣꯛ ꯑꯁꯤꯒꯤ ꯃꯇꯥꯡꯗ ꯀꯔꯤ ꯋꯥꯐꯝ ꯍꯥꯏꯕꯤꯅꯤꯡꯉꯤ? ꯑꯁꯤꯒꯨꯝꯕ ꯑꯩꯈꯣꯏꯒꯤ ꯃꯤꯑꯣꯏꯕꯅ ꯁꯥ ꯑꯣꯜꯂꯛꯄ, ꯃꯤꯑꯣꯏꯕꯅ ꯁꯥꯒꯤ ꯑꯣꯜꯂꯛꯄ, ꯃꯤꯑꯣꯏꯕꯅ ꯁꯥ ꯑꯣꯜꯂꯛꯄ, ꯑꯗꯨꯒ ꯃꯁꯥꯒꯤ ꯁꯦꯅꯤꯌꯔ ꯁꯤꯇꯤꯖꯟ ꯑꯣꯏꯔꯕ ꯆꯍꯤ 61 ꯁꯨꯔꯕ ꯑꯃꯅ, ꯃꯤꯒꯤ ꯆꯍꯤ ꯑꯩꯈꯣꯏꯒꯤ 24-25ꯗ ꯉꯥꯏꯔꯤꯕ, ꯑꯗꯨꯁꯨ ꯋꯥꯈꯜ ꯁꯣꯏꯅꯥꯏꯔꯕ, ꯁꯣꯏꯅꯥꯏꯕꯤ ꯑꯃꯗ, ꯃꯁꯨꯒꯨꯝꯕꯤ ꯑꯃꯗ ꯑꯩꯈꯣꯏꯒꯤ ꯌꯦꯡꯍꯩꯗꯕ ꯃꯤꯠꯌꯦꯡ ꯌꯦꯡꯕ ꯍꯥꯏꯕꯁꯤ ꯌꯥꯝ ꯂꯥꯟꯕꯅꯦꯕ꯫ ꯑꯗꯨꯒꯨꯝꯕ ꯋꯥꯊꯣꯛꯁꯤ ꯊꯣꯛꯂꯛꯄ ꯃꯇꯝꯗ ꯑꯩꯈꯣꯏ ꯃꯔꯤ ꯂꯩꯅꯕ ꯏꯃꯨꯡ ꯃꯅꯨꯡꯁꯤꯅ ꯃꯅꯤꯄꯨꯔ ꯂꯩꯉꯥꯛꯀꯤ ꯃꯥꯏꯀꯩꯗꯤ ꯃꯔꯤ ꯂꯩꯅꯕꯗ ꯋꯥꯀꯠꯇꯅ ꯑꯩꯈꯣꯏꯒꯤ ꯅꯨꯄꯥꯗꯨꯒꯤ ꯃꯊꯛꯇ ꯑꯩꯈꯣꯏꯒꯤ ꯂꯧꯈꯠꯐꯝ ꯊꯣꯛꯄ ꯊꯕꯛꯁꯦ ꯂꯧꯈꯠꯐꯝ ꯊꯣꯛꯄꯅꯦꯕꯀꯣ, ꯂꯧꯈꯠꯐꯝ ꯊꯣꯛꯄꯅꯦꯕ꯫ ꯑꯗꯨꯕꯨ ꯑꯩꯈꯣꯏꯒꯤ ꯃꯅꯤꯄꯨꯔ ꯂꯩꯉꯥꯛꯀꯤꯗꯤ ꯁꯨꯃꯥꯏꯅ ꯃꯔꯥꯏꯕꯛ ꯊꯤꯔꯕ ꯁꯨꯃꯥꯏꯅ ꯇꯧꯕ ꯃꯇꯝꯗ, ꯃꯇꯝ ꯍꯦꯛꯇ ꯋꯥꯀꯠꯂꯨꯕ ꯃꯇꯝꯗ ꯃꯐꯝ ꯃꯇꯝ ꯆꯥꯅ ꯊꯕꯛ ꯇꯧꯕꯤꯗꯦꯕ ꯑꯌꯥꯝꯕꯅꯀꯣ꯫ ꯅꯝꯁꯤꯟꯗꯅ ꯑꯩꯒꯤ ꯃꯤꯒꯤꯅꯤ ꯌꯦꯡꯒꯦ ꯇꯧꯋꯦꯕ꯫ ꯑꯗꯨꯕꯨ ꯉꯁꯤꯗꯤ ꯑꯩ ꯑꯥꯏꯟꯅ ꯊꯤꯡꯈ꯭ꯔꯕ ꯂꯥꯜꯍꯧ ꯂꯨꯞ ꯑꯃꯅ ꯑꯗꯨꯒꯨꯝꯕ ꯃꯌꯥꯝ ꯑꯃ ꯃꯅꯤꯄꯨꯔꯗ ꯁꯨꯃꯥꯏꯅ ꯂꯝꯆꯠ ꯅꯥꯏꯗꯕ, ꯗ꯭ꯔꯒꯇꯒꯤ ꯃꯨꯊꯠꯅꯕ, ꯑꯩꯈꯣꯏ ꯃꯁꯦꯟ ꯅꯨꯡꯁꯤ ꯆꯥꯟꯅ ꯂꯩꯃꯤꯟꯅꯅꯕꯒꯤꯅꯤ ꯍꯥꯏꯗꯅ ꯂꯧꯈꯠꯂꯛꯇꯨꯅ ꯐꯥꯔꯒ ꯋꯥꯍꯪ ꯄꯥꯎꯍꯪ ꯇꯧꯔꯒꯅ ꯃꯥꯕꯨ ꯌꯥꯝꯅ ꯑꯍꯛꯄ ꯆꯩꯔꯥꯛ ꯅꯠꯇ꯭ꯔꯒꯁꯨ ꯃꯈꯣꯡꯗ ꯅꯣꯡꯃꯩꯅ ꯀꯥꯞꯄꯝꯕꯗꯣ ꯍꯥꯏꯕꯁꯦ, ꯃꯁꯤ ꯇꯁꯦꯡꯅ ꯍꯥꯏꯔꯕꯗ ꯃꯁꯤ ꯂꯥꯜꯍꯧꯕꯗꯨꯅ ꯃꯥꯒꯤ ꯄꯤꯔꯛꯄ ꯑꯩꯈꯣꯏꯒꯤ ꯆꯩꯔꯥꯛꯅꯤ, ꯃꯥꯅ ꯇꯧꯔꯨꯕ ꯃꯔꯥꯟꯗꯨꯒꯤ꯫ ꯑꯗꯨꯒꯤꯗ ꯃꯣꯏꯅ ꯄꯤꯔꯤꯕꯁꯤ ꯃꯥꯅ ꯅꯨꯄꯤ ꯃꯆꯥꯗꯨꯒꯤ ꯏꯃꯨꯡꯗ ꯂꯨꯄꯥ ꯂꯥꯈ 5 ꯍꯥꯏꯕ ꯃꯥꯜꯂꯤ, ꯄꯤꯒꯗꯕꯅꯤ ꯅꯨꯃꯤꯠ 10ꯅꯤꯒꯤ, 5ꯅꯤꯔ ꯀꯥꯎꯔꯦꯀꯣ꯫ ꯑꯗꯨꯒ ꯃꯥꯅ ꯊꯥ 5ꯗꯤ, ꯆꯍꯤ 5ꯗꯤ ꯑꯩꯈꯣꯏ ꯃꯥꯒꯤ ꯃꯔꯝꯗꯝ ꯑꯗꯨꯗ ꯂꯩꯕ ꯌꯥꯔꯣꯏꯅ ꯍꯥꯏꯕꯅꯦꯕ꯫ ꯃꯁꯤ ꯀꯩꯅꯣꯅꯤ, ꯑꯩꯅ ꯇꯤꯡꯒꯦꯠ ꯂꯥꯜꯍꯧꯂꯨꯞ ꯑꯗꯨꯅ ꯂꯧꯔꯤꯕ ꯑꯩꯈꯣꯏꯒꯤ ꯐꯤꯔꯦꯞꯇꯨꯕꯨ ꯑꯩꯅ ꯁꯧꯒꯠꯂꯨꯕꯒꯤ ꯋꯥ ꯅꯠꯇꯦ꯫ ꯁꯨꯃꯥꯏꯅ ꯑꯩꯈꯣꯏꯒꯤ ꯇꯧꯕ ꯌꯥꯗꯦ, ꯇꯧ ꯇꯥꯔꯒꯗꯤ ꯑꯍꯛꯄ ꯆꯩꯔꯥꯛ ꯐꯪꯉꯤ ꯍꯥꯏꯕꯁꯦ ꯃꯁꯤ ꯈꯪꯍꯟꯕ ꯐꯩ꯫ ꯌꯥꯝꯅ ꯃꯤꯅ ꯁꯥ ꯑꯣꯜꯂꯛꯄꯁꯦ ꯌꯥꯝꯅ ꯐꯠꯇꯕꯅꯤ꯫ ꯃꯁꯤꯅ ꯌꯥꯝꯅ ꯅꯨꯄꯤ ꯈꯨꯟꯅꯥꯏꯗ ꯑꯩꯈꯣꯏ ꯀꯩꯅꯣꯗ ꯌꯥꯝ ꯅꯨꯡꯉꯥꯏꯇꯕ ꯌꯥꯝ ꯄꯣꯛꯏ꯫ ꯑꯗꯨꯅ ꯃꯁꯤ ꯑꯗꯨ ꯃꯇꯥꯡ ꯆꯥꯅ ꯑꯁꯨꯝ ꯑꯁꯨꯝꯕ ꯊꯣꯛꯂꯛꯄ ꯃꯇꯝꯁꯤꯗ ꯑꯩꯈꯣꯏꯒꯤ ꯂꯥꯜꯍꯧꯕꯁꯤꯡꯅ ꯑꯩꯈꯣꯏꯒꯤ ꯄꯥꯏꯗ꯭ꯔꯤꯉꯩ ꯃꯇꯨꯡꯗ ꯃꯅꯤꯄꯨꯔ ꯂꯩꯉꯥꯛꯅ ꯀꯣ, ꯑꯩꯈꯣꯏ ꯂꯩꯔꯤ ꯈꯣꯠꯂꯤ ꯍꯥꯏꯔꯀꯥꯟꯗ ꯑꯩꯈꯣꯏꯒꯤ ꯊꯤꯖꯤꯜꯂꯀꯥꯟꯗ ꯈꯣꯠꯂꯒ ꯍꯦꯛ ꯃꯤ ꯀꯝꯄ꯭ꯂꯦꯟ ꯇꯧꯕ ꯃꯇꯝꯗ ꯊꯨꯅ ꯑꯦꯛꯁꯟ ꯇꯦꯀꯟ ꯇꯧꯅ ꯂꯧꯔꯀꯥꯟꯗ ꯇꯧꯕꯁꯨ ꯍꯩꯅꯕꯤ ꯂꯩꯕꯤꯌꯨ꯫ ꯑꯗꯨ ꯅꯠꯇ꯭ꯔꯒꯗꯤ ꯅꯣꯡꯃꯗ ꯃꯈꯣꯡꯅ ꯀꯥꯞꯄꯝꯃꯦ, ꯑꯗꯨ ꯇꯧꯔ ꯀꯔꯤꯒꯤꯅꯣ, ꯗ꯭ꯔꯒ ꯄꯨꯔꯝꯕꯒꯤꯅꯤ, ꯀꯔꯤꯒꯤꯅꯣ ꯑꯗꯨ ꯇꯧꯔꯝꯕꯒꯤꯅꯤ ꯍꯥꯏꯕꯁꯦ ꯌꯥꯝ ꯇꯣꯏꯅ ꯊꯣꯛꯂꯛꯀꯅꯤ꯫ ꯃꯁꯤ ꯂꯩꯉꯥꯛꯅ ꯑꯩꯈꯣꯏꯒꯤ ꯌꯥꯝꯅ ꯑꯩꯈꯣꯏꯒꯤ ꯃꯃꯤꯠꯁꯤ ꯐꯖꯅ ꯆꯨꯝꯅ ꯌꯦꯡꯉꯒ ꯀꯥꯏ ꯀꯩꯗꯧ ꯊꯤꯖꯤꯜꯂꯤ ꯍꯥꯏꯕꯁꯦ ꯊꯤꯖꯤꯟꯗꯕꯗꯒꯤ, ꯑꯩꯈꯣꯏꯕꯨ ꯃꯣꯏꯅ ꯉꯝꯗꯕꯗꯒꯤ, ꯑꯩꯈꯣꯏꯒꯤ ꯁꯣꯁꯥꯏꯇꯤꯁꯤꯕꯨ ꯑꯆꯨꯝꯕ ꯄꯥꯝꯕ, ꯑꯐꯕ ꯈꯨꯟꯅꯥꯏ ꯑꯃ ꯑꯣꯏꯅ ꯄꯨꯔꯛ ꯄꯥꯝꯕ ꯀꯥꯡꯕꯨꯁꯤꯡꯁꯤꯅ ꯇꯧꯔꯛꯄꯅꯤ ꯍꯥꯏꯅ ꯃꯌꯥꯝꯅ ꯂꯧꯏ꯫ ꯑꯩ ꯍꯥꯏꯖꯔꯤꯕꯁꯦ꯫ ꯑꯗꯨꯅ ꯃꯁꯤ ꯑꯆꯨꯝꯕꯁꯦ ꯇꯨꯡꯗ ꯊꯣꯛꯇꯅꯕ ꯑꯩꯈꯣꯏꯒꯤ ꯅꯨꯄꯤ ꯑꯣꯏꯕꯁꯤꯡꯕꯨ ꯊꯥꯛ ꯋꯥꯡꯅ ꯌꯦꯡꯁꯤ, ꯏꯃꯥꯅꯤ ꯍꯥꯏꯅ ꯈꯟꯁꯤ, ꯑꯗꯨꯒ ꯇꯧꯔꯣꯏꯗꯕ ꯊꯕꯛ, ꯌꯦꯡꯉꯣꯏꯗꯕ, ꯌꯦꯡꯍꯩꯗꯕ ꯃꯤꯠꯌꯦꯡ, ꯆꯠꯂꯣꯏꯕ ꯁꯥꯖꯠ ꯂꯤꯆꯠ ꯃꯌꯥꯝꯁꯦ ꯆꯠꯀꯨꯝꯁꯤ꯫ ꯑꯗꯒꯤ ꯑꯩꯈꯣꯏ ꯃꯌꯥꯝ ꯄꯨꯝꯅꯃꯛꯁꯨ ꯑꯩꯈꯣꯏꯒꯤ ꯅꯨꯄꯤ ꯑꯣꯏꯕꯤ ꯏꯃꯥ ꯁꯛꯂꯕꯤ ꯃꯌꯥꯝꯁꯨ, ꯑꯩ ꯅꯨꯄꯤꯅꯤ, ꯑꯩ ꯑꯥꯏꯗꯤꯌꯦꯜ ꯃꯥꯗꯔ ꯑꯣꯏꯒꯗꯕꯅꯤ, ꯑꯗꯒꯤ ꯁꯦꯠꯍꯩꯗꯕ ꯐꯤꯖꯦꯠ, ꯎꯠꯊꯣꯛꯍꯩꯗꯕ ꯎꯠꯄ, ꯑꯗꯒꯤ ꯂꯩꯗꯅꯀꯣ, ꯃꯌꯥꯝ ꯄꯨꯝꯅꯃꯛ ꯑꯩꯈꯣꯏꯒꯤ ꯅꯨꯄꯤ ꯃꯥꯟꯗꯕ ꯌꯥꯎꯔꯤ, ꯋꯥꯈꯜ ꯑꯃꯅꯤ꯫ ꯑꯗꯨꯅ ꯍꯧꯖꯤꯛ ꯅꯍꯥꯟ ꯑꯩꯈꯣꯏꯒꯤ ꯏꯕꯨꯡꯉꯣ, ꯑꯩꯈꯣꯏꯒꯤ ꯐꯦꯁꯟ ꯗꯤꯖꯥꯏꯅꯔ ꯀꯨꯃꯥꯔꯖꯤꯠ ꯐꯥꯔꯦ, ꯑꯗꯨꯁꯨ ꯂꯥꯜꯍꯧ ꯒ꯭ꯔꯨꯞ ꯑꯃꯅ ꯋꯥꯔꯛꯂꯝꯕꯅꯤ꯫ ꯑꯗꯣ ꯃꯥꯒꯤ ꯃꯆꯤꯟꯗꯒꯤ ꯃꯥꯅ ꯐꯣꯡꯗꯣꯛꯄ ꯃꯇꯝꯗꯗꯤ ꯌꯦꯡꯉꯨꯗꯅ, ꯑꯆꯧꯕ ꯑꯩꯈꯣꯏ ꯃꯩ ꯍꯧꯕ ꯑꯃ ꯑꯣꯏꯔꯦꯗꯅ꯫ ꯁꯨꯃꯥꯏꯅ ꯁꯨꯝ ꯇꯧ ꯇꯥꯔꯒꯗꯤ ꯑꯩꯈꯣꯏꯒꯤ ꯂꯩꯕꯥꯛꯀꯤ ꯂꯨꯆꯤꯡꯕꯁꯤꯡ ꯃꯌꯥꯝ, ꯑꯇꯩ ꯃꯌꯥꯝ ꯄꯨꯝꯅꯃꯛꯀꯤ ꯏꯖꯠ ꯁꯣꯛꯂꯛꯄ ꯑꯣꯏꯔꯒꯗꯤ ꯌꯥꯝ ꯅꯨꯡꯉꯥꯏꯇꯕ ꯑꯃ ꯑꯣꯏꯒꯅꯦꯕ꯫ ꯑꯗꯨꯅ ꯉꯔꯥꯡ ꯑꯩꯈꯣꯏꯒꯤ ꯂꯥꯜꯍꯧꯂꯨꯞ ꯑꯃꯅ ꯑꯩꯈꯣꯏ ꯃꯈꯣꯡꯗ ꯅꯣꯡꯃꯩꯅ ꯀꯥꯞꯇꯅ ꯋꯥꯔꯛꯂꯝꯕ ꯅꯨꯄꯥꯗꯨꯅ ꯆꯠꯍꯩꯗꯕ ꯊꯕꯛꯇꯨ ꯆꯠꯄ ꯃꯌꯥꯝ ꯇꯧꯕ ꯄꯨꯝꯅꯃꯛꯇ ꯑꯗꯨ ꯌꯥꯗꯦꯅ ꯈꯪꯍꯟꯕꯅꯤ꯫ ꯑꯩ ꯃꯁꯤꯃꯛꯇꯤ ꯊꯣꯏꯗꯣꯛꯅ ꯀꯥꯏꯗꯦꯕ ꯍꯥꯏꯅ ꯈꯜꯂꯤ꯫ ꯑꯗꯨꯅ ꯑꯩꯈꯣꯏ ꯃꯇꯨꯡꯗꯤ ꯁꯨꯃꯥꯏꯅ ꯇꯧꯗꯅꯕ ꯑꯩꯈꯣꯏꯒꯤ ꯅꯨꯄꯤꯕꯨ ꯏꯃꯥꯅꯤ ꯍꯥꯏꯅ ꯈꯟꯕ, ꯃꯤꯠꯌꯦꯡ ꯌꯦꯡꯍꯩꯗꯕ ꯊꯕꯛꯁꯦ ꯑꯩꯈꯣꯏ ꯇꯧꯒꯨꯝꯁꯤ꯫ ꯉꯁꯥꯏꯃꯨꯛꯇꯗꯣ ꯃꯅꯦꯝꯄꯣꯛꯄꯨ ꯃꯃꯧ ꯅꯨꯄꯤꯅ ꯐꯨꯏ ꯍꯥꯏꯅꯤ ꯌꯦꯡꯉꯨꯅꯦ꯫ ꯌꯥꯝ ꯇꯥꯔꯛꯑꯦꯕ ꯍꯧꯖꯤꯛꯇꯤ꯫ ꯑꯗꯩ ꯍꯧꯖꯤꯛꯇꯤ ꯌꯦꯡꯉꯨ, ꯌꯨꯝ ꯑꯃꯗ ꯃꯧ ꯑꯃ ꯂꯩꯔꯦ, ꯃꯧꯗꯨ ꯃꯁꯥ ꯀꯜꯂꯤ, ꯂꯣꯏ ꯀꯜꯂꯤ, ꯋꯥꯡ ꯆꯥꯎꯏ, ꯑꯗꯨ ꯃꯧꯗꯨꯃ ꯂꯩ ꯂꯩꯅ ꯗꯣꯃꯦꯁꯇꯤꯛ ꯍꯦꯜꯄꯔꯅ ꯆꯥꯛ ꯊꯣꯡꯅꯕ ꯑꯃ ꯊꯝꯃꯦ, ꯋꯥꯏ ꯁꯤꯠꯅꯕ ꯑꯃ ꯊꯝꯃꯦ, ꯑꯉꯥꯡ ꯂꯧꯅꯕ ꯑꯃ ꯊꯝꯃꯦ꯫ ꯏꯈꯨꯠꯅ ꯊꯣꯡꯉ ꯆꯥꯛ ꯆꯥꯕ, ꯏꯈꯨꯠꯅ ꯊꯣꯡꯕ ꯆꯥꯛꯇꯨꯅ ꯏꯅꯦꯝ ꯏꯀꯨ ꯄꯤꯖꯕ, ꯏꯄꯨꯔꯣꯏꯕ ꯄꯤꯖꯕ ꯅꯨꯡꯉꯥꯏꯈ꯭ꯔꯅꯤ꯫ "ꯍꯥꯎꯏꯗ ꯅꯪꯅ ꯊꯣꯡꯕ ꯆꯥꯛꯇꯣ꯫ ꯑꯦꯁ, ꯃꯣꯏꯒꯤ ꯃꯃꯧꯗꯨꯗꯤ, ꯑꯁ, ꯑꯍꯜ ꯂꯃꯟ, ꯑꯁ, ꯃꯈꯨꯠ ꯊꯨꯝꯃꯤꯍꯦ, ꯃꯁꯣꯛ ꯐꯃꯦꯟ ꯈꯪꯉꯤꯍꯦ꯫ ꯑꯌꯨꯛꯇ ꯋꯥꯏ ꯇꯩꯗꯅ ꯈꯣꯠꯇꯅ ꯇꯧꯗꯅ, ꯃꯅꯦꯝꯒꯤ ꯃꯀꯨꯒꯤ ꯇꯧꯗꯅꯅꯦ, ꯃꯆꯥ ꯃꯁꯨ, ꯑꯁ, ꯐꯖꯕ ꯑꯐꯕ ꯅꯨꯄꯤꯅꯤ, ꯃꯃꯨꯛ ꯐꯕ ꯂꯩꯇꯦ" ꯁꯤ ꯉꯥꯡꯅꯩꯌꯦꯕ꯫ ꯑꯗꯩ ꯆꯥꯛꯈꯨꯝꯗ ꯐ꯭ꯔꯤꯖ ꯇꯥꯔꯦ, ꯏꯁꯤꯡ ꯇꯥꯔꯦ, ꯀꯔꯤꯝꯇ ꯂꯩꯇ꯭ꯔꯦ, ꯋꯥꯁꯤꯡ ꯃꯦꯆꯤꯟꯗ ꯐꯤ ꯁꯨꯔꯦ꯫ ꯑꯗꯨꯒꯤ ꯃꯔꯛꯇꯨꯗ ꯑꯃꯨꯛꯁꯨ ꯑꯉꯥꯡ ꯂꯧꯅꯕ ꯃꯤ ꯑꯃꯨꯛ ꯊꯝꯃꯦ꯫ ꯁꯤ ꯀꯔꯤꯅꯣ? ꯁꯨꯃꯥꯏꯅ ꯇꯧꯗꯅ ꯌꯥꯝꯅ ꯑꯩꯈꯣꯏꯒꯤ ꯒ꯭ꯂꯦꯃꯔ ꯋꯥꯔꯜꯗ ꯉꯥꯎꯖꯕ ꯃꯤ ꯌꯥꯝ ꯂꯩꯔꯤꯑꯕ꯫ ꯑꯗꯒꯤ ꯂꯝꯕꯤ ꯊꯣꯔꯛꯄ ꯃꯇꯝꯗꯁꯨ ꯃꯧ ꯑꯃꯅ ꯀꯔꯤ ꯐꯤ ꯁꯦꯠꯀꯗꯒꯦ? ꯂꯩꯁꯥꯕꯤꯅ ꯀꯔꯤ ꯁꯦꯠꯀꯗꯒꯦ? ꯃꯧ ꯍꯥꯏꯕꯁꯤꯅ ꯃꯧꯔꯕꯅꯤ, ꯑꯍꯜ ꯂꯃꯟ ꯍꯥꯏꯅꯤ꯫ ꯌꯦꯡꯉꯨꯔ ꯃꯤꯀꯥꯔ ꯌꯦꯡꯒꯗꯕꯅꯤ, ꯃꯃꯥ ꯑꯣꯏꯔꯕꯅꯤ ꯍꯥꯏꯕꯗ ꯃꯧꯅ ꯁꯦꯠꯈꯤꯕ ꯐꯤꯖꯦꯠ ꯆꯥꯛꯁꯦꯠ ꯃꯌꯥꯝ ꯂꯩꯔꯤꯕ, ꯑꯗꯨ ꯂꯣꯏꯅ ꯊꯨꯒꯥꯏꯔꯅꯤ ꯗ꯭ꯔꯦꯁ ꯀꯣꯗꯇꯣ꯫ ꯑꯗꯨ ꯀꯅꯥꯅ ꯊꯨꯒꯥꯏꯍꯜꯂꯤ? ꯃꯣꯏ ꯃꯄꯨꯔꯣꯏꯕꯅꯁꯨ ꯌꯥꯏꯌꯦꯕ꯫ ꯃꯥꯒꯤ ꯂꯣꯏꯅꯕꯤꯗꯨꯅ ꯃꯧꯗꯨꯅ ꯂꯩꯁꯥꯕꯤ ꯁꯥꯔ ꯆꯠꯄꯗ ꯃꯄꯨꯔꯣꯏꯕꯅ ꯈꯨꯕꯥꯛ ꯈꯨꯔꯒ ꯍꯔꯥꯎꯔꯦ, "ꯑꯁ, ꯅꯨꯡꯉꯥꯏꯔꯦ, ꯅꯪꯗꯤ ꯂꯩꯁꯥꯕꯤ ꯃꯥꯜꯂꯦꯅ" ꯍꯔꯥꯎꯔꯦꯕ꯫ ꯑꯗꯨꯅ ꯃꯄꯨꯔꯣꯏꯕꯅꯁꯨ ꯑꯩꯒꯤꯗꯤ ꯑꯩꯈꯣꯏ ꯌꯨꯝꯕꯥꯜꯂꯕꯅꯤ, ꯌꯨꯝꯕꯥꯜꯂꯕ ꯑꯣꯏꯔꯒꯗꯤ ꯌꯨꯝꯕꯥꯜꯂꯕ ꯅꯨꯄꯤ ꯑꯃꯒꯤ ꯑꯣꯏꯅ ꯐꯤꯖꯦꯠ ꯆꯥꯛꯁꯦꯠ ꯁꯦꯠꯀꯗꯕꯅꯤ ꯍꯥꯏꯕꯁꯦ꯫ ꯁꯤꯒꯤ ꯌꯥꯝꯅ ꯂꯩꯌꯦꯕ ꯑꯩꯈꯣꯏꯒꯤꯁꯦ꯫ ꯀꯧꯇꯥꯒꯤ ꯅꯨꯡꯁꯤꯠ ꯅꯝꯕꯤꯕꯅ ꯃꯧ ꯏꯁꯤꯡꯗ ꯆꯜꯍꯜꯂꯤ ꯀꯥꯏꯅ ꯍꯥꯏꯕ ꯂꯩꯌꯦꯕ꯫ ꯁꯒꯣꯜ ꯊꯧꯕ ꯃꯇꯝꯗ ꯑꯩꯈꯣꯏꯒꯤ ꯁꯨꯃꯥꯏꯅ ꯁꯣꯏ ꯍꯥꯏꯒꯠꯄ ꯎꯔꯒꯗꯤ ꯁꯝꯕ꯭ꯔꯥꯡꯁꯤ ꯀꯩꯅꯣ ꯈꯣꯀꯠꯄ ꯎꯔꯒꯗꯤ ꯃꯧꯅꯦꯕ꯫ ꯍꯥꯟꯅ ꯁꯥꯏ ꯀꯛꯏꯉꯩꯗ ꯌꯥꯝ ꯅꯨꯡꯁꯤꯕꯅꯦꯕ ꯃꯌꯥꯝꯁꯦ꯫ ꯑꯗꯨꯅ ꯇꯝꯃꯤꯗꯨꯅꯤ꯫ ꯀꯧꯇꯥꯒꯤ ꯅꯨꯡꯁꯤꯠ ꯁꯨꯃꯥꯏꯅ ꯑꯋꯥꯡꯗꯒꯤ ꯁꯨꯝ ꯃꯈꯥꯗ ꯁꯤꯠꯀꯠꯂꯛꯄꯅꯤꯅ ꯅꯨꯄꯤ ꯁꯒꯣꯜ ꯇꯣꯡꯉ ꯆꯠꯄꯁꯤꯗ ꯃꯁꯤꯅ ꯍꯨꯀꯠꯂꯒꯅ ꯇꯧꯗ ꯃꯧ ꯏꯁꯤꯡ ꯆꯜꯍꯜꯂꯤ ꯍꯥꯏꯔꯤꯅꯦꯕ꯫ ꯁꯨꯃꯥꯏꯅ ꯌꯥꯝ ꯅꯨꯡꯁꯤꯕ ꯄ꯭ꯔꯃꯥꯟꯗꯣ꯫ ꯑꯗꯨꯅ ꯃꯄꯨꯔꯣꯏꯕꯅꯁꯨ ꯃꯥꯒꯤ ꯂꯣꯏꯅꯕꯤꯗꯨꯕꯨ, "ꯅꯪ ꯑꯩꯗꯤ ꯌꯨꯝ ꯄꯥꯜꯂꯕꯅꯤ, ꯅꯪ ꯃꯧꯅꯤ, ꯏꯃꯥ ꯑꯣꯏꯔꯕꯅꯤ, ꯑꯗꯨꯅ ꯃꯧ ꯑꯃ ꯑꯣꯏꯕꯒꯤ ꯐꯤꯖꯦꯠ ꯁꯦꯠꯀꯗꯕꯅꯤ꯫ ꯁꯦꯠꯍꯩꯗꯕ, ꯀꯣꯊꯣꯛꯍꯩꯗꯕ, ꯑꯣꯜꯍꯩꯗꯕ ꯑꯣꯜꯂꯣꯏꯗꯧꯕꯅꯤ꯫ ꯅꯪꯅ ꯏꯃꯨꯡꯁꯤꯒꯤ ꯏꯃꯥ ꯏꯄꯥ ꯐꯖꯅ ꯁꯦꯕꯥ ꯊꯧꯒꯜ ꯇꯧꯒꯗꯕꯅꯤ ꯍꯥꯏꯕꯔꯣꯝꯗ ꯑꯩꯈꯣꯏ ꯆꯠꯀꯗꯕꯅꯦꯕ꯫ ꯑꯗꯨ ꯅꯠꯇ꯭ꯔꯒꯗꯤ ꯑꯗꯨꯅ ꯑꯗꯨꯃꯥꯏꯅ ꯏꯕꯦꯝꯃ ꯃꯥꯡꯊꯔꯛꯑꯦꯕ꯫ ꯑꯗꯨꯅ ꯃꯁꯤꯃꯁꯦ ꯇꯧꯕꯤꯗꯕ ꯍꯥꯏꯕꯁꯦ ꯑꯩ ꯊꯝꯖꯒꯦ꯫ ꯑꯔꯣꯏꯕꯗ ꯂꯥꯛꯆꯅꯤꯡꯕ ꯑꯃꯈꯛꯇꯪꯗꯤ ꯑꯩꯈꯣꯏꯒꯤ NSCN INKꯅ ꯏꯟꯗꯤꯌꯥ ꯑꯃꯗꯤ ꯃ꯭ꯌꯥꯟꯃꯥꯔꯒ ꯄꯤꯁ ꯗꯥꯏꯂꯣꯒ ꯇꯧꯔꯒꯅꯤ ꯂꯥꯎꯊꯣꯛꯈ꯭ꯔꯦ꯫ ꯋꯥꯔꯤ ꯁꯥꯟꯅꯒꯗꯧꯔꯤꯕ ꯑꯁꯤ NSCN IN ꯑꯃꯗꯤ ꯅꯥꯒꯥꯁꯤꯡꯒꯤ ꯃꯄꯥꯡꯒꯜ ꯁꯣꯟꯊꯔꯛꯄꯒꯤ ꯅꯠꯇꯦ, ꯏꯪ ꯇꯞꯄ, ꯅꯨꯡꯉꯥꯏ ꯌꯥꯏꯐꯕ ꯑꯃ ꯆꯥꯎꯈꯠꯄ ꯄꯨꯔꯛꯅꯕꯒꯤꯗꯃꯛꯅꯤ ꯍꯥꯏꯅ ꯑꯩꯈꯣꯏꯒꯤ NSCN INKꯒꯤ ꯃꯦꯖꯔ ꯖꯦꯅꯔꯦꯜ ꯔꯤꯇꯥꯌꯔꯗ ꯑꯥꯡꯃꯥꯏ, ꯚꯥꯏꯁ ꯆꯦꯌꯔꯃꯦꯟ ꯂꯥꯏꯇꯣꯟ ꯀꯣꯟꯌꯥꯛ ꯑꯃꯁꯨꯡ ꯖꯦꯅꯔꯦꯜ ꯁꯦꯀ꯭ꯔꯦꯇꯔꯤ ꯀꯨꯒꯥꯂꯨ ꯃꯨꯂꯥꯇꯣꯅꯨꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯄꯤꯁ, ꯄ꯭ꯔꯣꯁꯄꯦꯔꯤꯇꯤ ꯑꯃꯗꯤ ꯗꯦꯕꯂꯞꯃꯦꯟꯇ ꯊꯥꯖꯕ ꯊꯝꯂꯕ ꯃꯇꯨꯡ ꯂꯨꯞ ꯑꯁꯤꯅ ꯂꯩꯕꯥꯛ ꯑꯅꯤ ꯑꯁꯤꯒ ꯄꯤꯁ ꯗꯥꯏꯂꯣꯒ ꯇꯧꯅꯕ ꯐꯤꯔꯦꯞ ꯑꯁꯤ ꯂꯧꯔꯛꯈꯤꯕꯅꯤ ꯍꯥꯏꯔꯤ꯫ ꯑꯣꯖꯥ, ꯃꯇꯥꯡ ꯑꯁꯤꯗ ꯀꯔꯤ ꯋꯥꯐꯝ ꯊꯝꯕꯤꯅꯤꯡꯏ? ꯑꯩꯈꯣꯏꯒꯤ ꯚꯥꯔꯠꯀꯤ ꯑꯋꯥꯡ ꯅꯣꯡꯄꯣꯛꯀꯤ ꯁ꯭ꯇꯦꯠꯁꯤꯡꯁꯦ ꯑꯩꯈꯣꯏꯒꯤ ꯂꯥꯜꯍꯧꯕꯁꯨ ꯂꯣꯏ ꯌꯥꯝꯅ ꯂꯩ꯫ ꯑꯗꯨ ꯂꯥꯜꯍꯧꯕꯁꯤꯡꯁꯦ ꯃꯔꯤ NSCN IM ꯍꯧꯖꯤꯛ ꯍꯧꯖꯤꯛ ꯑꯩꯈꯣꯏꯒꯤ ꯚꯥꯔꯠ ꯁꯔꯀꯥꯔꯒ ꯑꯩꯈꯣꯏꯒꯤ ꯂꯩꯉꯥꯛꯀ ꯁꯤꯖꯐꯥꯌꯔ ꯇꯧꯅꯔꯒ ꯋꯥꯔꯤ ꯁꯥꯟꯅꯔꯤꯅꯤꯀꯣ꯫ ꯆꯍꯤ 22 ꯍꯦꯜꯂꯦ, ꯑꯃꯨꯛ ꯍꯦꯜꯂꯝꯃꯅꯤ꯫ ꯁꯤ ꯐꯥꯎꯕꯁꯨ ꯑꯩꯈꯣꯏꯒꯤ ꯋꯥꯔꯣꯏꯁꯤꯟ ꯄꯨꯔꯛꯄ ꯉꯝꯗ꯭ꯔꯤ꯫ ꯑꯗꯒꯤ ꯑꯁꯥꯝꯒꯤꯁꯨ ꯑꯩꯈꯣꯏꯒꯤ ꯑꯜꯐꯥ ꯀꯣ ꯒꯤ ꯒ꯭ꯔꯨꯞ ꯑꯃꯒꯁꯨ ꯑꯩꯈꯣꯏꯒꯤ ꯋꯥꯔꯤ ꯁꯥꯟꯅꯕ ꯂꯩꯔꯤ꯫ ꯑꯗꯨꯅ ꯍꯦꯛ ꯌꯥꯔꯤꯈꯣꯏꯗꯤ ꯚꯥꯔꯠ ꯂꯩꯉꯥꯛꯀꯤꯗꯤ ꯑꯩꯈꯣꯏꯒꯤ ꯂꯥꯜꯍꯧꯕꯁꯤꯡ ꯃꯌꯥꯝꯁꯤꯡꯁꯤꯒꯤ ꯋꯥꯔꯤ ꯁꯥꯟꯅꯔꯀꯥꯟꯗ ꯑꯩꯈꯣꯏꯒꯤ ꯁꯤ ꯂꯣꯏꯁꯤꯟꯅꯕ ꯍꯣꯠꯅꯕꯗꯨꯅꯦꯕ꯫ ꯑꯗꯨꯒꯤ ꯃꯔꯛꯇ NSCN IM ꯂꯩꯔꯝꯃꯤ, ꯑꯗꯒꯤ NSCN K ꯂꯩꯔꯝꯃꯤ꯫ ꯍꯧꯖꯤꯛꯀꯤ ꯋꯥꯔꯤ ꯁꯥꯗꯣꯏꯁꯤ ꯏꯕꯦꯝꯃ NSCN Kꯒꯤ ꯒ꯭ꯔꯨꯞ ꯑꯃꯒꯅꯦꯕ꯫ ꯑꯃꯅꯤ꯫ ꯑꯗꯣ ꯑꯩꯈꯣꯏ NSCN ꯈꯛꯇꯁꯨ NSCN IM ꯍꯥꯏꯕꯁꯤꯅꯦ ꯑꯩꯈꯣꯏꯒꯤ ꯏꯁꯥꯛ ꯃꯨꯏꯚꯥꯅ ꯍꯥꯏꯔꯤꯅꯤꯀꯣ꯫ ꯑꯗꯩ ꯍꯧꯖꯤꯛꯀꯤ NSCN Kꯒꯤ ꯑꯩꯈꯣꯏ ꯕꯕꯥ ꯈꯝꯂꯥꯡꯒꯤ ꯃꯣꯏꯒꯤ ꯑꯗꯨ ꯂꯩꯈꯤꯗ꯭ꯔꯦ, ꯑꯗꯨꯒꯤꯗ ꯁꯥꯔꯛꯇꯣꯏꯅꯤ꯫ ꯑꯗ ꯏꯟꯗꯤꯌꯥ ꯒꯣꯔꯃꯦꯟꯒꯤꯗꯤ ꯀꯩꯅꯣꯒꯤ ꯂꯥꯜꯍꯧꯕꯁꯤꯡꯁꯦ ꯃꯈꯣꯏꯒꯤ ꯇꯞꯅ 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 ꯃꯔꯨ ꯐꯪꯅ ꯃꯨꯊꯠꯄ, ꯑꯗꯨꯒ ꯂꯥꯜꯍꯧꯕꯁꯤꯡ ꯑꯁꯤꯅ ꯑꯩꯈꯣꯏꯒꯤ ꯍꯧꯔꯤꯕꯁꯤꯡꯁꯤꯗꯤ ꯃꯥꯒꯤ ꯑꯆꯨꯝꯕꯅꯦꯅ ꯃꯥꯒꯤ ꯑꯩꯈꯣꯏ ꯅꯤꯡꯇꯝꯕ ꯃꯅꯤꯄꯨꯔ ꯑꯃ ꯑꯣꯏꯔꯝꯃꯤ, ꯅꯤꯡꯇꯝꯕ ꯑꯁꯥꯝ ꯑꯃ ꯑꯣꯏꯔꯝꯃꯤ꯫ ꯑꯗꯨꯒ ꯑꯗꯨꯒꯨꯝꯕꯁꯦ ꯅꯝꯗꯅ ꯑꯩꯈꯣꯏꯒꯤ ꯏꯟꯗꯤꯌꯥ ꯒꯚꯔꯟꯃꯦꯟꯅ ꯂꯧꯁꯤꯟꯈꯤꯕꯅꯤ꯫ ꯑꯗꯨꯅ ꯑꯩꯈꯣꯏꯒꯤ ꯅꯤꯡꯇꯝꯕꯗꯣ ꯐꯪꯗ꯭ꯔꯤ ꯐꯥꯎꯗꯤ ꯑꯩꯈꯣꯏꯅ ꯈꯨꯠꯇ ꯈꯨꯠꯂꯥꯏ ꯄꯥꯏꯔꯒ ꯂꯥꯜ ꯍꯧꯒꯅꯦꯅ ꯂꯥꯜ ꯍꯧꯕꯅꯤꯀꯣ꯫ ꯑꯗ ꯑꯁꯤꯁꯨ ꯀꯩꯁꯨ ꯂꯥꯟꯗꯦ, ꯑꯩꯈꯣꯏ UNꯒꯤ ꯑꯣꯏꯅꯀꯣ꯫ ꯑꯗꯨ ꯃꯇꯨꯡꯁꯤꯗ ꯏꯟꯗꯤꯌꯥ ꯒꯚꯔꯟꯃꯦꯟꯅꯗꯤ ꯂꯥꯜ ꯍꯧꯕꯁꯤꯡꯁꯦ ꯅꯣꯏꯗꯤ ꯇꯦꯔꯣꯔꯤꯁꯅꯤ, ꯑꯥꯏꯟꯅ ꯌꯥꯗꯕꯅꯤ ꯍꯥꯏꯅ ꯂꯥꯎꯊꯣꯛꯑꯒꯅ ꯃꯣꯏꯒꯤ ꯃꯊꯛꯇ ꯑꯩꯈꯣꯏꯒꯤ ꯈꯨꯠꯂꯥꯏ ꯁꯤꯖꯤꯟꯅꯗꯅ ꯈꯣꯠꯇꯅ ꯃꯣꯏꯁꯦ ꯐꯥ ꯄꯨꯟꯗ ꯇꯧꯔꯒ ꯂꯣꯏꯁꯤꯟꯅꯕ ꯍꯣꯠꯅꯕꯅꯤ꯫ ꯑꯗꯨꯒ ꯑꯗꯨꯒꯤ ꯃꯔꯛꯇꯨꯗ ꯁꯥꯟꯇꯤꯒꯤ ꯋꯥꯔꯤ ꯁꯥꯔꯒ ꯂꯣꯏꯁꯤꯟꯕ ꯌꯥꯕꯁꯦ ꯀꯔꯤꯅꯣ, ꯑꯗꯨ ꯀꯩꯅꯣ ꯍꯥꯏꯕ ꯃꯇꯝꯗ ꯃꯣꯏꯅ NSCN ꯑꯩꯈꯣꯏꯒꯤ Kꯒꯤꯀꯣ ꯒ꯭ꯔꯨꯞ ꯑꯃ ꯑꯗꯨꯃꯥꯏꯅ ꯇꯧꯗꯅ ꯋꯥꯔꯤ ꯁꯥꯅꯤ ꯍꯥꯏꯅ ꯃꯣꯏꯅ ꯂꯥꯛꯆꯕꯁꯦ, ꯁꯤꯁꯨ ꯃꯣꯏꯒꯤ ꯂꯥꯜꯍꯧꯕꯗꯨꯒꯤ ꯂꯧꯖꯕ ꯐꯤꯔꯦꯞꯅꯤ, ꯃꯣꯏꯒꯤ ꯋꯥꯈꯜꯂꯣꯟ ꯑꯣꯏꯔꯝꯒꯅꯤ꯫ ꯑꯗꯣ ꯑꯩꯈꯣꯏ ꯑꯗꯨꯕꯨ ꯋꯥꯔꯤ ꯁꯥꯕ ꯑꯣꯏꯔꯒꯁꯨ ꯐꯖꯅ ꯋꯥꯔꯤ ꯁꯥꯕꯤꯌꯨ, ꯁꯥꯔꯀꯥꯟꯗ ꯃꯇꯝ ꯆꯥꯅ ꯂꯣꯏꯁꯤꯟꯕ ꯇꯧꯕꯤꯌꯨ꯫ ꯑꯗꯨꯅ NSCN-IMꯒ ꯍꯧꯖꯤꯛ ꯋꯥꯔꯤ ꯁꯥꯔꯤꯁꯦ ꯆꯍꯤ 20 ꯍꯦꯜꯂꯦ꯫ ꯍꯧꯖꯤꯛ ꯐꯥꯎ ꯋꯥꯔꯤ ꯁꯥꯕ ꯂꯣꯏꯗ꯭ꯔꯤꯕ ꯑꯣꯏꯔꯤꯁꯦ꯫ ꯑꯗꯨꯅ ꯄꯤꯁ ꯇꯣꯛꯀꯤ ꯑꯥꯔꯊꯁꯦ ꯊꯣꯛꯍꯟꯁꯦꯕ꯫ ꯑꯗꯨꯒ ꯄꯤꯁ ꯇꯣꯛꯀꯤ ꯑꯥꯔꯊ ꯊꯣꯛꯍꯟꯗ꯭ꯔꯒꯗꯤ ꯑꯩꯈꯣꯏ ꯌꯥꯝ ꯅꯨꯡꯉꯥꯏꯇꯦ꯫ ꯁꯤ ꯃꯔꯛꯁꯤꯗ ꯄꯟꯖꯅꯤꯡꯕꯗ, ꯀꯨꯀꯤ ꯃꯤꯂꯤꯇꯦꯟꯁꯀꯤ ꯁꯨ ꯆꯠꯅꯔꯤꯕ ꯂꯨꯞ 25ꯃꯨꯛ ꯂꯩꯕ ꯃꯇꯝꯁꯦ, ꯀꯨꯀꯤ ꯁꯨ ꯆꯠꯅꯔꯤꯕꯁꯤꯅ ꯁꯨꯒꯤ ꯗꯤꯖꯤꯒꯅꯦꯇꯦꯠ ꯀꯦꯝꯗ ꯂꯩꯍꯟꯗ꯭ꯔꯀꯥꯟꯗ ꯃꯄꯥꯟ ꯊꯣꯛꯂꯒ ꯈꯨꯠꯂꯥꯏ ꯄꯥꯏꯔꯒ ꯅꯣꯡꯃꯩ ꯀꯥꯞꯄ ꯌꯥꯎꯋꯦꯕ꯫ ꯅꯣꯡꯃꯩ ꯀꯥꯞꯄ ꯀꯥꯞꯄꯦꯕ꯫ ꯍꯧꯖꯤꯛ ꯗꯤꯖꯤꯒꯅꯦꯇꯦꯠ ꯀꯦꯝꯗ ꯂꯩꯇ꯭ꯔꯦꯕ꯫ ꯑꯗꯨꯅ ꯏꯟꯗꯤꯌꯥ ꯒꯣꯔꯃꯦꯟꯅ ꯇꯨꯃꯤꯟꯅ ꯂꯩ, ꯑꯗꯨꯒ ꯃꯅꯤꯄꯨꯔ ꯒꯣꯔꯃꯦꯟꯅ ꯇꯨꯃꯤꯟꯅ ꯂꯩꯌꯦꯕ꯫ ꯁꯁꯄꯦꯟꯁꯟ ꯑꯣꯐ ꯑꯣꯄꯔꯦꯁꯟ ꯆꯠꯅꯔꯤꯕꯗꯨꯗꯤ ꯗꯤꯖꯤꯒꯅꯦꯇꯦꯠ ꯀꯦꯝ ꯍꯥꯏꯔꯒ ꯗꯤꯖꯤꯒꯅꯦꯇꯦꯠ ꯀꯦꯝꯗ ꯂꯣꯏꯅ ꯂꯩꯒꯗꯕꯅꯦꯕ ꯃꯣꯏꯁꯦ꯫ ꯃꯄꯥꯟ ꯊꯣꯛꯑꯁꯨ ꯃꯇꯥꯡ ꯆꯥꯅ ꯃꯇꯨꯡ ꯆꯥꯅ ꯊꯣꯛꯀꯗꯕꯅꯦꯕ꯫ ꯑꯗꯨꯕꯨ ꯃꯣꯏꯗ ꯄꯤꯔꯤꯕ ꯈꯨꯠꯂꯥꯏ, ꯑꯗꯨ ꯈꯨꯠꯂꯥꯏ ꯃꯌꯥꯝꯗꯣ ꯍꯧꯖꯤꯛꯇꯤ ꯂꯣꯏꯅ ꯁꯤꯖꯤꯟꯅꯔꯒ ꯃꯄꯥꯟ ꯊꯣꯛꯑꯀꯥꯟꯗ ꯃꯩꯇꯩꯗ ꯀꯔꯤꯗ ꯃꯌꯥꯝ ꯑꯃ ꯈꯨꯠꯂꯥꯏ ꯄꯥꯏꯕꯗ ꯀꯥꯞꯄꯗ ꯁꯤꯖꯤꯟꯅꯔꯦꯕ꯫ ꯃꯁꯤ ꯈꯪꯅ ꯈꯪꯅ ꯏꯟꯗꯤꯌꯥ ꯂꯩꯉꯥꯛꯅ, ꯃꯅꯤꯄꯨꯔ ꯂꯩꯉꯥꯛꯅ ꯀꯩꯝꯇ ꯍꯥꯏꯕ ꯉꯝꯗꯦ꯫ ꯑꯗꯩ NSCN-IMꯒ ꯃꯣꯏꯒ ꯑꯩꯈꯣꯏ ꯁꯨ ꯇꯧꯅꯕꯒꯤ ꯑꯔꯣꯏꯕ ꯃꯇꯝꯗꯣ ꯐꯦꯕ꯭ꯔꯨꯋꯥꯔꯤꯒꯤ 29ꯗ ꯂꯣꯏꯈ꯭ꯔꯕꯅꯦꯕ꯫ ꯑꯗꯨ ꯂꯣꯏꯕꯗ ꯑꯃꯨꯛ ꯍꯟꯅ ꯑꯦꯛꯁꯇꯦꯟ ꯇꯧꯔꯕ꯭ꯔꯥ, ꯆꯠꯅꯗꯕ꯭ꯔꯥ, ꯆꯠꯅꯔꯤꯕ꯭ꯔꯥ ꯍꯥꯏꯕꯗꯨ ꯏꯟꯗꯤꯌꯥ ꯒꯣꯔꯃꯦꯟꯅ ꯃꯅꯤꯄꯨꯔ ꯂꯩꯉꯥꯛꯇ ꯑꯩꯈꯣꯏꯗ ꯍꯥꯏꯕ ꯍꯥꯏꯗꯣꯛꯄꯤꯗꯦꯕ꯫ ꯃꯅꯤꯄꯨꯔ ꯂꯩꯉꯥꯛꯅꯁꯨ ꯑꯗꯨꯗꯤ ꯈꯪꯍꯟꯕꯤꯌꯨ ꯍꯥꯏꯕꯁꯦ ꯍꯪꯕ ꯉꯝꯗꯦꯕ꯫ ꯁꯤꯅꯤ ꯑꯩꯈꯣꯏꯒꯤ ꯃꯤꯌꯥꯝ ꯃꯃꯥꯡꯗ ꯑꯩꯈꯣꯏꯅ, ꯑꯩꯈꯣꯏꯒꯤ ꯂꯩꯉꯥꯛ, ꯏꯟꯗꯤꯌꯥ ꯒꯣꯔꯃꯦꯟ ꯑꯃꯁꯨꯡ ꯃꯅꯤꯄꯨꯔ ꯒꯣꯔꯃꯦꯟꯅ ꯑꯩꯈꯣꯏꯒꯤ ꯃꯄꯨ ꯑꯣꯏꯔꯕ, ꯂꯩꯕꯥꯛ ꯃꯄꯨ ꯑꯣꯏꯔꯕ ꯃꯤꯌꯥꯝ ꯃꯃꯥꯡꯗ ꯁꯥꯟꯅꯔꯤꯕ ꯒꯦꯝꯁꯦ ꯁꯤꯅꯤꯅꯦ꯫ ꯁꯤ ꯌꯦꯡꯉꯨꯅꯦ꯫ ꯚꯣꯠ ꯍꯥꯏꯁꯦ ꯑꯃ ꯍꯦꯜꯂ ꯀꯥꯗꯣꯏꯅꯦꯕ ꯍꯦ꯫ ꯁꯤ ꯃꯤꯒꯤ ꯚꯣꯠ ꯊꯥꯗꯕ ꯍꯥꯏꯁꯤ ꯃꯤꯒꯤ ꯔꯥꯏꯠꯁꯨ ꯌꯥꯝ ꯂꯩꯅ꯫ ꯑꯗꯨꯝꯕ ꯔꯥꯏꯠ ꯃꯌꯥꯝ ꯄꯤꯔꯤꯕ, ꯃꯣꯏ ꯄꯤꯔꯤꯕ ꯃꯤꯌꯥꯝ ꯃꯌꯥꯝꯁꯦ ꯚꯣꯠ ꯍꯦꯛ ꯀꯥꯈꯤꯕꯗꯒꯤ ꯃꯟꯇ꯭ꯔꯤ ꯑꯣꯏꯔꯦ, ꯑꯗꯨ ꯑꯣꯏꯔꯦ ꯍꯥꯏꯕꯗꯒꯤꯗꯤ ꯃꯤꯌꯥꯝꯁꯦ ꯂꯣꯏ ꯎꯐꯨꯟ ꯅꯣꯟ ꯑꯣꯏꯔꯦꯕ ꯃꯣꯏꯅ꯫ ꯑꯗꯨꯅꯅꯤ ꯍꯧꯖꯤꯛ ꯑꯩꯈꯣꯏꯅ ꯁꯨ ꯆꯠꯅꯕꯁꯦ ꯆꯠꯅꯔꯤꯕ꯭ꯔꯥ ꯆꯠꯅꯗꯕ꯭ꯔꯥ ꯍꯟꯗꯛ ꯐꯦꯕ꯭ꯔꯨꯋꯥꯔꯤ 29ꯗ ꯂꯣꯏꯈ꯭ꯔꯦꯕ ꯃꯇꯝꯁꯦ꯫ ꯑꯗꯨꯕꯨ ꯁꯤꯐꯥꯎꯗ ꯚꯥꯔꯠ ꯂꯩꯉꯥꯛꯅ ꯃꯅꯤꯄꯨꯔ ꯂꯩꯉꯥꯛꯇ, ꯃꯅꯤꯄꯨꯔ ꯃꯤꯌꯥꯝꯗ ꯍꯥꯏꯗꯦ꯫ ꯃꯅꯤꯄꯨꯔ ꯂꯩꯉꯥꯛꯅꯁꯨ ꯑꯗꯨꯗꯤ ꯍꯥꯏꯕꯤꯌꯨ ꯀꯩꯗꯧꯒꯦ ꯍꯥꯏꯅ, ꯄꯔꯤꯈꯥ ꯊꯥꯔꯒ ꯑꯩ ꯉꯝꯃꯤ ꯉꯝꯗꯦ ꯍꯥꯏꯁꯤꯕꯨ ꯍꯥꯏꯐꯝ ꯊꯣꯛꯇꯧꯔꯕ? ꯑꯗꯨ ꯑꯃꯨꯛ ꯉꯝꯃꯗꯤ ꯃꯤꯡ ꯆꯟꯗꯣꯔꯤꯅꯦ, ꯃꯈꯥ ꯇꯝꯗꯣꯏꯅꯦꯕ꯫ ꯑꯗꯨꯒ ꯆꯞ ꯃꯥꯟꯅꯅ ꯄꯔꯤꯈꯥꯗꯨ ꯍꯥꯏꯗꯣꯛꯇꯅ ꯑꯗꯨꯝ ꯂꯩꯔꯦꯕ꯫ ꯀꯔꯤꯒꯤ ꯍꯥꯏꯗꯣꯛꯄꯤꯗ꯭ꯔꯤꯅꯣ ꯍꯥꯏꯕꯁꯨ ꯃꯅꯤꯄꯨꯔ ꯒꯣꯔꯃꯦꯟꯅ ꯍꯪꯕ ꯉꯝꯗ꯭ꯔꯕ꯫ ꯑꯗ ꯃꯅꯤꯄꯨꯔꯒꯤ ꯂꯩꯉꯥꯛꯁꯤ ꯌꯥꯝ ꯀꯟꯕ꯭ꯔꯥ, ꯌꯥꯝ ꯅꯨꯡꯁꯤꯕ꯫ ꯑꯗꯨꯗꯤ ꯁꯦꯟꯇꯔꯗ ꯍꯥꯏꯔꯤꯕ ꯑꯣꯏꯅ ꯆꯠꯂꯦ, ꯑꯔꯔ, ꯇꯤ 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 ꯆꯠꯂꯨ, ꯍꯦꯠ ꯑꯃꯨꯛ ꯀꯟꯕ, ꯁꯨꯝ ꯆꯠꯂꯨꯅꯦ ꯀꯥꯏꯅ꯫ ꯑꯗꯨꯒꯤ ꯐꯤꯕꯝꯗ ꯂꯩꯕꯒꯤ ꯑꯩꯈꯣꯏꯒꯤ ꯂꯩꯉꯥꯛ ꯑꯣꯏꯕꯗꯨꯗꯤ ꯇꯧꯕꯤꯒꯅꯨ ꯍꯥꯏꯕꯁꯦ ꯑꯩ ꯊꯝꯖꯒꯦ꯫ ꯑꯗꯨꯅ ꯃꯅꯤꯄꯨꯔꯒꯤ ꯍꯧꯖꯤꯛ ꯊꯣꯛꯏꯕ ꯏꯔꯥꯡꯁꯦ ꯆꯍꯤ ꯑꯃ ꯍꯦꯜꯂꯦ, ꯂꯣꯏꯁꯤꯟꯕꯤꯌꯨ꯫ ꯃꯅꯤꯄꯨꯔ ꯂꯩꯉꯥꯛꯀꯤ ꯄꯥꯏꯔꯤꯕꯁꯤꯡ ꯃꯌꯥꯝ ꯄꯨꯝꯅꯃꯛꯅ ꯚꯥꯔꯠꯀꯤ ꯄ꯭ꯔꯥꯏꯝ ꯃꯤꯅꯤꯁꯇꯔ ꯎꯅꯔꯒ ꯋꯥꯔꯤ ꯁꯥꯟꯅꯕꯤꯌꯨ꯫ ꯑꯗꯒꯤ ꯄꯤꯁ ꯇꯣꯛꯇꯣ ꯐꯖꯅ ꯀꯥꯡꯂꯨꯞ ꯃꯌꯥꯝ ꯌꯥꯎꯔ ꯄꯤꯁ ꯇꯣꯛ ꯇꯧꯔꯒ ꯇꯦꯕꯜꯗ ꯐꯝꯃꯤꯟꯅꯔꯒ ꯄꯣꯂꯤꯇꯤꯀꯦꯜ ꯁꯣꯂꯨꯁꯟ ꯄꯨꯔꯒ ꯂꯣꯏꯁꯤꯜꯍꯟꯕꯤꯌꯨ꯫ ꯑꯗꯨ ꯅꯠꯇꯅ ꯃꯅꯤꯄꯨꯔ ꯃꯤꯌꯥꯝ ꯋꯥꯖꯁꯅꯨ, ꯑꯩꯈꯣꯏꯗꯤ ꯃꯟꯇ꯭ꯔꯤ ꯑꯣꯏꯔꯤ, MLA ꯑꯣꯏꯔꯤ, ꯑꯗꯨ ꯑꯣꯏꯔꯤ, ꯑꯩꯈꯣꯏꯗ ꯀꯔꯤꯝꯇ ꯁꯣꯛꯇꯦ, ꯁꯤꯕ ꯅꯥꯕ ꯌꯥꯎꯗꯦ, ꯑꯩꯈꯣꯏ ꯅꯨꯡꯉꯥꯏꯔꯤ, ꯑꯍꯥꯎ ꯑꯊꯨꯝ ꯆꯥꯔꯤꯅ ꯁꯨꯝ ꯂꯩꯇꯥꯔꯒꯗꯤ ꯅꯣꯡꯃꯗꯤ ꯂꯩꯕꯥꯛ ꯃꯤꯌꯥꯝꯅ ꯑꯆꯧꯕ ꯖꯨꯟ 18ꯗꯒꯤ ꯍꯦꯟꯕ ꯏꯍꯧ ꯑꯃ ꯍꯧꯔꯛꯀꯅꯤ ꯍꯥꯏꯕꯁꯤꯁꯨ ꯈꯟꯕꯤꯌꯨ ꯍꯥꯏꯕꯁꯤ ꯑꯩ ꯊꯝꯖꯒꯦ꯫ ꯊꯥꯒꯠꯆꯔꯤ ꯑꯣꯖꯥ꯫ ꯑꯣꯖꯥꯒꯤ ꯆꯤꯜꯂꯕ ꯃꯇꯝ ꯀꯌꯥꯃꯨꯛ ꯀꯥꯏꯊꯣꯛꯄꯤꯗꯨꯅ ꯊꯧꯔꯝ ꯑꯁꯤꯗ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯑꯣꯖꯥ꯫ ꯃꯇꯥꯡ ꯑꯁꯤꯗ ꯅ꯭ꯌꯨꯁ ꯑꯦꯅꯥꯂꯤꯁꯤꯁ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨꯁꯨ ꯊꯥꯒꯠꯆꯔꯤ꯫